ꯇꯥꯕꯤꯌꯨ ꯗꯗꯥ ꯃꯍꯥꯔꯥꯖ, ꯃꯐꯝ ꯑꯁꯤ ꯁꯟꯗꯤꯄꯣꯟ ꯃꯨꯅꯤꯒꯤ ꯑꯥꯔꯁꯣꯡꯒꯤ ꯅꯣꯡꯄꯣꯛꯇ ꯂꯩꯕ ꯕꯣꯟꯅꯤ꯫ ꯕꯣꯟ ꯑꯁꯤꯒꯤ ꯃꯃꯤꯡ ꯁꯨꯔꯁꯦꯟ ꯕꯣꯟ ꯀꯧꯏ꯫ ꯇꯥꯕꯤꯔꯤꯕ꯭ꯔꯥ ꯗꯗꯥ ꯃꯍꯥꯔꯥꯖ? ꯇꯥꯖꯔꯤ, ꯇꯥꯖꯔꯤ ꯄ꯭ꯔꯚꯨ꯫ ꯅꯌꯥꯝꯕ ꯇꯥꯖꯔꯤ, ꯍꯥꯏꯕꯤꯌꯨ꯫ ꯖꯃꯨꯅꯥ ꯃꯄꯥꯟꯗ ꯂꯩꯕ ꯅꯤꯡꯊꯤꯖꯕ ꯕꯣꯟꯅꯤ ꯗꯗꯥ ꯃꯍꯥꯔꯥꯖ꯫ ꯌꯦꯡꯕꯤꯌꯨ, ꯏꯁꯤꯡ ꯀꯪꯐꯥꯜ ꯑꯅꯤꯃꯛꯇ ꯌꯦꯡꯕꯒꯤ ꯄꯦꯟꯕ ꯅꯥꯏꯗꯦ꯫ ꯁꯖꯤ ꯁꯉꯥꯏ ꯀꯌꯥꯅ ꯊꯟꯕ ꯕꯣꯟꯅꯤ꯫ ꯃꯐꯝ ꯑꯁꯤꯗ ꯅꯅꯥꯎꯁꯤꯡꯒ ꯂꯣꯏꯅꯅ ꯃꯇꯝ ꯈꯔ ꯄꯣꯊꯥꯅꯕ ꯊꯧꯔꯥꯡꯂꯁꯤ꯫ ꯃꯐꯝ ꯑꯁꯤꯗ ꯂꯩꯕꯗ ꯌꯦꯛꯅꯕ ꯀꯅꯥ ꯈꯪꯕ ꯉꯝꯂꯣꯏ꯫ ꯅꯌꯥꯊꯪ ꯃꯇꯨꯡ ꯏꯟꯅ ꯃꯐꯝ ꯑꯁꯤꯗ ꯃꯇꯝ ꯈꯔꯒꯤ ꯑꯣꯏꯅ ꯄꯣꯊꯥꯅꯕ ꯁꯦꯝ ꯁꯥꯖꯔꯒꯦ꯫ ꯑꯩꯅ ꯃꯐꯝ ꯑꯁꯤꯗꯒꯤ ꯃꯥꯏꯀꯩ ꯃꯔꯤꯗ ꯌꯦꯡꯖꯕꯗ ꯗꯨꯔꯖꯣꯙꯟꯒꯤ ꯔꯥꯖꯁꯣꯔ ꯑꯔꯣꯟꯕ ꯃꯤꯅꯥꯏ ꯀꯅꯥ ꯎꯕ ꯐꯪꯖꯗꯦ꯫ ꯃꯐꯝ ꯑꯁꯤꯗ ꯂꯥꯛꯄꯁꯨ ꯉꯝꯂꯣꯏ꯫ ꯌꯦꯡꯕꯤꯌꯨ, ꯃꯐꯝ ꯑꯁꯤꯗꯒꯤ ꯌꯦꯡꯊꯈꯤꯕꯗ ꯃꯥꯏꯀꯩ ꯃꯔꯤꯗ ꯑꯪꯒ, ꯕꯪꯒ, ꯀꯂꯤꯡꯒ, ꯇꯩꯂꯪꯒ, ꯒꯨꯖꯔꯥꯠ꯫ ꯁꯣꯝ ꯊꯪꯕꯗ ꯂꯩꯔꯤꯕ ꯂꯩꯕꯥꯛꯁꯤꯡ ꯑꯁꯤꯅ ꯀꯔꯝ ꯀꯔꯝꯕ ꯂꯩꯕꯥꯛꯅꯣ ꯅꯅꯥꯏꯗ ꯇꯥꯛꯄꯤꯌꯨ꯫ ꯁꯣꯝ ꯊꯪꯕꯗ ꯂꯩꯔꯤꯕꯁꯤꯅ ꯃꯗ꯭ꯔ, ꯕꯤꯍꯜ, ꯕꯤꯔꯥꯠ꯫ ꯁꯣꯝ ꯊꯪꯕꯗ ꯂꯩꯔꯤꯕꯁꯤꯅ ꯁꯤꯟꯙꯨ ꯗꯦꯁ, ꯀꯥꯁꯤ ꯚꯣꯖ, ꯀꯥꯁꯃꯤꯔꯅꯆꯤꯡꯕ ꯂꯩꯕꯥꯛꯁꯤꯡ ꯏꯅꯛ ꯅꯛꯅ ꯂꯩꯔꯦ꯫ ꯑꯩꯅ ꯍꯥꯏꯖꯔꯤꯕ ꯂꯩꯕꯥꯛꯁꯤꯡ ꯑꯁꯤ ꯀꯧꯔꯣꯞꯄꯨ ꯀꯤꯕ ꯂꯩꯕꯥꯛ ꯑꯃꯠꯇ ꯅꯠꯇꯦ꯫ ꯅꯅꯥꯎꯅ ꯍꯥꯏꯖꯔꯤꯕ ꯂꯩꯕꯥꯛꯁꯤꯡ ꯑꯁꯤꯒꯤ ꯃꯅꯨꯡꯗ ꯗꯗꯥ ꯃꯍꯥꯔꯥꯖꯅ ꯄꯨꯛꯅꯤꯡꯅ ꯄꯥꯝꯕ ꯂꯩꯕꯥꯛ ꯑꯃꯗ ꯆꯍꯤ ꯑꯃ ꯂꯣꯠꯇꯨꯅ ꯂꯩꯕꯤꯌꯨ꯫ ꯋꯥꯁꯛꯀꯤ ꯃꯇꯝ ꯂꯣꯏꯔꯒ ꯔꯥꯖ꯭ꯌꯗ ꯍꯜꯂꯒ ꯗꯗꯥ ꯃꯍꯥꯔꯥꯖꯅ ꯅꯤꯡꯊꯧ ꯑꯣꯏꯗꯨꯅ ꯅꯅꯥꯎꯁꯤꯡꯒ ꯅꯨꯡꯉꯥꯏꯅ ꯄꯥꯟꯕꯤꯌꯨ꯫ ꯅꯅꯥꯎꯕꯨ ꯕꯤꯗꯥꯏ ꯄꯤꯕꯤꯔꯣ꯫ ꯃꯇꯝ ꯐꯅ ꯀꯨꯏꯔꯦ ꯗꯗꯥ ꯃꯍꯥꯔꯥꯖꯒꯤ ꯅꯥꯛꯇ ꯂꯩꯖꯔꯛꯄ꯫ ꯍꯧꯖꯤꯛꯇꯤ ꯑꯒ꯭ꯌꯥꯇꯕꯥꯁꯀꯤ ꯃꯇꯝ ꯂꯥꯛꯂꯕꯅꯤꯅ ꯑꯩꯅ ꯂꯩꯕꯒꯤ ꯀꯥꯟꯅꯕ ꯂꯩꯇ꯭ꯔꯦ꯫ ꯅꯅꯥꯏꯅ ꯀꯔꯤ ꯍꯥꯏꯖꯒꯅꯤ, ꯍꯦ ꯍꯔꯤ? ꯅꯐꯝꯗ ꯄꯥꯟꯗꯣꯞꯀꯤ ꯑꯋꯥ ꯅꯨꯡꯉꯥꯏ ꯁꯤꯟꯅꯖꯔꯤ꯫ ꯄꯥꯟꯗꯣꯞꯀꯤ ꯁꯝꯄꯠꯇ ꯁ꯭ꯔꯤ ꯀ꯭ꯔꯤꯁꯅꯅꯤ꯫ ꯅꯅꯥꯏ ꯃꯉꯥꯕꯨ ꯍꯟꯅ ꯍꯟꯅ ꯀꯟꯕꯤꯕꯅꯤ꯫ ꯏꯕꯨꯡꯉꯣ, ꯅꯍꯥꯛꯅ ꯐꯠꯇ꯭ꯔꯕꯁꯤꯡꯒꯤ ꯃꯤꯠꯂꯩꯗꯒꯤ ꯅꯅꯥꯏ ꯃꯉꯥꯕꯨ ꯎꯗꯅꯕ ꯂꯣꯠꯄꯤꯌꯨ꯫ ꯀꯔꯤ ꯑꯃꯠꯇ ꯆꯤꯡꯅꯒꯅꯨ, ꯗꯗꯥ ꯃꯍꯥꯔꯥꯖ꯫ ꯄꯥꯟꯗꯣꯞ ꯂꯩꯕ ꯃꯐꯝꯗ ꯀ꯭ꯔꯤꯁꯅ ꯑꯩꯍꯥꯛꯀꯤ ꯂꯩꯐꯝꯅꯤ꯫ ꯈꯨꯗꯣꯡ ꯊꯤꯔꯛꯄ ꯃꯇꯝꯗ ꯅꯅꯥꯎꯕꯨ ꯍꯦꯛ ꯅꯤꯡꯁꯤꯡꯕꯤꯕꯗ ꯌꯧꯔꯛꯄꯅ ꯍꯥꯟꯒꯅꯤ꯫ ꯗꯗꯥ ꯃꯍꯥꯔꯥꯖ, ꯕꯤꯗꯥꯏ ꯄꯤꯕꯤꯔꯣ꯫ ꯀ꯭ꯔꯤꯁꯅ, ꯗꯗꯥ ꯌꯥꯏꯃ, ꯏꯇꯥꯎ ꯑꯔꯖꯨꯟ, ꯏꯅꯥꯎ ꯑꯅꯤ, ꯁꯣꯍꯗꯦꯕ ꯅꯣꯀꯨꯜ, ꯑꯩꯍꯥꯛ ꯑꯃꯨꯛ ꯗ꯭ꯋꯥꯔꯀꯥ ꯌꯧꯔꯒꯦ꯫ ꯀꯔꯤꯒꯤ ꯃꯤꯠꯇꯒꯤ ꯄꯤ ꯁꯤꯟꯊꯔꯤꯕ? ꯅꯈꯣꯏꯅ ꯍꯔꯥꯎꯅ ꯕꯤꯗꯥꯏ ꯄꯤꯗ꯭ꯔꯕꯗꯤ ꯀ꯭ꯔꯤꯁꯅ ꯑꯩꯅ ꯃꯐꯝ ꯑꯁꯤꯗꯒꯤ ꯀꯔꯝꯅ ꯈꯣꯡ ꯊꯥꯡꯗꯣꯛꯀꯗꯧꯔꯤꯕꯅꯣ? ꯇꯣꯞ ꯖꯩꯒ꯭ꯌꯅ ꯐꯪꯉꯝꯗ꯭ꯔꯕ ꯅꯈꯣꯡ ꯊꯝꯕꯥꯜꯗ ꯇꯣꯜꯂꯕ ꯄꯥꯟꯗꯣꯞ ꯃꯉꯥꯅ ꯀ꯭ꯔꯤꯁꯅꯒ ꯂꯣꯏꯅꯅ ꯗꯟꯗꯕꯣꯠ ꯄ꯭ꯔꯅꯥꯝꯒ ꯂꯣꯏꯅꯅ ꯕꯤꯗꯥꯏ ꯄꯤꯖꯔꯤ꯫ ꯂꯦꯡꯕꯤꯔꯣ ꯗ꯭ꯋꯥꯔꯀꯥꯗ, ꯍꯦ ꯖꯒꯠꯀꯤ ꯃꯄꯨ, ꯍꯦ ꯀ꯭ꯔꯤꯁꯅ, ꯍꯦ ꯒꯣꯕꯤꯟꯗ꯫ ꯖꯣꯝꯔꯥꯖ, ꯑꯩꯍꯥꯛ ꯃꯐꯝ ꯑꯁꯤꯗ ꯌꯦꯡꯕꯗ ꯅꯤꯡꯊꯤꯖꯔꯕ ꯃꯥꯌꯥꯒꯤ ꯁꯣꯔꯣꯕꯣꯔ ꯑꯃ ꯁꯦꯝꯂꯒꯦ꯫ ꯖꯣꯝ ꯑꯩꯒꯤ ꯃꯥꯌꯥꯅ ꯌꯨꯙꯤꯁꯊꯤꯔ ꯈꯥꯡ ꯉꯝꯗꯅ ꯏꯁꯤꯡ ꯈꯧꯔꯥꯡꯍꯜꯂꯒꯦ꯫ ꯄꯥꯟꯗꯕꯀꯤ ꯌꯨꯙꯤꯁꯊꯤꯔꯒꯤ ꯙꯔꯃꯒꯤ ꯆꯥꯡ ꯌꯦꯡꯂꯒꯦ꯫ ꯃꯥꯌꯥ ꯁꯣꯔꯣꯕꯣꯔꯒꯤ ꯏꯁꯤꯡ ꯊꯛꯄꯗ ꯃꯅꯥꯎꯁꯤꯡꯕꯨ ꯃ꯭ꯔꯤꯇ꯭ꯌꯨ ꯄꯤꯔꯒꯦ꯫ ꯙꯔꯃꯔꯥꯖꯒꯤ ꯙꯔꯃꯒꯤ ꯄꯔꯤꯈꯥ ꯂꯧꯔꯒꯦ꯫ ꯃꯐꯝ ꯑꯁꯤ ꯉꯁꯤꯗꯤ ꯁꯔꯒꯒꯤ ꯅꯟꯗꯣꯟ ꯀꯥꯅꯨꯡꯗꯒꯤ ꯍꯦꯟꯅ ꯐꯖꯍꯜꯂꯒꯦ꯫ ꯕꯣꯟ ꯑꯁꯤꯒꯤ ꯑꯇꯩ ꯃꯐꯝꯗ ꯏꯁꯤꯡ ꯂꯩꯍꯜꯂꯔꯣꯏ, ꯃꯥꯌꯥ ꯁꯔꯣꯕꯣꯔ ꯑꯁꯤ ꯅꯠꯇꯅ꯫ ꯏꯌꯥꯝꯕꯒꯤ ꯌꯥꯏꯃ ꯕ꯭ꯔꯤꯀꯣꯗꯣꯔ꯫ ꯇꯥꯛꯄꯤꯌꯨ, ꯗꯗꯥ ꯃꯍꯥꯔꯥꯖ꯫ ꯃꯌꯥꯝꯒꯤ ꯂꯩꯅꯅꯕ ꯎꯅꯥꯒꯤ ꯈꯥꯡꯄꯣꯛ ꯁꯦꯝꯕꯗ ꯏꯅꯥꯎꯗꯤ ꯌꯥꯝꯅ ꯋꯥꯔꯝꯂꯒꯅꯤ꯫ ꯅꯅꯥꯎꯅ ꯁꯥꯔꯤꯕ ꯈꯥꯡꯄꯣꯛ ꯑꯁꯤꯕꯨ ꯌꯦꯡꯕꯗ ꯃꯑꯣꯡ ꯏꯇꯥ ꯇꯥꯗꯕ꯭ꯔꯥ, ꯗꯗꯥ? ꯐꯕꯨ ꯐꯖꯃꯟꯈ꯭ꯔꯦ꯫ ꯃꯇꯝ ꯈꯔꯗꯪ ꯂꯩꯕꯕꯨ꯫ ꯏꯌꯥꯝꯕꯒꯤ ꯏꯕꯨꯡꯉꯣ, ꯗꯗꯥ꯫ ꯏꯁꯤꯡ ꯈꯧꯔꯥꯡꯕꯅ ꯏꯌꯥꯝꯕ ꯈꯥꯡꯕ ꯉꯝꯗ꯭ꯔꯦ꯫ ꯕꯣꯟ ꯑꯁꯤꯒꯤ ꯃꯅꯥꯛꯇ ꯏꯁꯤꯡ ꯂꯩꯕ ꯎꯗꯦ꯫ ꯐꯅ ꯌꯥꯝꯅ ꯆꯠꯇꯨꯅ ꯌꯦꯡꯂꯦ ꯏꯌꯥꯝꯕꯅ꯫ ꯈꯧꯔꯥꯡꯕꯗꯤ ꯃꯤꯀꯨꯞ ꯈꯨꯗꯤꯡꯒꯤ ꯑꯁꯨꯝ ꯍꯦꯟꯖꯤꯜꯂꯦ꯫ ꯏꯌꯥꯝꯕꯕꯨ ꯏꯁꯤꯡ ꯈꯔꯗ ꯄꯤꯊꯛꯎ, ꯕ꯭ꯔꯤꯀꯣꯗꯣꯔ꯫ ꯗꯗꯥ꯫ ꯑꯩꯍꯥꯛ ꯈꯧꯔꯥꯡꯕꯅ ꯈꯧꯅꯥꯎꯁꯦ ꯈꯔ ꯈꯔ ꯀꯪꯈ꯭ꯔꯦ꯫ ꯈꯥꯡꯕ ꯉꯝꯗ꯭ꯔꯦ ꯚꯤꯝꯁꯦꯟ, ꯆꯠꯂꯨ, ꯏꯁꯤꯡ ꯊꯤꯔꯨ꯫ ꯗꯗꯥ ꯃꯍꯥꯔꯥꯖ, ꯉꯥꯏꯍꯥꯛꯇꯪ ꯄꯣꯊꯥꯕꯤꯔꯝꯃꯨ꯫ ꯃꯤꯠꯅ ꯀꯨꯞꯄꯗ ꯅꯅꯥꯎꯅ ꯏꯁꯤꯡ ꯄꯨꯖꯔꯛꯀꯅꯤ꯫ ꯖꯩ ꯀ꯭ꯔꯤꯁꯅ, ꯖꯩ ꯀ꯭ꯔꯤꯁꯅ꯫ ꯅꯅꯥꯎ ꯏꯁꯤꯡ ꯊꯤꯕ ꯆꯠꯆꯔꯦ, ꯗꯗꯥ꯫ ꯖꯩ ꯀ꯭ꯔꯤꯁꯅ꯫ ꯀꯔꯤꯅꯣ ꯉꯁꯤꯁꯤꯕꯨ? ꯃꯐꯝ ꯈꯨꯗꯤꯡ ꯁꯨꯔꯦ ꯑꯩꯅ ꯆꯦꯟ ꯆꯦꯟꯗꯨꯅ ꯏꯁꯤꯡ ꯊꯤꯔꯛꯄ꯫ ꯀꯌꯥꯗ ꯐꯖꯅ ꯁꯥꯠꯂꯤꯕ ꯂꯩꯔꯥꯡꯁꯤꯡꯅꯣ꯫ ꯈꯝꯕ꯭ꯔꯥꯡ ꯆꯥꯛꯅ ꯆꯣꯡꯕꯒ ꯐꯟꯕꯒ ꯄꯥꯏꯕꯒ ꯀꯌꯥꯗ ꯅꯨꯡꯉꯥꯏꯅ ꯁꯥꯟꯅꯔꯤꯕ꯫ ꯋꯥꯍꯣꯡ ꯂꯥꯕ ꯑꯃꯣꯝꯅ ꯅꯤꯡꯊꯤꯖꯔꯕ ꯃꯇꯨꯁꯤꯡ ꯐꯟꯗꯣꯛꯇꯨꯅ ꯂꯩꯅ ꯂꯩꯅ ꯖꯒꯣꯏ ꯁꯥꯔꯤ꯫ ꯏꯁꯤꯡꯒꯤ ꯎꯆꯦꯛꯅ ꯕꯣꯟ ꯑꯁꯤꯒꯤ ꯃꯊꯛꯇ ꯄꯥꯏꯔꯤ꯫ ꯏꯁꯤꯡ ꯂꯩꯔꯦ, ꯏꯁꯤꯡ ꯂꯩꯔꯦ꯫ ꯖꯩ ꯀ꯭ꯔꯤꯁꯅ! ꯖꯩ ꯀ꯭ꯔꯤꯁꯅ! ꯌꯥ! ꯂꯩꯔꯦꯗꯅ! ꯑꯩꯅ ꯊꯤꯕꯗ ꯐꯪꯂꯣꯏꯗꯕ ꯀꯔꯤ ꯂꯩꯔꯤ? ꯅꯨꯡꯁꯥ ꯃꯔꯛꯇ ꯆꯦꯜꯂꯛꯄꯒꯤ ꯄꯨꯈ꯭ꯔꯤꯒꯤ ꯏꯁꯤꯡ ꯑꯁꯤ ꯎꯕꯗ ꯈꯧꯔꯥꯡꯕꯅ ꯈꯥꯡꯕ ꯉꯝꯗ꯭ꯔꯦ꯫ ꯏꯌꯥꯝꯕ ꯏꯅꯥꯎꯁꯤꯡꯒꯤꯅ ꯑꯄꯥꯛꯄ ꯂꯥꯁꯤꯡ ꯑꯁꯤꯅ ꯂꯥꯔꯣꯟ ꯅꯥꯏꯅ ꯁꯦꯝꯂꯒ ꯑꯩ ꯏꯅꯐꯤ ꯑꯁꯤꯅ ꯐꯤꯒꯥꯎ ꯁꯥꯔꯒ ꯄꯨꯔꯒꯦ꯫ ꯑꯩ ꯍꯥꯟꯅ ꯑꯃꯨꯛꯇ ꯄꯨꯛ ꯊꯟꯅꯕ ꯏꯁꯤꯡ ꯑꯁꯤ ꯊꯛꯈꯤꯒꯦ꯫ ꯖꯩ ꯀ꯭ꯔꯤꯁꯅ! ꯇꯥꯕꯤꯌꯨ, ꯕ꯭ꯔꯤꯀꯣꯗꯔ꯫ ꯀꯅꯥꯅꯣ? ꯄꯨꯈ꯭ꯔꯤ ꯑꯁꯤꯗꯒꯤ ꯑꯔꯨꯕ ꯏꯁꯤꯡ ꯊꯛꯄꯤꯗ꯭ꯔꯤꯉꯩ ꯑꯩꯒꯤ ꯋꯥꯍꯪꯒꯤ ꯄꯥꯎꯈꯨꯝ ꯄꯤꯕꯤꯔꯝꯃꯨꯀꯣ꯫ ꯃꯇꯨꯡꯗ ꯈꯧꯔꯥꯡꯕ ꯀꯣꯛꯅꯅꯕ ꯏꯁꯤꯡ ꯊꯛꯄꯤꯌꯨ꯫ ꯀꯅꯥꯅꯣꯅꯦ? ꯑꯩꯅꯤ, ꯎꯔꯣꯛꯅꯤ꯫ ꯎꯔꯣꯛ? ꯑꯩꯒꯤ ꯋꯥꯍꯪꯒꯤ ꯄꯥꯎꯈꯨꯝ ꯄꯤꯕꯤꯔꯒ ꯏꯁꯤꯡ ꯊꯛꯄꯤꯌꯨ, ꯅꯠꯇ꯭ꯔꯕꯗꯤ ꯈꯨꯗꯣꯡꯊꯤꯕ ꯁꯣꯏꯔꯣꯏ꯫ ꯆꯔꯥꯏ! ꯎꯔꯣꯛ ꯍꯅꯨꯕ, ꯅꯉꯣꯟꯗ ꯀꯅꯥꯅ ꯃꯤꯔꯣꯜ ꯇꯝꯕꯤ? ꯗꯥꯗꯥ ꯃꯍꯥꯔꯥꯖꯒꯤ ꯊꯧꯒꯜ ꯇꯧꯗꯨꯅ ꯆꯍꯤ 12 ꯕꯣꯟ ꯕꯣꯟꯗ ꯆꯠꯂꯛꯄ ꯎꯔꯣꯛꯅ ꯃꯤꯔꯣꯜ ꯉꯥꯡꯕ ꯑꯃꯨꯛꯇꯁꯨ ꯊꯦꯡꯅꯔꯛꯇ꯭ꯔꯤ, ꯅꯍꯥꯛꯇꯃꯛ ꯊꯦꯡꯅꯩ꯫ ꯍꯣꯏ, ꯎꯔꯣꯛ ꯍꯅꯨꯕ ꯃꯤꯔꯣꯜ ꯉꯥꯡꯕ ꯍꯩꯕ, ꯅꯪꯒꯤ ꯋꯥꯍꯪꯒꯤ ꯄꯥꯎꯈꯨꯝꯗꯨ ꯈꯨꯝꯕꯨ ꯈꯨꯝꯂꯕꯁꯨ ꯈꯨꯝꯕꯨ ꯈꯨꯝꯗ꯭ꯔꯕꯁꯨ ꯀꯣꯟꯅ ꯈꯟꯅꯔꯁꯤ꯫ ꯏꯁꯤꯡ ꯈꯧꯔꯥꯡꯕꯅ ꯈꯥꯡꯕ ꯉꯝꯗ꯭ꯔꯕ ꯃꯇꯝꯗ ꯄꯥꯎꯈꯨꯝ ꯄꯤꯔꯕꯗꯤ ꯁꯣꯏꯕꯁꯨ ꯌꯥꯏ꯫ ꯑꯔꯥꯟꯕ ꯄꯥꯎꯈꯨꯝ ꯄꯤꯗꯅꯕ ꯑꯩ ꯏꯁꯤꯡ ꯍꯥꯟꯅ ꯈꯖꯤꯛꯇ ꯊꯛꯈꯤꯒꯦꯀꯣ꯫ ꯇꯞꯊꯕꯤꯌꯨ, ꯕ꯭ꯔꯤꯀꯣꯗꯔ꯫ ꯍꯥꯟꯅ ꯄꯥꯎꯈꯨꯝ ꯄꯤꯔꯝꯈꯣ, ꯅꯠꯇ꯭ꯔꯕꯗꯤ ꯑꯔꯦꯝꯕꯗ ꯃ꯭ꯔꯤꯠꯌꯨ ꯑꯣꯏꯒꯅꯤ, ꯈꯪꯕꯤꯌꯨ꯫ ꯍꯩ, ꯕꯣꯛ ꯁꯩꯅꯥꯁꯤ, ꯎꯔꯣꯛ ꯂꯝꯕꯣꯏꯕꯧ꯫ ꯑꯩꯕꯨ ꯃ꯭ꯔꯤꯠꯌꯨ ꯑꯣꯏꯖꯅꯤ ꯍꯥꯏꯗꯨꯅ ꯀꯤꯍꯟꯖꯕ ꯁꯥꯔꯤ꯫ ꯄꯣꯛꯄꯗꯒꯤ ꯑꯀꯤꯕ ꯃꯁꯛ ꯈꯪꯂꯛꯇ꯭ꯔꯕ ꯚꯤꯝꯅꯤ, ꯈꯪꯉꯨꯀꯣ꯫ ꯇꯥꯖꯧ ꯍꯩ ꯎꯔꯣꯛ ꯍꯅꯨꯕ, ꯅꯪꯅ ꯍꯥꯏꯔꯤꯕ ꯃꯤꯇꯨ ꯍꯥꯏꯕꯗꯨꯗꯤ ꯑꯩꯒꯤ ꯁꯦꯕꯣꯛꯅꯤꯅꯦ, ꯁꯦꯕꯣꯛ꯫ ꯑꯩꯅ ꯒꯗꯥ ꯇꯝꯕꯤꯈꯤꯕꯅꯤ꯫ ꯅꯪꯅ ꯍꯥꯏꯔꯤꯕ ꯃꯤꯇꯨꯒꯤ ꯃꯕꯨꯡꯉꯣ ꯖꯣꯃꯔꯥꯖ ꯍꯥꯏꯕꯗꯨꯅ ꯄꯥꯏꯖꯔꯤꯕ ꯒꯗꯥꯗꯣ ꯑꯩꯅ ꯅꯨꯡꯁꯤꯗꯨꯅ ꯄꯤꯕꯤꯈꯤꯕ ꯒꯗꯥꯅꯤ, ꯈꯪꯉꯨꯀꯣ꯫ ꯅꯪꯒꯤ ꯖꯣꯃꯔꯥꯖ ꯍꯥꯏꯕꯗꯨꯅ ꯒꯗꯥꯒꯤ ꯅꯤꯌꯣꯝ ꯈꯔꯗꯪ ꯈꯪꯖꯅꯤꯡꯉꯤ꯫ ꯅꯣꯡꯃ ꯅꯤꯅꯤ ꯃꯥꯒꯤꯗ ꯄꯣꯊꯥꯕꯤꯔꯣ꯫ ꯃꯇꯤꯛ ꯆꯥꯕ ꯑꯆꯥ ꯑꯊꯛ ꯂꯥꯡꯖꯒꯦ, ꯗꯈꯤꯅꯥ ꯆꯥꯎꯅ ꯀꯠꯆꯒꯦ ꯍꯥꯏꯗꯅ ꯆꯥꯛꯀꯧꯈꯤꯕꯁꯤꯅ, ꯆꯥꯛꯀꯧꯈꯤꯕꯁꯤꯅ ꯑꯩꯅ ꯗꯥꯗꯥ ꯃꯍꯥꯔꯥꯖꯒꯤ ꯁꯦꯕꯥ ꯀꯥꯏꯅꯤ, ꯂꯥꯛꯄ ꯁꯪꯗꯦ ꯍꯥꯏꯈꯤꯕꯅꯤꯅꯦ, ꯑꯣꯔꯣꯛ ꯍꯅꯨꯕ꯫ ꯂꯥꯛꯄꯨ ꯂꯥꯛꯑꯕꯗꯤ ꯑꯃꯨꯛꯇꯕꯨ ꯍꯥꯏꯈꯤꯒꯦꯅꯦ꯫ ꯅꯣꯡꯃ ꯑꯁꯪꯕ ꯅꯨꯃꯤꯠ ꯑꯃꯗ ꯂꯥꯛꯆꯔꯒꯦ, ꯆꯥꯔꯒꯦ꯫ ꯑꯩꯒꯤ ꯄꯔꯨꯋꯥꯗꯤ ꯆꯣꯞꯄ ꯌꯥꯗꯦ, ꯒꯗꯥ ꯀꯟꯅ ꯍꯧꯔꯛꯑꯣ ꯍꯥꯏꯗꯅ꯫ ꯑꯩꯅ ꯍꯥꯏꯖꯕ ꯊꯑꯣꯏꯕꯤꯗꯦ, ꯕ꯭ꯔꯤꯀꯣꯗꯔ꯫ ꯍꯣꯏ, ꯇꯨꯃꯤꯟ ꯂꯩꯌꯨ, ꯑꯣꯔꯣꯛ ꯍꯅꯨꯕ꯫ ꯑꯩꯒꯤ ꯋꯥ ꯇꯥꯎ꯫ ꯃꯔꯣꯜ ꯑꯍꯨꯝ ꯑꯁꯤꯗ ꯂꯩꯔꯤꯕ ꯄꯨꯝꯅꯃꯛꯇꯒꯤ ꯑꯣꯏꯗꯕ ꯋꯥꯅ ꯑꯆꯨꯝꯕ ꯁꯥꯗꯅ ꯉꯥꯡꯕꯁꯤꯗ ꯄꯥꯟꯗꯣꯞꯀꯤ ꯚꯤꯝꯒꯤ ꯂꯝꯕꯥ ꯂꯩꯇꯕꯅꯤ, ꯈꯪꯉꯨ꯫ ꯅꯪꯅ ꯉꯥꯡꯖꯔꯤꯕ ꯑꯗꯨꯗꯒꯤ ꯁꯔꯨꯛ 1000 ꯍꯦꯟꯒꯠꯅ ꯉꯥꯡꯕ ꯍꯩꯕ ꯚꯤꯝꯅꯤꯅꯦ꯫ ꯍꯟꯗꯛ ꯑꯃꯨꯛ ꯑꯩꯅ ꯏꯁꯤꯡ ꯊꯛꯀꯦ ꯇꯧꯕꯗ ꯑꯄꯟꯕ ꯄꯤꯔꯕꯗꯤ ꯅꯁꯥ ꯁꯒꯜ ꯑꯅꯤꯗꯨ ꯊꯗꯠꯀꯅꯤ꯫ ꯅꯔꯥꯏꯕꯛ ꯂꯩꯔꯒꯅ ꯍꯤꯡꯖꯕ, ꯂꯩꯇ꯭ꯔꯒꯅ ꯁꯤꯖꯕ꯫ ꯍꯔꯤ ꯍꯔꯤ, ꯕ꯭ꯔꯤꯀꯣꯗꯔ꯫ ꯍꯔꯦ ꯀ꯭ꯔꯤꯁꯅ, ꯑꯣꯔꯣꯛ ꯍꯅꯨꯕ꯫ ꯏꯁꯤꯡ ꯑꯁꯤ ꯄꯦꯟꯅ ꯑꯃꯨꯛꯇ ꯊꯛꯈꯤꯒꯦꯗ ꯑꯩ꯫ ꯖꯥꯏ ꯀ꯭ꯔꯤꯁꯅ꯫ ꯍꯥꯎꯈ꯭ꯔꯦꯅ꯫ ꯄꯦꯟꯅꯅꯕ ꯑꯃꯨꯛꯇ ꯊꯛꯈꯤꯒꯦ꯫ ꯀꯔꯤꯅꯣ? ꯀꯔꯤꯅꯣ? ꯑꯁꯤꯗ ꯆꯪꯈ꯭ꯔꯕ ꯂꯩ꯫ ꯍꯔꯦ ꯀ꯭ꯔꯤꯁꯅ, ꯑꯩ, ꯍꯔꯦ ꯀ꯭ꯔꯤꯁꯅ꯫ ꯏꯌꯥꯝꯕꯒꯤ ꯄꯥꯔꯊ, ꯅꯌꯥꯝꯕ ꯕ꯭ꯔꯤꯀꯣꯗꯣꯔ ꯚꯤꯝꯅ ꯑꯁꯨꯛ ꯌꯥꯝꯅ ꯊꯤꯟꯊꯔꯤꯕ ꯀꯔꯤꯒꯤꯅꯣ? ꯏꯌꯥꯝꯕ ꯉꯛꯄꯗ ꯊꯦꯡꯂꯦ꯫ ꯃꯐꯝ ꯃꯔꯥꯡ ꯈꯪꯗꯅ ꯃꯥꯅ ꯉꯝꯅꯤꯗ ꯅꯤꯡꯖꯕ, ꯀꯅꯥ ꯀꯤꯕ ꯂꯩꯇꯕ ꯅꯌꯥꯝꯕꯅꯤ꯫ ꯀꯅꯥꯒꯨꯝꯕ ꯃꯤ, ꯂꯥꯏ, ꯒꯟꯙꯔꯕ ꯀꯅꯥꯒ ꯂꯝꯕꯥꯅꯈ꯭ꯔꯕ? ꯑꯩꯒꯤ ꯋꯥꯈꯜꯅ ꯂꯥꯝꯕ ꯐꯪꯗ꯭ꯔꯦ꯫ ꯅꯍꯥꯛ ꯆꯠꯂꯣ, ꯅꯍꯥꯛ ꯆꯠꯂꯣ ꯑꯔꯖꯨꯟ, ꯅꯌꯥꯝꯕ ꯚꯤꯝꯁꯦꯟ ꯊꯤꯔꯨ꯫ ꯗꯗꯥ ꯃꯍꯥꯔꯥꯖ, ꯀꯔꯤꯒꯤ ꯃꯥꯏꯊꯣꯡ ꯂꯥꯡꯁꯤꯟꯕꯤꯕꯒꯦ? ꯆꯤꯡꯅꯕ ꯄꯨꯝꯅꯃꯛ ꯊꯥꯗꯣꯛꯄꯤꯌꯨ꯫ ꯁꯔꯒ, ꯃꯔꯠ, ꯄꯇꯥꯜ, ꯂꯩꯅꯤꯡꯕ ꯃꯐꯝꯗ ꯗꯗꯥ ꯌꯥꯏꯃ ꯕ꯭ꯔꯤꯀꯣꯗꯣꯔ ꯂꯩꯔꯝꯁꯅꯨ꯫ ꯅꯅꯥꯎꯅ ꯊꯤꯔꯒ ꯄꯨꯖꯔꯛꯀꯅꯤ꯫ ꯌꯛꯈ ꯔꯛꯈ ꯒꯟꯙꯔꯕ ꯄꯨꯝꯅꯃꯛꯀ ꯂꯝꯕꯥꯅꯔꯝꯕ ꯊꯣꯛꯂꯕꯁꯨ, ꯄꯨꯝꯅꯃꯛꯄꯨ ꯃꯥꯏꯊꯤꯕ ꯄꯤꯔꯝꯂꯒ ꯏꯆꯤꯜ ꯏꯅꯥꯎ ꯇꯨꯡꯊ ꯃꯥꯡꯊ ꯍꯟꯖꯔꯛꯀꯦ꯫ ꯅꯨꯡꯉꯥꯏꯅ ꯄꯣꯊꯥꯗꯨꯅ ꯂꯩꯕꯤꯔꯝꯃꯨ, ꯗꯗꯥ ꯃꯍꯥꯔꯥꯖ꯫ ꯆꯠꯂꯣ, ꯆꯠꯂꯣ, ꯄꯥꯔꯊ꯫ ꯅꯆꯤꯟ ꯅꯅꯥꯎ ꯇꯦꯛꯇ ꯀꯥꯏꯗ ꯍꯜꯂꯛꯎ꯫ ꯕꯁꯟꯇ ꯃꯇꯝ ꯑꯣꯏꯕꯅ ꯅꯤꯡꯊꯤꯖꯔꯕ ꯕꯣꯟ ꯑꯁꯦ ꯑꯃꯨꯛ ꯍꯦꯟꯅ ꯅꯤꯡꯊꯤꯖꯔꯦ꯫ ꯍꯩꯔꯥꯡ ꯂꯩꯔꯥꯡ ꯀꯌꯥꯅ ꯐꯨꯒꯥꯏꯅ ꯁꯥꯠꯂꯤꯕ, ꯂꯩꯍꯤ ꯄꯥꯝꯕ ꯈꯣꯏꯃꯨ ꯀꯌꯥꯅ ꯂꯩꯔꯥꯡ ꯈꯨꯗꯤꯡ ꯀꯣꯏꯅ ꯀꯣꯏꯅ ꯄꯥꯏꯗꯨꯅ ꯃꯅꯤꯡ ꯇꯝꯅ ꯂꯩꯍꯤ ꯊꯛꯂꯤ꯫ ꯂꯩꯔꯦꯗꯅ, ꯅꯤꯡꯊꯤꯖꯔꯕ ꯕꯣꯟ ꯑꯁꯤꯒꯤ ꯃꯌꯥꯏꯗ ꯏꯁꯤꯡꯅ ꯅꯤꯛ ꯅꯤꯛ ꯂꯥꯎꯔꯕ ꯆꯥꯎꯔꯕ ꯄꯨꯈ꯭ꯔꯤ ꯑꯃ꯫ ꯉꯥꯅꯨ ꯀꯥꯡ ꯀꯌꯥꯅ ꯀꯌꯥꯗ ꯍꯔꯥꯎꯅ ꯁꯥꯟꯅꯔꯤꯕ ꯄꯨꯈ꯭ꯔꯤꯒꯤ ꯏꯁꯤꯡ ꯑꯁꯤ ꯎꯕꯗ ꯑꯩꯍꯥꯛꯁꯨ ꯈꯧꯔꯥꯡꯕꯅ ꯈꯥꯡꯕ ꯉꯝꯗ꯭ꯔꯦ꯫ ꯍꯥꯟꯅ ꯏꯁꯤꯡ ꯈꯔꯗꯪ ꯊꯛꯈꯤꯒꯦ꯫ ꯏꯁꯤꯡ ꯊꯛꯀꯦ ꯍꯥꯏꯅ ꯄꯨꯈ꯭ꯔꯤꯗ ꯀꯨꯝꯊꯔꯛꯂꯤꯕ ꯄꯥꯟꯗꯕꯀꯤ ꯄꯥꯔꯊ, ꯑꯩ ꯋꯥꯍꯪꯒꯤ ꯄꯥꯎꯈꯨꯝ ꯄꯤꯔꯝꯗꯅ ꯏꯁꯤꯡ ꯊꯛꯄꯤꯒꯅꯨ꯫ ꯄꯥꯎꯈꯨꯝ ꯄꯤꯔꯝꯗꯅ ꯏꯁꯤꯡ ꯊꯛꯂꯕꯗꯤ ꯃ꯭ꯔꯤꯠꯇꯨ ꯑꯣꯏꯕ ꯁꯣꯏꯗꯕꯅꯤ꯫ ꯇꯥꯖꯧ ꯎꯔꯣꯛ, ꯑꯩꯅꯤ ꯄꯥꯟꯗꯨꯒꯤ ꯑꯍꯨꯝꯁꯨꯕ ꯃꯆꯥ ꯀꯨꯕꯦꯔꯕꯨ ꯉꯝꯕ ꯙꯅꯟꯖꯣꯏ꯫ ꯂꯌꯥꯝꯕꯨ ꯅꯝꯍꯠꯂꯒ ꯈꯥꯟꯗꯕꯣꯟ ꯃꯩ ꯊꯥꯗꯨꯅ ꯑꯒꯅꯤꯗꯦꯕꯕꯨ ꯄꯦꯜꯍꯟꯕ ꯉꯝꯕ ꯀꯅꯥꯅꯣ ꯑꯩꯕꯨ ꯃ꯭ꯔꯤꯠꯇꯨ ꯄꯤꯔꯒꯗꯕ ꯃꯔꯣꯜ ꯑꯍꯨꯝ ꯑꯁꯤꯗ? ꯑꯩꯒꯤ ꯋꯥꯕꯨ ꯊꯑꯣꯏꯕꯤꯗꯨꯅ ꯅꯥꯄꯟ ꯇꯧꯅ ꯏꯁꯤꯡ ꯑꯁꯤ ꯊꯛꯅꯅꯕ ꯍꯣꯠꯅꯕꯤꯔꯕꯗꯤ ꯃꯄꯥꯝꯕꯨ ꯃꯄꯥꯡꯒꯜꯅ ꯑꯀꯤꯕ ꯑꯃꯠꯇ ꯂꯩꯇ꯭ꯔꯕ ꯅꯌꯥꯝꯕ ꯕ꯭ꯔꯤꯀꯨꯗꯣꯔꯒꯨꯝ ꯅꯍꯥꯛꯁꯨ ꯃ꯭ꯔꯤꯠꯇꯨ ꯑꯣꯏꯕ ꯁꯣꯏꯗ꯭ꯔꯕꯅꯤ꯫ ꯀꯔꯤ ꯍꯥꯏꯕ? ꯑꯩꯒꯤ ꯗꯗꯥ ꯌꯥꯏꯃꯕꯨ ꯃ꯭ꯔꯤꯠꯇꯨ ꯑꯣꯏꯔꯕ? ꯗꯗꯥ ꯌꯥꯏꯃ, ꯗꯗꯥ ꯌꯥꯏꯃ ꯚꯤꯝ, ꯀꯔꯤ ꯃꯇꯧꯅꯣ ꯗꯗꯥ ꯌꯥꯏꯃ? ꯗꯗꯥ ꯌꯥꯏꯃ, ꯍꯧꯒꯠ, ꯀꯥꯈꯠꯂꯛꯑꯣ ꯗꯗꯥ ꯌꯥꯏꯃ, ꯍꯧꯒꯠꯂꯨꯅꯦ ꯗꯗꯥ ꯌꯥꯏꯃ꯫ ꯅꯄꯥꯝꯕꯣꯝ ꯃꯔꯣꯜ ꯑꯍꯨꯝ ꯉꯝꯕ ꯅꯍꯥꯛꯅ ꯀꯔꯤꯒꯤ ꯇꯔꯥꯏꯅ ꯁꯤꯒꯅꯤ? ꯅꯅꯥꯎꯒ ꯂꯣꯏꯅꯅ ꯗꯗꯥ ꯃꯍꯥꯔꯥꯖꯒꯤ ꯃꯅꯥꯛꯇ ꯂꯦꯡꯉꯁꯤ ꯗꯗꯥ ꯌꯥꯏꯃ꯫ ꯗꯗꯥ ꯌꯥꯏꯃ, ꯅꯍꯥꯛꯀꯤ ꯅꯄꯥꯅ ꯌꯦꯛꯅꯕ ꯄꯨꯝꯅꯃꯛ ꯂꯥꯏꯅ ꯃꯥꯏꯊꯤꯕ ꯄꯤꯒꯅꯤ ꯍꯥꯏꯅ ꯊꯥꯖꯕ ꯄꯨꯝꯕ ꯅꯐꯝꯗ ꯊꯝꯖꯕꯅꯤ ꯄꯥꯔꯊ ꯗꯗꯥ ꯌꯥꯏꯃ꯫ ꯍꯤꯔꯝꯕ ꯕꯣꯛ ꯂꯥꯏ ꯐꯥꯎꯕꯗ ꯀꯤꯅꯔꯕ ꯀꯤꯃꯤ ꯏꯔꯥꯏ ꯂꯥꯏꯅ ꯍꯥꯠꯄ ꯉꯝꯕ ꯅꯍꯥꯛꯀꯤ ꯀꯔꯝꯕ ꯗꯦꯕꯇꯥꯒꯤ ꯊꯧꯔꯥꯡ ꯇꯔꯥꯏ ꯇꯔꯥꯏꯅ ꯁꯤꯔꯕꯀꯣ? ꯗꯗꯥ ꯌꯥꯏꯃ, ꯅꯍꯥꯛ ꯌꯥꯎꯗ꯭ꯔꯕꯗꯤ ꯏꯊꯟꯇꯅ ꯌꯦꯛꯅꯕ ꯄꯨꯝꯕ ꯀꯔꯝꯅ ꯃꯥꯏꯊꯤꯕ ꯄꯤꯔꯒ ꯏꯃꯥꯒꯤ ꯁꯦꯕꯥ ꯐꯪꯒꯗꯒꯦ? ꯗꯗꯥ ꯌꯥꯏꯃ, ꯑꯆꯦꯠꯄ ꯋꯥꯁꯛꯀ ꯂꯣꯏꯅꯅ ꯃꯇꯝ ꯀꯨꯏꯅꯗꯒꯤ ꯁꯥꯒꯠꯆꯔꯛꯂꯕ ꯂꯃꯟ ꯈꯨꯝꯅꯤꯡꯕꯒꯤ ꯐꯨꯔꯥ ꯀꯪꯍꯧꯗꯅ ꯉꯁꯤ ꯅꯤꯡꯈꯥꯏꯈ꯭ꯔꯦ ꯗꯗꯥ ꯌꯥꯏꯃ꯫ ꯀꯅꯥ ꯑꯃꯠꯇꯅ ꯑꯃꯨꯛ ꯁꯥꯒꯠꯄ ꯉꯝꯂꯔꯣꯏ꯫ ꯑꯩ ꯍꯤꯡ ꯂꯩꯕꯒꯤ ꯀꯥꯟꯅꯕ ꯂꯩꯇ꯭ꯔꯦ꯫ ꯏꯁꯤꯡ ꯑꯁꯤ ꯊꯛꯂꯒ ꯏꯌꯥꯝꯕ ꯕ꯭ꯔꯤꯀꯨꯗꯣꯔ ꯃ꯭ꯔꯤꯠꯇꯨ ꯑꯣꯏꯈꯤꯕꯅꯤ꯫ ꯑꯩꯁꯨ ꯏꯁꯤꯡ ꯑꯁꯤ ꯊꯛꯂꯒ ꯏꯌꯥꯝꯕꯒꯤ ꯃꯇꯨꯡ ꯏꯟꯈ꯭ꯔꯒꯦ꯫ ꯖꯥꯏ ꯀ꯭ꯔꯤꯁꯅ! ꯖꯥꯏ ꯀ꯭ꯔꯤꯁꯅ! ꯀꯔꯤꯅꯣ ꯑꯩꯅ ꯍꯧꯖꯤꯛ ꯇꯧꯒꯗꯧꯕ? ꯃꯈꯣꯏ ꯃꯔꯤꯕꯨ ꯀꯔꯝꯅ ꯊꯤꯒꯅꯤ? ꯚꯤꯝ ꯊꯤꯅꯅꯕ ꯑꯔꯖꯨꯟ, ꯅꯀꯨꯜ, ꯁꯍꯗꯦꯕ ꯃꯊꯪ ꯃꯊꯪ ꯆꯠꯈꯤꯕ꯫ ꯅꯨꯃꯤꯠ ꯇꯥꯒꯗꯧꯔꯕ ꯃꯇꯝ ꯑꯁꯤ ꯐꯥꯎꯕ ꯀꯅꯥꯃꯠꯇ ꯍꯜꯂꯛꯄ ꯂꯩꯇ꯭ꯔꯤ꯫ ꯑꯩꯒꯤ ꯈꯧꯔꯥꯡꯕ ꯑꯁꯤꯁꯨ ꯍꯥꯟꯅꯗꯒꯤ ꯁꯔꯨꯛ 100 100 ꯍꯦꯟꯒꯠꯂꯛꯂꯦ꯫ ꯖꯩꯒ꯭ꯌꯁꯦꯅꯤ꯫ ꯃꯍꯥꯔꯥꯖ꯫ ꯅꯪꯅ ꯃꯐꯝ ꯑꯁꯤꯗ ꯂꯩꯍꯧꯔꯒ ꯑꯩꯅ ꯏꯅꯥꯎ ꯃꯔꯤ ꯊꯤꯔꯨꯕꯅ ꯐꯔꯤꯕ꯭ꯔꯥ? ꯅꯍꯥꯛ ꯍꯥꯏꯌꯨ꯫ ꯅꯠꯇꯦ, ꯅꯠꯇꯦ, ꯅꯍꯥꯛ ꯃꯐꯝ ꯑꯁꯤꯗ ꯂꯩꯍꯧ꯫ ꯑꯩꯍꯥꯛ ꯏꯅꯥꯎ ꯃꯔꯤ ꯊꯤꯕ ꯆꯠꯂꯒꯦ꯫ ꯅꯠꯇꯦ, ꯅꯠꯇꯦ, ꯃꯍꯥꯔꯥꯖ꯫ ꯑꯆꯥꯔꯖ ꯙꯧꯃ꯭ꯌ ꯂꯝꯁꯥꯡ ꯂꯥꯛꯄꯒꯤ ꯇꯨꯝꯈꯨꯟ ꯇꯥꯜꯂꯤ꯫ ꯃꯤꯀꯞ ꯊꯣꯔꯛꯂꯒ ꯅꯨꯡꯉꯥꯏꯅ ꯋꯥꯔꯤ ꯁꯥꯗꯨꯅ ꯄꯣꯊꯥꯕꯤꯔꯝꯃꯨ꯫ ꯅꯨꯃꯤꯠ ꯇꯥꯒꯗꯕꯁꯨ ꯃꯇꯝ ꯋꯥꯠꯂꯤ꯫ ꯑꯩꯅ ꯊꯤꯔꯨꯒꯅꯤ ꯑꯩꯒꯤ ꯊꯋꯥꯏ ꯃꯔꯤꯃꯛ꯫ ꯑꯆꯥꯔꯖꯒꯤ ꯁꯦꯕꯥꯒꯤꯗꯃꯛ ꯑꯩꯍꯥꯛ ꯂꯩꯍꯧꯔꯒꯦ꯫ ꯆꯠꯂꯨ ꯒꯨꯟꯅꯄꯇꯤ, ꯏꯅꯥꯎ ꯃꯔꯤꯒ ꯂꯣꯏꯅꯅ ꯏꯁꯤꯡ ꯄꯨꯔꯒ ꯍꯜꯂꯛꯎ꯫ ꯑꯩꯍꯥꯛ ꯅꯍꯥꯛꯀ ꯂꯣꯏꯅꯅ ꯏꯅꯥꯎ ꯃꯔꯤꯅ ꯍꯜꯂꯛꯄ ꯉꯥꯏꯗꯨꯅ ꯂꯩꯔꯝꯒꯦ꯫ ꯃꯍꯥꯔꯥꯖ, ꯐꯪꯗ꯭ꯔꯤ ꯐꯥꯎꯕ ꯊꯤꯖꯔꯛꯀꯅꯤ꯫ ꯄꯨꯛꯅꯤꯡ ꯂꯥꯡꯕꯤꯒꯅꯨ꯫ ꯆꯠꯂꯨ, ꯆꯠꯂꯨ꯫ ꯙꯔꯃꯔꯥꯖꯒꯤ ꯃꯐꯝꯗꯗꯤ ꯅꯥꯄꯜꯒ ꯂꯣꯏꯅꯅ ꯅꯅꯥꯎ ꯃꯔꯤꯒ ꯂꯣꯏꯅꯅ ꯏꯁꯤꯡ ꯄꯨꯔꯛꯀꯅꯤ ꯍꯥꯏꯗꯣꯛꯂꯝꯂꯦ꯫ ꯀꯗꯣꯝꯗꯅꯣ ꯑꯩꯅ ꯆꯠꯀꯗꯕ? ꯀꯗꯥꯏꯗꯅꯣ ꯑꯩꯒꯤ ꯊꯋꯥꯏ ꯃꯔꯤꯅ ꯂꯩꯔꯝꯒꯗꯕ? ꯑꯣ, ꯎ ꯋꯥ ꯄꯨꯝꯅꯃꯛ ꯅꯥꯀꯜ ꯑꯅꯤꯃꯛꯇ ꯍꯥꯏꯊꯔꯤꯕ ꯂꯝꯕꯤ ꯇꯨꯈꯨꯜ ꯂꯩꯔꯤꯕ ꯑꯁꯤ ꯑꯩꯒꯤ ꯕ꯭ꯔꯤꯀꯣꯗꯣꯔꯅ ꯆꯠꯈꯤꯕꯒꯤ ꯂꯝꯕꯤꯅꯤ꯫ ꯂꯝꯕꯤ ꯑꯁꯤꯗ ꯆꯠꯂꯝꯒꯅꯤ ꯃꯅꯥꯎ ꯑꯍꯨꯝꯁꯨ꯫ ꯃꯁꯤꯗꯤ ꯂꯝꯁꯪꯅꯤ꯫ ꯀꯌꯥꯗ ꯑꯀꯤꯕꯒꯤ ꯃꯁꯛꯅꯣ꯫ ꯍꯦ ꯀ꯭ꯔꯤꯁꯅ, ꯁꯨꯛꯂꯕ ꯕꯣꯅꯨꯡ ꯑꯁꯤꯗ ꯄꯟꯆꯥꯂꯤꯅꯤꯒꯤ ꯊꯋꯥꯏ ꯃꯥꯡꯕ ꯇꯥꯔꯕ꯭ꯔꯥ? ꯍꯦ ꯗꯌꯥꯃꯣꯏ, ꯁꯑꯣꯡ ꯀꯩ ꯅꯣꯡꯁꯥꯒꯤ ꯃꯆꯤꯟꯖꯥꯛ ꯑꯣꯏꯗꯨꯅ ꯃꯥꯡꯂꯒꯗꯕꯤ ꯗ꯭ꯔꯧꯄꯗꯤꯕꯨ ꯅꯪꯒꯤ ꯃꯄꯥꯟ ꯅꯥꯏꯗ꯭ꯔꯕ ꯊꯧꯖꯥꯜꯅ ꯀꯟꯕꯤꯌꯨꯀꯣ, ꯍꯦ ꯀ꯭ꯔꯤꯁꯅ꯫ ꯊꯤꯒꯅꯤ, ꯊꯤꯒꯅꯤ, ꯐꯪꯗ꯭ꯔꯤ ꯐꯥꯎꯕ ꯊꯤꯒꯅꯤ꯫ ꯑꯩꯒꯤ ꯊꯋꯥꯏ ꯃꯔꯤ ꯊꯤꯕꯗ ꯑꯩꯒꯤ ꯊꯋꯥꯏ ꯃꯥꯡꯁꯅꯨ꯫ ꯆꯠꯀꯅꯤ꯫ ꯂꯝꯕꯤ ꯇꯨꯈꯨꯜ ꯑꯁꯤꯅ ꯂꯩꯔꯤꯕ ꯃꯈꯩ ꯆꯠꯀꯅꯤ꯫ ꯕ꯭ꯔꯤꯀꯣꯗꯔ ꯚꯤꯝꯁꯦꯟ, ꯑꯀꯟꯕ ꯄꯨꯝꯅꯃꯛꯇꯒꯤ ꯍꯦꯟꯅ ꯀꯟꯕ ꯅꯅꯥꯏ ꯅꯨꯄꯤꯅ ꯀꯧꯕ ꯇꯥꯔꯕꯗꯤ ꯑꯩ ꯁꯤꯗ ꯂꯩꯔꯦ ꯄꯥꯟꯆꯥꯂꯤꯅꯤ ꯍꯥꯏꯅ ꯄꯥꯎꯈꯨꯝꯕꯤꯔꯛꯂꯣ꯫ ꯅꯄꯥꯝꯕꯣꯝꯅ ꯃꯔꯣꯜ ꯍꯨꯝꯗꯣꯏ ꯇꯧꯕ ꯉꯝꯕ ꯍꯦ ꯄꯥꯔꯊ, ꯁꯔꯒ ꯃꯔꯣꯜ ꯇꯔꯦꯠꯇ ꯂꯩꯈ꯭ꯔꯕ ꯀꯥꯜꯀꯦꯁꯁꯤꯡꯒꯤ ꯅꯤꯡꯊꯧ ꯀꯥꯔꯇꯕꯤꯔꯖ ꯑꯔꯖꯨꯟ ꯍꯥꯠꯇꯨꯅ ꯏꯟꯗ꯭ꯔꯒ ꯂꯣꯏꯅꯅ ꯂꯩꯌꯥꯡꯒꯤ ꯑꯀꯤꯕ ꯀꯣꯛꯍꯟꯕ ꯄꯥꯔꯊ ꯃꯐꯝ ꯀꯩꯗ ꯂꯩꯕꯒꯦ? ꯃꯥꯗ꯭ꯔꯤ ꯃꯄꯥꯔꯤ ꯅꯀꯨꯜ ꯁꯍꯗꯦꯕ ꯄ꯭ꯔꯤꯊꯤꯕꯤꯒꯤ ꯅꯤꯡꯊꯧ ꯀꯌꯥ ꯖꯣꯏ ꯇꯧꯗꯨꯅ ꯂꯩꯄꯣꯠ ꯀꯌꯥ ꯈꯣꯝꯒꯠꯇꯨꯅ ꯄꯨꯔꯛꯄ ꯉꯝꯕ ꯑꯀꯟꯕ ꯑꯅꯤꯃꯛ ꯑꯩꯅ ꯀꯧꯖꯕ ꯇꯥꯗ꯭ꯔꯕꯔꯥ? ꯀꯔꯤ ꯁꯥꯅꯣ? ꯃꯁꯤꯗꯤ ꯄꯣꯛꯄꯗꯒꯤ ꯑꯃꯨꯛꯇ ꯎꯔꯛꯇ꯭ꯔꯤ꯫ ꯑꯩꯅ ꯂꯩꯔꯤꯕ ꯃꯥꯏꯀꯩ ꯇꯝꯅ ꯇꯞꯅ ꯇꯞꯅ ꯆꯪꯁꯤꯜꯂꯛꯂꯦ꯫ ꯀꯗꯣꯝꯗ ꯆꯦꯟꯒꯅꯤ? ꯙꯔꯃꯔꯥꯖꯅ ꯂꯩꯍꯧꯕ ꯃꯐꯝ ꯑꯗꯣꯝꯗ ꯍꯟꯗꯨꯅ ꯆꯦꯜꯂꯁꯤ꯫ ꯀꯔꯤꯒꯤ ꯍꯟꯗꯨꯅ ꯆꯦꯟꯒꯅꯤ? ꯄꯥꯟꯗꯣꯞꯀꯤ ꯂꯣꯏꯅꯕꯤ ꯄꯟꯆꯥꯜ ꯅꯤꯡꯊꯧ ꯗ꯭ꯔꯨꯄꯗꯒꯤ ꯃꯆꯥꯅꯨꯄꯤꯅ ꯀꯔꯤꯒꯤ ꯅꯤꯡꯍꯟꯅꯒꯅꯤ? ꯆꯠꯀꯅꯤ, ꯂꯝꯕꯤ ꯑꯁꯤꯗ ꯆꯠꯀꯅꯤ, ꯆꯠꯂꯝꯒꯅꯤ ꯃꯅꯥꯎ ꯃꯔꯤꯃꯛ꯫ ꯑꯣ, ꯁ꯭ꯔꯤ ꯀ꯭ꯔꯤꯁꯅꯒꯤ ꯊꯧꯖꯥꯜꯅ ꯃꯁꯛ ꯈꯪꯗꯕ ꯁꯥ ꯑꯁꯤ ꯕꯣꯟ ꯃꯅꯨꯡꯗ ꯆꯦꯟꯁꯤꯟꯈ꯭ꯔꯦ꯫ ꯃꯥꯅꯁꯨ ꯑꯩꯕꯨ ꯀꯤꯕ, ꯑꯩꯅꯁꯨ ꯃꯥꯕꯨ ꯀꯤꯕ꯫ ꯆꯠꯂꯒꯦ, ꯂꯝꯕꯤ ꯑꯁꯤꯅ ꯂꯣꯏꯕ ꯐꯥꯎꯕ ꯁꯣꯏꯗꯅ ꯐꯪꯒꯅꯤ꯫ ꯂꯝꯕꯤ ꯑꯁꯤ ꯅꯠꯇꯕ ꯑꯇꯩ ꯂꯝꯕꯤ ꯂꯩꯇꯦ꯫ ꯅꯤꯡꯊꯤꯖꯔꯕ ꯕꯣꯟ ꯑꯁꯤꯒꯤ ꯃꯌꯥꯏꯗ ꯏꯁꯤꯡꯅ ꯅꯤꯛ ꯅꯤꯛ ꯊꯟꯅ ꯂꯩꯔꯕ ꯄꯨꯈ꯭ꯔꯤ ꯑꯃ ꯂꯩꯔꯤ꯫ ꯀꯌꯥꯗ ꯐꯖꯈ꯭ꯔꯕ! ꯏꯁꯤꯡ ꯑꯁꯤ ꯎꯔꯨꯕꯗ ꯑꯩꯍꯥꯛ ꯈꯧꯔꯥꯡꯕꯅ ꯈꯧꯅꯥꯎ ꯑꯁꯤ ꯈ꯭ꯔꯛ ꯈ꯭ꯔꯛ ꯀꯪꯂꯦ꯫ ꯍꯥꯟꯅ ꯏꯁꯤꯡ ꯑꯁꯤ ꯊꯛꯂꯒꯦ꯫ ꯀꯅꯥꯅꯣ? ꯕ꯭ꯔꯤꯀꯣꯗꯔ! ꯕ꯭ꯔꯤꯀꯣꯗꯔ! ꯑꯃꯁꯤꯅ ꯄꯥꯔꯊ! ꯀꯔꯤꯅꯣ? ꯀꯔꯤꯅꯣ ꯑꯩꯅ ꯎꯔꯤꯕꯁꯤꯕꯨ ꯀꯔꯤ? ꯗꯦꯕꯇꯥꯕꯨ ꯃꯥꯏꯊꯤꯕ ꯄꯤꯕ ꯉꯝꯕ ꯚꯤꯝ ꯑꯔꯖꯨꯟ ꯃꯇꯝ ꯂꯣꯏꯗꯨꯅ ꯊꯋꯥꯏ ꯌꯥꯎꯗꯕ ꯍꯛꯆꯥꯡꯅ ꯏꯁꯤꯡꯗ ꯇꯥꯎꯗꯨꯅ ꯂꯩꯔꯤꯕ꯫ ꯁꯣꯝꯗꯒꯤꯁꯤꯅ ꯅꯀꯨꯜ ꯁꯍꯗꯦꯕ꯫ ꯀꯔꯤꯅꯣ? ꯀꯔꯤꯅꯣ ꯑꯩꯅ ꯎꯔꯤꯕꯁꯤꯕꯨ? ꯃꯪꯂꯥ? ꯃꯥꯅꯦ, ꯃꯪꯅꯦ꯫ ꯃꯪ ꯅꯠꯇ꯭ꯔꯕꯗꯤ ꯚꯤꯝ ꯑꯔꯖꯨꯟꯅ ꯀꯔꯤꯒꯤ ꯏꯁꯤꯡꯗ ꯁꯤꯔꯒ ꯇꯥꯎꯗꯨꯅ ꯂꯩꯐꯝ ꯊꯣꯛꯏ? ꯑꯩꯒꯤ ꯁ꯭ꯋꯌꯝꯕꯔꯗ ꯅꯤꯡꯊꯧ ꯂꯈꯥ ꯀꯥꯏꯗꯨꯅ ꯆꯦꯟꯈꯤꯕ ꯚꯤꯝ ꯑꯔꯖꯨꯟꯕꯨ ꯇꯔꯥꯏꯅ ꯁꯤꯕ ꯑꯣꯏꯊꯣꯛꯄ꯫ ꯑꯗꯨꯕꯨ ꯍꯧꯖꯤꯛꯇ ꯑꯆꯥꯔꯖꯗꯧꯅ ꯄꯣꯊꯥꯗꯨꯅ ꯂꯩꯍꯧꯔꯤ꯫ ꯙꯔꯃꯔꯥꯖꯅ ꯑꯩꯍꯥꯛꯄꯨ ꯑꯆꯥꯔꯖ ꯁꯪꯂꯝꯃꯨ, ꯃꯅꯥꯎ ꯃꯔꯤ ꯊꯤꯔꯨꯒꯦ, ꯏꯁꯤꯡꯁꯨ ꯊꯤꯔꯛꯀꯦ ꯍꯥꯏꯕꯗꯨ ꯃꯪ ꯅꯠꯇꯦ꯫ ꯑꯩꯅ ꯑꯩꯒꯤ ꯊꯋꯥꯏ ꯃꯔꯤ ꯊꯤꯔꯨꯒꯦ, ꯏꯁꯤꯡ ꯂꯧꯔꯨꯒꯦ ꯍꯥꯏꯅ ꯂꯥꯛꯄꯗꯣ ꯃꯪꯂꯥ? ꯅꯠꯇꯦ, ꯇꯥꯏꯕꯪꯅꯤ꯫ ꯑꯗꯨꯗꯤ ꯑꯩꯒꯤ ꯊꯋꯥꯏ ꯑꯣꯏꯔꯤꯕ ꯃꯆꯤꯟ ꯃꯅꯥꯎ ꯃꯔꯤ ꯇꯁꯦꯡꯅ ꯁꯤꯔꯕ? ꯏꯁꯤꯡ ꯑꯁꯤ ꯊꯛꯄꯗ ꯁꯤꯕꯅꯤ꯫ ꯑꯩꯁꯨ ꯃꯈꯣꯏꯒꯤ ꯃꯇꯨꯡ ꯏꯟꯅꯕ ꯏꯁꯤꯡ ꯑꯁꯤ ꯊꯛꯂꯒꯦ꯫ ꯀꯩꯅꯣ? ꯑꯩꯒꯤ ꯀꯣꯛ ꯑꯁꯤ ꯂꯩꯔꯤꯕ, ꯃꯤꯠ ꯑꯁꯤꯅ ꯃꯝꯁꯤꯜꯂꯛꯂꯤꯕ ꯀꯔꯤꯒꯤꯅꯣ? ꯃꯥꯅꯤ, ꯃꯥꯅꯤ, ꯏꯁꯤꯡ ꯑꯁꯤ ꯊꯛꯄꯗ ꯑꯩꯒꯤ ꯊꯋꯥꯏ ꯃꯔꯤꯃꯛ ꯃ꯭ꯔꯤꯇꯨ ꯑꯣꯏꯕꯅꯤ꯫ ꯍꯦ ꯀ꯭ꯔꯤꯁꯅ, ꯍꯦ ꯗꯌꯥꯃꯣꯏ, ꯅꯅꯥꯏꯒꯤ ꯑꯔꯣꯏꯕ ꯃꯤꯀꯨꯞ ꯌꯧꯔꯛꯂꯦ꯫ ꯃꯥꯡꯗ ꯂꯦꯞꯄꯤꯔꯔꯣ, ꯍꯦ ꯄꯥꯟꯗꯣꯞ ꯁꯈꯥ꯫ ꯃꯩꯁꯥ ꯈꯥꯡꯕ ꯉꯝꯗ꯭ꯔꯦ꯫ ꯍꯔꯦ ꯀ꯭ꯔꯤꯁꯅ, ꯍꯔꯦ ꯀ꯭ꯔꯤꯁꯅ, ꯍꯔꯦ ꯀ꯭ꯔꯤꯁꯅ꯫ ꯑꯆꯥꯔꯖ ꯙꯧꯃꯅꯗꯤ ꯅꯍꯥꯛꯅ ꯊꯤꯔꯨꯔꯒ ꯃꯈꯣꯏꯒꯤ ꯑꯋꯥꯕ ꯀꯣꯛꯀꯅꯤ ꯇꯥꯛꯄꯤꯕꯒꯤ ꯃꯇꯨꯡ ꯏꯟꯅ ꯏꯅꯥꯎ ꯃꯔꯤ ꯗ꯭ꯔꯧꯄꯗꯤ ꯊꯤꯔꯨꯅꯤ ꯍꯥꯏꯗꯨꯅ ꯁꯨꯛꯂꯕ ꯕꯣꯟ ꯑꯁꯤꯗ ꯂꯥꯛꯂꯦ꯫ ꯀꯗꯥꯏꯗꯅꯣ? ꯀꯗꯥꯏꯗꯅꯣ ꯑꯩꯅ ꯊꯤꯒꯗꯕ? ꯏꯌꯥꯝꯕꯒꯤ ꯏꯕꯨꯡꯉꯣ ꯅꯣꯀꯨꯜ, ꯁꯣꯍꯗꯦꯕ! ꯅꯈꯣꯏ ꯑꯅꯤ ꯎꯗꯕꯗ ꯏꯌꯥꯝꯕꯕꯨ ꯂꯩꯐꯝ ꯈꯪꯗ꯭ꯔꯦ꯫ ꯗ꯭ꯔꯧꯄꯗꯤ, ꯗ꯭ꯔꯧꯄꯗꯤ ꯂꯣꯏꯅꯅ ꯅꯈꯣꯏ ꯃꯉꯥꯅ ꯕꯣꯟꯗ ꯂꯥꯛꯂꯝꯗꯥꯏ ꯅꯈꯣꯏ ꯑꯅꯤꯕꯨ ꯏꯃꯥꯅ ꯁꯤꯟꯅꯔꯛꯄꯅꯤ꯫ ꯀꯥꯎꯔꯕ꯭ꯔꯥ? ꯀꯥꯎꯔꯕ꯭ꯔꯥ ꯅꯣꯀꯨꯜ ꯁꯣꯍꯗꯦꯕ? ꯏꯌꯥꯝꯕꯅ ꯀꯧꯕ ꯇꯥꯔꯕꯗꯤ ꯑꯃꯨꯛꯇꯗꯤ ꯈꯨꯝꯂꯛꯎꯒꯕ? ꯏꯌꯥꯝꯕꯒꯤ ꯕ꯭ꯔꯤꯀꯣꯗꯔ, ꯏꯌꯥꯝꯕꯒꯤ ꯕ꯭ꯔꯤꯀꯣꯗꯣꯔ, ꯄꯥꯔꯊ, ꯑꯔꯖꯨꯟ, ꯅꯈꯣꯏ ꯑꯅꯤꯅ ꯀꯗꯥꯏꯗ ꯆꯠꯈ꯭ꯔꯕꯒꯦ? ꯄꯥꯡꯒꯜ ꯁꯣꯟꯕ ꯅꯌꯥꯝꯕꯅꯤ, ꯅꯈꯣꯏꯒꯤ ꯅꯄꯥꯜꯅ ꯍꯤꯡꯖꯕꯅꯤ꯫ ꯄ꯭ꯔꯤꯊꯤꯔꯥꯖ ꯆꯀ꯭ꯔꯕꯔꯇꯤ ꯑꯣꯏꯕꯁꯨ ꯏꯅꯥꯎ ꯃꯔꯤꯒꯤ ꯃꯄꯥꯜꯅꯅꯤ꯫ ꯑꯩꯒꯤ ꯄꯥꯡꯒꯜꯅ, ꯑꯩꯒꯤ ꯕꯤꯗ꯭ꯌꯥꯅ ꯅꯠꯇꯦ꯫ ꯀꯗꯥꯏꯗꯅꯣ, ꯀꯗꯥꯏꯗꯅꯣ ꯑꯩꯅ ꯅꯈꯣꯏꯕꯨ ꯊꯤꯒꯗꯕ? ꯗ꯭ꯔꯨꯄꯗ ꯃꯃꯣꯝ ꯖꯩꯒ꯭ꯌꯗꯒꯤ ꯐꯪꯉꯤ ꯍꯥꯏꯗꯨꯅ ꯖꯩꯒ꯭ꯌꯁꯦꯅꯤ ꯃꯤꯡꯒꯧꯕꯤ, ꯂꯛꯁꯃꯤ ꯁꯥꯌꯣꯟ ꯑꯣꯏꯕꯤ, ꯅꯤꯡꯊꯤꯔꯕꯤ ꯄꯟꯆꯥꯂꯤ, ꯄꯥꯟꯗꯣꯞꯀꯤ ꯂꯣꯏꯅꯕꯤ ꯑꯣꯏꯔꯨꯕꯅ ꯅꯍꯥꯛꯅ ꯊꯦꯡꯅꯈꯤꯕ ꯑꯋꯥꯕ ꯁꯤꯡꯊꯥꯗꯨꯅ ꯂꯣꯏꯕ ꯉꯝꯂꯔꯣꯏ꯫ ꯑꯩꯒꯤ ꯊꯋꯥꯏꯅ ꯂꯩꯔꯤꯉꯩ ꯅꯈꯣꯏꯕꯨ ꯑꯃꯨꯛꯇꯪ ꯎꯅꯤꯡꯏ꯫ ꯎꯅꯕ ꯐꯪꯂꯔꯣꯏ, ꯎꯅꯕ ꯐꯪꯂꯔꯣꯏ꯫ ꯊꯋꯥꯏ ꯊꯥꯕꯅ ꯍꯥꯜꯂꯒꯅꯤ꯫ ꯑꯩꯍꯥꯛ ꯈꯣꯡ ꯊꯥꯡꯕ ꯊꯣꯛꯇ꯭ꯔꯦ꯫ ꯀꯗꯥꯏ ꯇꯥꯅ ꯆꯠꯂꯒ ꯅꯈꯣꯏꯕꯨ ꯎꯅꯕ ꯐꯪꯒꯅꯤ? ꯏꯌꯥꯝꯕꯒꯤ ꯕ꯭ꯔꯤꯀꯣꯗꯣꯔ, ꯄꯥꯔꯊ, ꯑꯔꯖꯨꯟ, ꯑꯩꯍꯥꯛ ꯆꯠꯄ ꯉꯝꯂꯔꯣꯏ꯫ ꯍꯦ ꯀ꯭ꯔꯤꯁꯅ, ꯍꯦ ꯒꯣꯕꯤꯟꯗ, ꯍꯦ꯫ ꯀ꯭ꯔꯤꯁꯅ, ꯀ꯭ꯔꯤꯁꯅ, ꯑꯩꯍꯥꯛ ꯒ꯭ꯌꯥꯟ ꯃꯥꯡꯂꯨꯔꯦ, ꯒ꯭ꯌꯥꯟ ꯃꯥꯡꯂꯨꯔꯦ ꯋꯥꯃꯟꯈꯤꯕꯅ꯫ ꯎꯔꯤꯕ ꯂꯝꯕꯤ ꯇꯨꯈꯨꯜ ꯑꯁꯤ ꯚꯤꯝꯅ ꯆꯠꯈꯤꯕꯒꯤ ꯎ ꯋꯥ ꯄꯨꯝꯅꯃꯛ ꯅꯥꯀꯜ ꯑꯅꯤꯃꯛꯇ ꯍꯥꯏꯊꯕꯅꯤ꯫ ꯃꯥꯒꯤ ꯒꯗꯥꯅ ꯂꯝꯕꯤ ꯁꯦꯝꯂꯒ ꯆꯠꯈꯤꯕꯅꯤ꯫ ꯅꯣꯡꯊꯛꯇ ꯏꯁꯤꯡꯒꯤ ꯆꯦꯛꯂꯥ ꯀꯌꯥ ꯂꯩꯅ ꯂꯩꯅ ꯄꯥꯏ꯫ ꯏꯁꯤꯡ ꯂꯩꯕ ꯄꯨꯈ꯭ꯔꯤ, ꯄꯨꯈ꯭ꯔꯤ ꯅꯠꯇ꯭ꯔꯒ ꯄꯥꯠ ꯑꯃꯗꯤ ꯁꯣꯏꯗꯅ ꯂꯩ꯫ ꯃꯐꯝ ꯑꯁꯤ ꯌꯧꯅꯅꯕ ꯂꯝꯕꯤ ꯑꯁꯤꯗ ꯆꯠꯂꯒꯦ꯫ ꯑꯆꯧꯕ ꯄꯨꯈ꯭ꯔꯤ ꯑꯃ ꯂꯩꯔꯦ꯫ ꯉꯥꯅꯨ ꯊꯥꯡꯒꯣꯡ ꯂꯩꯊꯛ ꯏꯄꯣꯝ ꯃꯔꯛꯇ ꯀꯌꯥꯗ ꯍꯔꯥꯎꯅ ꯁꯥꯟꯅꯔꯤ꯫ ꯌꯦꯡꯕꯗ ꯀꯌꯥꯗ ꯅꯤꯡꯊꯤꯖꯈ꯭ꯔꯕ ꯃꯐꯝ꯫ ꯀꯔꯤꯅꯣ? ꯀꯔꯤꯅꯣ ꯄꯨꯈ꯭ꯔꯤꯗ ꯇꯥꯎꯔꯤꯕꯁꯤꯕꯨ? ꯃꯥꯅꯤ, ꯃꯥꯅꯤ, ꯏꯌꯥꯝꯕꯒꯤ ꯕ꯭ꯔꯤꯀꯣꯗꯣꯔ ꯚꯤꯝꯁꯦꯟ! ꯅꯍꯥꯛꯄꯨ ꯁꯤꯔꯕ? ꯅꯪꯕꯨ ꯁꯤꯔꯕ? ꯂꯥꯏꯃꯛꯅ ꯀꯤꯅꯔꯕ ꯍꯤꯔꯝꯕ ꯕꯣꯛꯀꯤ ꯃꯤꯔꯂꯥꯏꯅ ꯂꯣꯏꯁꯤꯟꯕ ꯉꯝꯕ ꯕ꯭ꯔꯤꯀꯣꯗꯣꯔ ꯇꯔꯥꯏ ꯇꯔꯥꯏꯅ ꯁꯤꯔꯕ? ꯏꯟꯗ꯭ꯔꯕꯨ ꯉꯝꯕ ꯏꯌꯥꯝꯕꯒꯤ ꯄꯥꯔꯊ ꯑꯔꯖꯨꯟ, ꯅꯆꯤꯟ ꯅꯅꯥꯎꯕꯨ ꯁꯤꯔꯕ? ꯁꯣꯝꯗꯒꯤꯁꯤꯅ ꯅꯀꯨꯜ ꯁꯍꯗꯦꯕ꯫ ꯃꯆꯤꯟ ꯃꯅꯥꯎ ꯃꯔꯤꯃꯛ ꯁꯤꯔꯕ? ꯑꯗꯨꯒ ꯁꯤꯃꯅ ꯂꯛꯁꯃꯤꯅ ꯁꯥꯌꯣꯟꯕꯤ, ꯅꯥꯎꯗꯒꯤ ꯁꯥꯠꯇꯕꯤ ꯀ꯭ꯔꯤꯁꯅꯒꯤ ꯊꯋꯥꯏ ꯌꯥꯎꯗ꯭ꯔꯕ ꯍꯛꯆꯥꯡ꯫ ꯅꯈꯣꯏ ꯄꯨꯝꯅꯃꯛ ꯆꯠꯈ꯭ꯔꯕꯗ ꯏꯊꯟꯇ ꯀꯔꯝꯅ ꯍꯤꯡꯒꯅꯤ? ꯈꯨꯔꯥꯇꯣꯟ ꯕꯤꯗꯨꯔ, ꯈꯨꯔꯥꯇꯣꯟ ꯕꯤꯗꯨꯔ, ꯑꯊꯥꯞꯄ ꯃꯐꯝꯗꯒꯤ ꯑꯄꯣꯛꯄꯤ ꯏꯃꯥꯒꯤ ꯑꯔꯣꯏꯕ ꯄꯨꯟꯁꯤ ꯐꯥꯎꯕ ꯅꯐꯝꯗ ꯁꯤꯟꯅꯖꯔꯦ꯫ ꯅꯌꯥꯝꯕꯕꯨ ꯉꯥꯏꯔꯝꯈꯣ, ꯚꯤꯝ, ꯑꯔꯖꯨꯟ, ꯅꯀꯨꯜ, ꯁꯍꯗꯦꯕ, ꯉꯥꯏꯔꯝꯈꯣ, ꯀ꯭ꯔꯤꯁꯅ꯫ ꯑꯩꯈꯣꯏ ꯏꯆꯤꯜ ꯏꯅꯥꯎ ꯄꯨꯟꯅ ꯁꯔꯒꯒꯤ ꯂꯝꯕꯤꯗ ꯅꯣꯛꯅ ꯅꯣꯛꯅ ꯆꯠꯃꯤꯟꯅꯁꯤ, ꯉꯥꯏꯔꯝꯈꯣ꯫ ꯍꯦ ꯖꯒꯠꯀꯤ ꯃꯄꯨ, ꯅꯅꯥꯏ ꯄꯥꯟꯗꯣꯞ ꯃꯉꯥꯅ ꯅꯪꯒꯤ ꯆꯣꯔꯣꯟꯗ ꯀꯔꯤ ꯂꯪꯖꯈꯤꯕ ꯂꯩꯗꯨꯅ, ꯄꯤꯇ꯭ꯔꯤꯁꯤꯡꯒꯤ ꯀꯔꯤ ꯁꯥꯞꯄꯨ ꯂꯩꯗꯨꯅ, ꯑꯁꯨꯛ ꯈꯨꯗꯣꯡ ꯊꯤꯕꯗ ꯍꯟꯅ ꯍꯟꯅ ꯊꯥꯗꯕꯤꯕ? ꯄꯤꯁꯛ ꯄꯤꯛꯂꯤꯉꯩꯗꯒꯤ ꯑꯋꯥꯕꯅ ꯑꯩꯈꯣꯏꯒꯤ ꯁꯔꯨꯛꯅꯤ꯫ ꯑꯉꯥꯡ ꯑꯣꯏꯔꯤꯉꯩ, ꯒ꯭ꯌꯥꯟ ꯇꯥꯗ꯭ꯔꯤꯉꯩ ꯑꯄꯣꯛꯄ ꯏꯄꯥ ꯀꯥꯏꯅꯔꯦ꯫ ꯁꯞꯇ ꯁ꯭ꯔꯤꯡꯒꯗꯒꯤ ꯍꯣꯁꯇꯤꯅꯥꯗ ꯂꯥꯛꯇꯨꯅ ꯃꯤꯒꯤ ꯁꯦꯒꯥꯗ ꯇꯥꯡꯗꯨꯅ ꯈꯨꯠꯂꯥꯏ ꯇꯝꯂꯤꯉꯩ ꯂꯧꯅꯝ ꯇꯧꯗꯨꯅ ꯚꯤꯝꯕꯨ ꯍꯨ ꯄꯤꯖꯗꯨꯅ ꯃꯈꯣꯡ ꯃꯈꯨꯠ ꯄꯨꯜꯂꯒ ꯖꯥꯍ꯭ꯅꯕꯤ ꯔꯣꯟꯅꯨꯡꯗ ꯊꯥꯗꯕ꯫ ꯂꯥꯏꯕꯛ ꯐꯕꯅ ꯏꯅꯥꯎꯅ ꯍꯤꯡꯖꯔꯛꯄꯅꯤ꯫ ꯃꯗꯨꯅꯁꯨ ꯂꯣꯏꯗꯦ꯫ ꯌꯦꯛꯅꯕꯒꯤ ꯁꯔꯧꯅ ꯆꯥꯒꯤ ꯌꯨꯝꯗ ꯂꯩꯍꯟꯗꯨꯅ ꯏꯃꯥ ꯏꯆꯥ ꯄꯨꯟꯅ ꯃꯩ ꯊꯥꯗꯨꯅ ꯍꯥꯠꯅꯅꯕ ꯊꯧꯔꯥꯡꯕ꯫ ꯈꯨꯔꯥꯇꯣꯟ, ꯈꯨꯔꯥꯇꯣꯟ ꯕꯤꯗꯨꯔ, ꯅꯍꯥꯛꯀꯤ ꯊꯧꯖꯥꯜꯅ ꯋꯥꯅ ꯍꯤꯡꯖꯗꯨꯅ ꯁꯨꯛꯂꯕ ꯎꯅꯨꯡ ꯋꯥꯅꯨꯡꯗ ꯑꯋꯥꯕ ꯀꯌꯥ ꯐꯪꯗꯨꯅ ꯗꯦꯁ ꯄꯨꯝꯕ ꯀꯣꯏꯔꯨꯔꯦ꯫ ꯁ꯭ꯋꯌꯝꯕꯔꯩ ꯄꯥꯎ ꯇꯥꯗꯨꯅ ꯄꯟꯆꯥꯜ ꯌꯧꯔꯦ꯫ ꯙꯅꯟꯖꯣꯏꯅ ꯂꯩꯈ ꯀꯛꯇꯨꯅ ꯏꯃꯥꯒꯤ ꯌꯥꯊꯪ ꯉꯥꯛꯇꯨꯅ ꯑꯩꯈꯣꯏ ꯃꯉꯥꯗ ꯗ꯭ꯔꯧꯄꯗꯤ ꯂꯨꯍꯣꯡꯂꯦ꯫ ꯏꯔꯩꯕꯥꯛꯇ ꯍꯜꯂꯛꯂꯦ꯫ ꯍꯦ ꯀ꯭ꯔꯤꯁꯅ, ꯍꯦ ꯖꯗꯨꯃꯅꯤ, ꯅꯪꯒꯤ ꯄꯥꯎꯇꯥꯛꯅ ꯔꯥꯁ꯭ꯔꯤꯌ ꯖꯩꯒ ꯇꯧꯖꯔꯦ꯫ ꯕꯤꯙꯤ ꯃꯥꯒꯤ ꯅꯣꯡꯗꯝꯕꯨ ꯀꯅꯥꯅ ꯀꯛꯄ ꯉꯝꯒꯅꯤ? ꯂꯧꯅꯝꯕ ꯆꯧꯒꯣꯔꯗ ꯔꯥꯖ꯭ꯌ ꯁꯝꯄꯠꯇ ꯃꯥꯡꯗꯨꯅ ꯑꯩꯈꯣꯏ ꯄꯨꯝꯕ ꯆꯍꯤ 12 ꯕꯣꯟꯗ ꯂꯥꯛꯂꯦ꯫ ꯐꯪꯈꯤꯕ ꯑꯋꯥꯕ ꯁꯤꯡꯊꯥꯕꯗ ꯋꯥꯔꯅꯤ꯫ ꯕ꯭ꯔꯤꯀꯣꯗꯣꯔꯒꯤ ꯃꯄꯥꯜꯅ ꯈꯨꯗꯣꯡ ꯊꯤꯔꯕ ꯀꯌꯥ ꯂꯤꯊꯣꯛꯆꯔꯛꯀꯦ꯫ ꯏꯅꯥꯎꯁꯤꯡ ꯂꯩꯇ꯭ꯔꯕꯗ ꯑꯩꯅ ꯍꯤꯡꯕꯒꯤ ꯀꯔꯤ ꯀꯥꯟꯅꯔꯤ? ꯏꯌꯥꯝꯕꯒꯤ ꯚꯤꯝꯁꯦꯟ, ꯄꯥꯔꯊ, ꯑꯔꯖꯨꯟ, ꯅꯆꯤꯟ ꯅꯅꯥꯎ ꯂꯩꯇ꯭ꯔꯕꯗ ꯀꯨꯔꯨꯒꯤ ꯂꯥꯟꯖꯥꯎ ꯑꯆꯧꯕ ꯀꯅꯥꯅ ꯁꯣꯛꯅꯒꯗꯧꯔꯤ? ꯀꯨꯔꯨꯒ ꯂꯥꯟꯗꯥꯒꯦ ꯈꯟꯗꯨꯅ ꯁꯔꯒꯗ ꯆꯠꯇꯨꯅ ꯗꯦꯕ ꯕꯤꯗ꯭ꯌꯥ ꯇꯝꯂꯨꯕ ꯗꯦꯕ ꯗꯦꯕ ꯃꯍꯥꯗꯦꯕ ꯇ꯭ꯔꯤꯂꯣꯆꯟꯅ ꯄꯦꯟꯕꯤꯗꯨꯅ ꯄꯥꯁꯨꯄꯥꯇ ꯑꯁꯇ꯭ꯔ ꯐꯪꯖꯕ ꯏꯅꯥꯎꯅꯤ꯫ ꯁꯔꯒꯗꯒꯤ ꯇꯝꯂꯛꯄ ꯕꯤꯗ꯭ꯌꯥ ꯃꯁꯤꯡ ꯊꯤꯕ ꯋꯥꯕꯅꯤ꯫ ꯗꯩꯇ꯭ꯌꯁꯤꯡꯕꯨ ꯍꯥꯠꯇꯨꯅ ꯗꯦꯕꯇꯥꯁꯤꯡꯒꯤ ꯑꯋꯥꯕ ꯀꯣꯛꯍꯟꯕ, ꯗꯦꯕꯇꯥꯅ ꯉꯝꯗ ꯊꯕꯛꯄꯨ ꯏꯌꯥꯝꯕꯒꯤ ꯄꯥꯔꯊ, ꯅꯪꯅ ꯂꯥꯏꯅ ꯉꯝꯕꯗ ꯗꯦꯕꯔꯥꯖ ꯏꯟꯗ꯭ꯔꯅ ꯀꯤꯔꯤꯇꯤꯒ ꯂꯣꯏꯅꯅ ꯂꯤꯔꯨꯡ ꯇꯦꯟꯗꯣꯡ ꯀꯌꯥ ꯄꯤꯅꯔꯛꯈꯤꯕ ꯄꯨꯝꯅꯃꯛ ꯈꯜꯂꯨꯕꯗ ꯏꯌꯥꯝꯕꯒꯤ ꯊꯃꯣꯏ ꯄꯨꯉꯝꯗ꯭ꯔꯦꯅꯦ ꯄꯥꯔꯊ꯫ ꯏꯌꯥꯝꯕꯒꯤ ꯕ꯭ꯔꯤꯀꯣꯗꯣꯔ, ꯏꯌꯥꯝꯕꯒꯤ ꯄꯥꯔꯊ, ꯑꯊꯣꯏꯕ ꯌꯦꯛꯅꯕ ꯀꯨꯔꯨ ꯅꯤꯡꯊꯧ ꯗꯨꯔꯖꯣꯙꯟ ꯍꯤꯡꯂꯤ꯫ ꯃꯍꯥꯕꯤꯔ ꯀꯔꯅꯅ ꯃꯥꯒꯤ ꯃꯇꯦꯡ ꯄꯥꯡꯂꯤ꯫ ꯏꯌꯥꯝꯕꯒꯤ ꯃꯔꯤꯃꯛ ꯑꯋꯥꯕ ꯀꯣꯛꯀꯗꯕ ꯑꯔꯣꯠꯄꯒꯤ ꯆꯍꯤ ꯑꯃꯠꯇ ꯉꯥꯏꯔꯦ꯫ ꯍꯧꯒꯠꯂꯣ, ꯍꯧꯒꯠꯂꯣ, ꯏꯌꯥꯝꯕꯒꯤ ꯃꯔꯤꯃꯛ ꯀꯥꯈꯠꯂꯁꯦ ꯄꯨꯈ꯭ꯔꯤꯁꯤꯗꯒꯤ꯫ ꯑꯩꯅ ꯍꯥꯏꯕ ꯑꯃꯠꯇ ꯍꯤꯛꯇꯣꯛꯇꯕ ꯏꯅꯥꯎ ꯃꯔꯤꯅꯤ꯫ ꯅꯈꯣꯏ ꯃꯔꯤꯃꯛ, ꯅꯈꯣꯏ ꯃꯔꯤꯃꯛ ꯁꯤꯔꯕ ꯍꯥꯏꯕꯗꯨꯅ ꯏꯌꯥꯝꯕꯅ ꯍꯥꯏꯕ ꯏꯟꯗ꯭ꯔ꯫ ꯐꯔꯦ, ꯐꯔꯦ, ꯑꯗꯨꯗꯤ ꯏꯌꯥꯝꯕꯁꯨ ꯅꯈꯣꯏꯅ ꯊꯛꯈ꯭ꯔꯤꯕ ꯄꯨꯈ꯭ꯔꯤ ꯑꯁꯤꯒꯤ ꯏꯁꯤꯡ ꯊꯛꯂꯒ ꯅꯈꯣꯏꯒꯤ ꯅꯇꯨꯡ ꯏꯜꯂꯛꯂꯒꯦ꯫ ꯍꯦ ꯀ꯭ꯔꯤꯁꯅ, ꯏꯕꯨꯡꯉꯣ, ꯅꯪꯒꯤ ꯄꯥꯎꯇꯥꯛ ꯃꯇꯨꯡ ꯏꯟꯅ ꯕꯣꯟ ꯑꯁꯤꯗ ꯃꯇꯝ ꯈꯔ ꯄꯜꯂꯨꯕ ꯃꯄꯣꯛ ꯐꯠꯇ꯭ꯔꯕ ꯄꯥꯟꯗꯕ ꯃꯉꯥ ꯗ꯭ꯔꯧꯄꯗꯤ ꯂꯣꯏꯅꯅ ꯀꯅꯥ ꯎꯗ꯭ꯔꯕ ꯃꯐꯝꯗ ꯄꯨꯟꯁꯤ ꯂꯣꯌꯨ ꯇꯝꯈ꯭ꯔꯕꯣꯏ ꯀꯣꯅꯨꯡ ꯅꯝꯕꯅ ꯅꯅꯥꯏꯒꯤ ꯑꯔꯣꯏꯕ ꯄꯨꯡꯐꯝꯗ ꯄꯦꯟꯅ ꯁꯣꯜꯂꯒꯦ꯫ ꯍꯦ ꯀ꯭ꯔꯤꯁꯅ, ꯍꯔꯦ ꯀ꯭ꯔꯤꯁꯅ, ꯂꯧꯁꯤꯟꯕꯤꯔꯣ ꯅꯈꯨꯌꯥ ꯊꯝꯕꯥꯜꯗ꯫ ꯍꯔꯦ ꯀ꯭ꯔꯤꯁꯅ꯫ ꯌꯨꯙꯤꯁꯇꯤꯔ꯫ ꯀꯅꯥꯅꯣ? ꯅꯪꯅꯤ ꯒ꯭ꯌꯥꯟ ꯂꯩꯕ ꯃꯥꯂꯦꯝ ꯑꯁꯤꯒꯤ꯫ ꯅꯪꯒꯤ ꯅꯒꯨꯟ ꯃꯨꯅꯤ ꯔꯤꯁꯤ ꯄꯨꯝꯅꯃꯛꯅ ꯁꯤꯡꯊꯥꯅꯩ꯫ ꯑꯗꯨꯕꯨ ꯙꯔꯃ ꯀꯔꯤꯒꯤ ꯅꯕꯨꯙꯤ ꯃꯥꯡꯂꯤ? ꯒ꯭ꯌꯥꯟ ꯌꯥꯎꯗꯕ ꯑꯄꯪꯕ ꯃꯤꯒꯨꯝ ꯅꯇꯣꯝꯇ ꯑꯥꯠꯃꯥꯘꯥꯠ ꯇꯧꯔꯒꯦ ꯊꯧꯔꯥꯡꯂꯤꯕ ꯀꯔꯤꯒꯤꯅꯣ? ꯑꯥꯠꯃꯥꯘꯥꯠ ꯇꯧꯕ ꯃꯤꯗꯤ ꯄ꯭ꯔꯤꯇꯤꯂꯣꯛꯀ ꯂꯣꯏꯅꯅ ꯅꯣꯔꯣꯛ ꯇꯥꯒꯅꯤ, ꯀꯥꯎꯔꯕ꯭ꯔꯥ? ꯀꯅꯥꯅꯣ ꯑꯩꯕꯨ ꯄꯥꯎꯇꯥꯛ ꯄꯤꯅꯕꯤꯔꯤꯕ? ꯑꯩꯒꯤ ꯋꯥꯁꯤ ꯇꯥꯕꯤꯌꯨ꯫ ꯏꯀꯣꯛ ꯅꯣꯟꯅ ꯅꯐꯝꯗ ꯇꯝꯖꯔꯒꯦ꯫ ꯂꯧꯅꯝ ꯆꯧꯕꯣꯔꯗ ꯔꯥꯖ꯭ꯌ ꯂꯟ ꯁꯝꯄꯠꯇ ꯃꯨꯟꯕꯤꯍꯧꯔꯦ꯫ ꯎꯀꯨ ꯁꯦꯠꯇꯨꯅ ꯕꯣꯟ ꯕꯣꯟꯗ ꯂꯥꯛꯆꯗꯨꯅ ꯃꯐꯝ ꯑꯁꯤ ꯌꯧꯖꯔꯛꯄꯅꯤ꯫ ꯌꯦꯛꯅꯕꯁꯤꯡꯅ ꯂꯥꯡꯒꯣꯏ ꯆꯟꯈꯤꯕꯅ ꯑꯋꯥꯕ ꯀꯌꯥ ꯅꯪꯖꯔꯕ ꯑꯩꯈꯣꯏꯅꯤ꯫ ꯑꯥꯠꯃꯥ ꯇꯣꯉꯥꯟꯖꯗꯕ ꯏꯆꯤꯟ ꯏꯅꯥꯎ ꯃꯉꯥꯕꯨ ꯁ꯭ꯔꯤ ꯀ꯭ꯔꯤꯁꯅꯅ ꯆꯥꯟꯕꯤꯗ꯭ꯔꯦ ꯍꯥꯏꯕ ꯃꯨꯟꯅ ꯈꯪꯖꯔꯦ꯫ ꯙꯔꯃ꯫ ꯃꯔꯝ ꯑꯁꯤꯅ ꯑꯩꯒꯤ ꯂꯩꯖꯔꯤꯕ ꯊꯋꯥꯏ ꯃꯉꯥꯁꯦ ꯃꯍꯥꯛꯀꯤ ꯆꯣꯔꯣꯟꯗ ꯀꯠꯆꯅꯕ ꯃ꯭ꯔꯤꯇ꯭ꯌꯨ ꯁꯔꯣꯕꯔ ꯑꯁꯤꯗ ꯊꯋꯥꯏ ꯑꯁꯦ ꯊꯥꯔꯒꯦ, ꯏꯅꯥꯎꯁꯤꯡꯒꯤ ꯃꯩꯆꯥꯛ ꯃꯨꯠꯂꯒꯦ, ꯑꯃꯨꯛ ꯈꯥꯝꯕꯤꯔꯒꯅꯨ꯫ ꯇꯞꯊꯈꯣ, ꯇꯞꯊꯈꯣ, ꯍꯦ ꯅꯤꯡꯊꯧꯔꯦꯟ, ꯑꯩ ꯋꯥꯁꯦ ꯇꯥꯕꯤꯈꯣ꯫ ꯁꯪꯁꯥꯔꯒꯤ ꯃꯆꯤꯗꯤ ꯙꯔꯃꯇꯅꯤ꯫ ꯙꯔꯃꯕꯨ ꯊꯥꯔꯒ ꯀꯔꯤꯒꯤ ꯄꯥꯞꯀꯤ ꯂꯝꯕꯤꯗ ꯆꯠꯀꯅꯤ? ꯏꯃꯥ, ꯏꯄꯥ, ꯏꯆꯤꯟ ꯏꯅꯥꯎ ꯀꯅꯥꯁꯨ ꯅꯠꯇꯦ꯫ ꯅꯤꯡꯊꯧꯔꯦꯟ, ꯅꯍꯥꯛꯀꯤ ꯇꯨꯡꯒꯤ ꯑꯐꯕ ꯑꯣꯏꯅꯅꯕ ꯋꯥ ꯇꯥꯕꯤꯈꯣ꯫ ꯅꯅꯥꯎ ꯃꯔꯤ ꯂꯣꯏꯅꯅ ꯗ꯭ꯔꯧꯄꯗꯤ ꯃꯈꯣꯏꯒꯤ ꯃꯇꯝ ꯂꯣꯏꯔꯗꯨꯅ ꯄꯨꯈ꯭ꯔꯤ ꯑꯁꯤꯗ ꯂꯥꯛꯇꯨꯅ ꯃꯊ꯭ꯋꯥꯏ ꯊꯥꯔꯕꯅꯤ꯫ ꯇꯥꯛꯄꯤꯔꯤꯕ ꯑꯆꯨꯝꯕꯅꯤ꯫ ꯑꯩꯒꯤꯁꯨ ꯃꯇꯝ ꯁꯨꯔꯕꯅꯤ꯫ ꯑꯃꯨꯛ ꯍꯤꯡꯗꯨꯅ ꯂꯩꯕ ꯄꯥꯝꯖꯗ꯭ꯔꯦ꯫ ꯑꯩꯉꯣꯟꯗ ꯑꯃꯨꯛ ꯍꯟꯅ ꯄꯥꯎꯇꯥꯛ ꯄꯤꯕꯤꯔꯒꯅꯨ꯫ ꯌꯨꯙꯤꯁꯊꯤꯔ, ꯇꯞꯊꯈꯣ꯫ ꯑꯩ ꯋꯥꯍꯪ ꯃꯔꯤꯒꯤ ꯄꯥꯎꯈꯨꯝ ꯅꯍꯥꯛꯅ ꯑꯃꯨꯛꯇꯪ ꯈꯨꯝꯂꯝꯈꯣ꯫ ꯋꯥꯍꯪ ꯃꯔꯤꯒꯤ ꯄꯥꯎꯈꯨꯝ? ꯑꯩꯅ ꯐꯅ ꯍꯥꯏꯖꯕꯅꯤ, ꯅꯅꯥꯎ ꯃꯔꯤꯃꯛ ꯑꯩꯒꯤ ꯋꯥꯕ ꯊꯑꯣꯏꯗ ꯄꯨꯈ꯭ꯔꯤ ꯑꯁꯤꯗ ꯅꯥꯄꯜꯒ ꯂꯣꯏꯅꯅ ꯀꯨꯝꯗꯨꯅ ꯏꯁꯤꯡ ꯊꯛꯄꯅꯤ, ꯄꯥꯎꯈꯨꯝ ꯄꯤꯕꯒꯤ ꯃꯍꯨꯠꯇ꯫ ꯀꯔꯝꯕ ꯋꯥꯍꯪꯅꯣ ꯍꯪꯕꯤꯌꯨ꯫ ꯑꯩꯅ ꯈꯨꯝꯕ ꯉꯝꯕ ꯑꯣꯏꯔꯕꯗꯤ ꯁꯣꯏꯗꯅ ꯈꯨꯝꯖꯔꯝꯒꯅꯤ, ꯁꯤꯗ꯭ꯔꯤꯉꯩ ꯑꯁꯤꯗ꯫ ꯀꯥ ꯆ ꯋꯥꯔꯇꯥ, ꯀꯤꯃꯥꯁꯥꯙ꯭ꯌꯝ, ꯀꯍ ꯄꯟꯊꯥ, ꯀశ్చ ꯃꯣꯗꯇꯦ ꯃꯃꯩతాꯡ ꯆꯇꯨꯔ ꯄ꯭ꯔꯁ꯭ꯅꯥꯅꯥꯡ ꯀꯊꯌꯤꯊ ꯖꯂꯪ ꯄꯤꯕ꯫ ꯀꯔꯤꯒꯤ ꯉꯛꯂꯤ ꯄꯥꯎ? ꯂꯝꯕꯤ ꯀꯔꯤꯅꯣ? ꯀꯔꯝꯕꯅ ꯑꯆꯨꯝꯕ ꯂꯝꯕꯤꯅꯣ? ꯇꯥꯏꯕꯪ ꯉꯥꯂꯪ ꯄꯥꯟꯕ ꯍꯥꯏꯕꯁꯤꯅ ꯀꯔꯤꯅꯣ? ꯅꯨꯡꯉꯥꯏꯕ ꯍꯥꯏꯕꯅ ꯀꯔꯤꯅꯣ? ꯄꯥꯟꯗꯨꯒꯤ ꯃꯆꯥ, ꯋꯥꯍꯪ ꯃꯔꯤ ꯑꯁꯤꯒꯤ ꯄꯥꯎꯈꯨꯝ ꯄꯤꯔꯝꯂꯒ ꯏꯁꯤꯡ ꯊꯛꯄꯤꯌꯨ꯫ ꯑꯍꯥꯟꯕ ꯋꯥꯍꯪꯒꯤ ꯄꯥꯎꯈꯨꯝ꯫ ꯃꯥ ꯁꯔꯇꯨ ꯗꯗꯚꯤ ꯄꯔꯤꯕꯔꯇꯅꯦꯅ ꯁꯨꯔꯖꯥꯒꯅꯤꯅꯥ ꯔꯥꯇ꯭ꯔꯤ ꯗꯤꯕꯦꯟꯙꯅꯦꯅ ꯑꯁꯃꯤꯟ ꯃꯍꯥꯃꯍꯣꯃꯌꯦ ꯀꯇꯥꯍꯦ ꯚꯨꯇꯥꯅꯤ ꯀꯥꯂꯍꯣ ꯄꯆ꯭ꯆꯇꯤꯇꯤ ꯋꯥꯔꯇꯥ꯫ ꯊꯥ ꯑꯃꯗꯤ ꯔꯤꯇꯨꯅ ꯑꯣꯠꯅꯅꯕ ꯈꯥꯕꯩꯅꯤ꯫ ꯑꯍꯤꯡ ꯅꯨꯡꯊꯤꯜꯅ ꯁꯤꯡ ꯑꯣꯏꯔꯒ ꯁꯨꯔꯖꯗꯦꯕꯅ ꯃꯩꯕꯨ ꯑꯣꯏꯔꯤ꯫ ꯇꯥꯏꯕꯪ ꯃꯥꯂꯪꯅ ꯈꯥꯡꯖꯥꯎ ꯑꯣꯏꯗꯨꯅ ꯂꯦꯡꯂꯤ ꯄꯥꯜꯂꯤꯕ ꯖꯤꯕꯁꯤꯡꯕꯨ ꯃꯇꯝ ꯀꯧꯕꯅ ꯊꯣꯡꯂꯤꯕꯅꯤ꯫ ꯑꯍꯥꯟꯕ ꯋꯥꯍꯪꯒꯤ ꯄꯥꯎꯈꯨꯝ ꯇꯥꯕꯗ ꯑꯩꯍꯥꯛ ꯄꯦꯜꯂꯦ, ꯄꯥꯟꯗꯨꯒꯤ ꯃꯆꯥ ꯏꯕꯨꯡꯉꯣ ꯌꯨꯙꯤꯁꯊꯤꯔ꯫ ꯑꯅꯤꯁꯨꯕ ꯋꯥꯍꯪꯒꯤ ꯄꯥꯎꯈꯨꯝ꯫ अहन्यहन्नि भूतानि गच्छन्ति व्योममन्दिरं। शेषः स्थिरत्वमि चक्षन्ते किमाश्चर्यमतः परम्। ꯅꯨꯃꯤꯠ ꯈꯨꯗꯤꯡ ꯖꯤꯕꯁꯤꯡꯅ ꯌꯣꯝꯒꯤ ꯌꯨꯝꯗ ꯆꯠꯂꯤ꯫ ꯂꯩꯍꯧꯔꯤꯕꯁꯤꯡꯅ ꯃꯄꯨꯛꯇ ꯅꯤꯡꯖꯍꯧꯏ꯫ ꯃꯈꯣꯏꯗꯤ ꯁꯤꯕ ꯂꯩꯔꯔꯣꯏ, ꯃꯥꯡꯕ ꯂꯩꯔꯔꯣꯏ꯫ ꯁꯤꯗꯒꯤ ꯍꯦꯟꯅ ꯉꯛꯄ ꯀꯔꯤ ꯂꯩꯔꯤꯕꯒꯦ? ꯅꯤꯡꯊꯧꯔꯦꯜ, ꯅꯍꯥꯛꯀꯤ ꯁꯣꯏꯐꯗ꯭ꯔꯕ ꯄꯥꯎꯈꯨꯝ ꯇꯥꯕꯗ ꯉꯝꯈꯩ ꯂꯩꯇꯅ ꯄꯦꯜꯂꯦ ꯙꯔꯃ꯫ ꯀꯨꯟꯇꯤ ꯅꯟꯗꯟ, ꯑꯍꯨꯝꯁꯨꯕ ꯋꯥꯍꯪꯒꯤ ꯄꯥꯎꯈꯨꯝ ꯄꯤꯔꯣ ꯑꯩꯉꯣꯟꯗ꯫ ꯇꯥꯕꯤꯌꯨ, ꯎꯔꯣꯛꯀꯤ ꯃꯁꯛ ꯂꯧꯕꯤꯔꯤꯕ ꯀꯔꯝꯕ ꯗꯦꯕꯇꯥꯅ ꯃꯥꯌꯥ ꯇꯧꯔꯤꯕꯅꯣꯗꯤ ꯈꯪꯖꯗꯦ꯫ ꯅꯍꯥꯛꯀꯤ ꯑꯍꯨꯝꯁꯨꯕ ꯋꯥꯍꯪꯒꯤ ꯄꯥꯎꯈꯨꯝ ꯇꯥꯕꯤꯌꯨ꯫ ꯕꯦꯗꯥ ꯕꯤꯚꯤꯟꯅꯥꯡ ꯁ꯭ꯃ꯭ꯔꯤꯇꯤꯌꯥ ꯕꯤꯚꯤꯟꯅ, ꯅꯥꯁꯧ ꯃꯨꯅꯤꯔ ꯖꯠꯁ ꯃꯠꯇꯪ ꯅꯥ ꯚꯤꯅ, ꯙꯔꯃꯠꯁ ꯇꯠꯇꯪ ꯅꯤꯍꯤꯇꯪ ꯒꯨꯍꯥꯌꯥꯡ, ꯃꯍꯥꯖꯅꯣ ꯖꯦꯅ ꯒꯠꯇꯍ ꯁ ꯄꯟꯊ꯫ ꯕꯦꯗ ꯁ꯭ꯃ꯭ꯔꯤꯇꯤ ꯁꯥꯁꯇ꯭ꯔꯁꯤꯡ ꯃꯣꯠ ꯑꯃꯠꯇ ꯃꯥꯟꯅꯗꯦ꯫ ꯃꯨꯅꯤꯁꯤꯡꯅ ꯃꯥꯅ ꯃꯥꯅ ꯑꯄꯥꯝꯕ ꯍꯥꯏꯅꯕ ꯈꯛ ꯇꯣꯛꯅꯗꯦ꯫ ꯊꯨꯞꯂꯕ ꯅꯤꯡꯊꯤꯕ ꯁꯥꯁꯇ꯭ꯔꯒꯤ ꯇꯠꯇ ꯀꯅꯥ ꯈꯪꯅꯗꯦ꯫ ꯑꯊꯣꯏꯕ ꯄꯨꯝꯅꯃꯛꯅ ꯆꯠꯅꯕ ꯂꯝꯕꯤꯗꯣ ꯂꯝꯕꯤꯅꯤ꯫ ꯃꯔꯤꯁꯨꯕ ꯋꯥꯍꯪꯒꯤ ꯄꯥꯎꯈꯨꯝ ꯇꯥꯅꯤꯡꯕꯅ ꯉꯥꯏꯉꯝꯗ꯭ꯔꯦ꯫ ꯄꯤꯔꯣ, ꯀꯨꯟꯇꯤ ꯅꯟꯗꯟ ꯌꯨꯙꯤꯁꯊꯤꯔ, ꯇꯥꯕꯤꯌꯨ꯫ ꯃꯔꯤꯁꯨꯕ ꯋꯥꯍꯪꯒꯤ ꯄꯥꯎꯈꯨꯝ꯫ ꯇꯥꯕꯤꯌꯨ, ꯎꯔꯣꯛꯀꯤ ꯃꯁꯛ ꯂꯧꯕꯤꯔꯤꯕ꯫ ꯕꯤꯚꯠꯁꯣ ꯑꯁꯇꯃꯦ ꯚꯥꯒꯦ ꯁꯥꯀꯪ ꯄꯆꯇꯤ ꯌꯣ ꯅꯔꯍ꯫ ꯑꯟꯔꯤꯅꯤ ꯆ ꯄ꯭ꯔꯕꯥꯁꯤ ꯆ ꯁ ꯕꯥꯔꯤ ꯆ ꯃꯣꯗꯇꯤ꯫ ꯂꯪꯐꯩꯗ ꯆꯠꯇꯕ, ꯃꯤꯔꯜ ꯇꯣꯟꯗꯕ, ꯅꯨꯃꯤꯠꯅ ꯋꯥꯇꯣꯟ ꯂꯣꯝꯗ꯭ꯔꯤꯉꯩ ꯑꯔꯩꯕ ꯈꯔ ꯊꯣꯡꯗꯨꯅ ꯆꯥꯖꯕ ꯃꯤ, ꯃꯍꯥꯛ ꯑꯗꯨꯃꯨꯛ ꯅꯨꯡꯉꯥꯏꯕ ꯀꯅꯥ ꯂꯩꯔꯤ? ꯍꯦ ꯎꯔꯣꯛ, ꯅꯪꯒꯤ ꯃꯔꯤꯁꯨꯕ ꯋꯥꯍꯪꯒꯤ ꯄꯥꯎꯈꯨꯝ ꯑꯁꯤꯅ ꯑꯣꯏꯒꯅꯤ꯫ ꯙꯔꯃ, ꯅꯍꯥꯛꯀꯤ ꯄꯥꯎꯈꯨꯝ ꯇꯥꯕꯗ ꯏꯄꯥ ꯄꯦꯜꯂꯦ꯫ ꯑꯩꯍꯥꯛ ꯙꯔꯃꯔꯥꯖ ꯌꯣꯝꯅꯤ꯫ ꯌꯣꯝꯔꯥꯖ꯫ ꯅꯍꯥꯛꯀꯤ ꯑꯄꯥꯝꯕ ꯕꯣꯔ ꯅꯤꯖꯔꯣ꯫ ꯅꯪꯒꯤ ꯅꯅꯥꯎ ꯃꯔꯤꯒꯤ ꯃꯅꯨꯡꯗꯒꯤ ꯑꯃꯗꯤ ꯑꯩꯅ ꯍꯤꯡꯍꯟꯕ ꯉꯝꯒꯅꯤ꯫ ꯍꯥꯏꯌꯨ, ꯀꯔꯝꯕ ꯅꯅꯥꯎ ꯍꯤꯡꯍꯜꯂꯨꯒꯦ? ꯕ꯭ꯔꯤꯀꯣꯗꯔ ꯅꯠꯇ꯭ꯔꯒ ꯄꯥꯔꯊ? ꯑꯄꯥꯝꯕ ꯍꯥꯏꯔꯣ꯫ ꯑꯆꯨꯝ ꯑꯔꯥꯟꯒꯤ ꯗꯟꯗ ꯄꯥꯏꯕꯤꯔꯤꯕ ꯇꯣꯜꯂꯕ ꯌꯨꯙꯤꯁꯊꯤꯔ ꯑꯩꯍꯥꯛꯅ ꯍꯟꯅ ꯍꯟꯅ ꯗꯟꯗꯕꯣꯠ ꯄ꯭ꯔꯅꯥꯝ ꯀꯠꯆꯔꯤ꯫ ꯍꯦ ꯙꯔꯃꯔꯥꯖ, ꯅꯅꯥꯏꯅ ꯄꯥꯝꯖꯕꯗꯤ ꯙꯔꯃ ꯍꯥꯏꯕꯗꯨꯅꯤ꯫ ꯅꯍꯥꯛꯅ ꯆꯥꯟꯕꯤꯗꯨꯅ ꯏꯅꯥꯎ ꯃꯔꯤꯒꯤ ꯃꯅꯨꯡꯗ ꯑꯃ ꯄꯤꯅꯕꯤꯒꯦ ꯍꯥꯏꯔꯕꯗꯤ, ꯑꯅꯤꯁꯨꯕ ꯏꯃꯥ ꯃꯥꯗ꯭ꯔꯤꯅ ꯄꯣꯛꯄ ꯏꯅꯥꯎ ꯑꯇꯣꯟꯕ ꯁꯣꯍꯗꯦꯕ ꯍꯤꯡꯍꯟꯕꯤꯌꯨ꯫ ꯙꯔꯃ, ꯅꯍꯥꯛ ꯍꯧꯖꯤꯛ ꯐꯥꯎꯕ ꯒ꯭ꯌꯥꯟ ꯃꯥꯡꯂꯤꯕ꯭ꯔꯥ? ꯅꯃꯥ ꯄꯣꯛꯇꯕꯤ ꯂꯣꯟꯅꯕꯤ ꯃꯆꯥꯅ ꯅꯉꯣꯟꯗ ꯀꯔꯤ ꯀꯥꯟꯅꯒꯅꯤ? ꯁꯍꯗꯦꯕꯒꯤ ꯃꯍꯨꯠꯇ ꯕ꯭ꯔꯤꯀꯣꯗꯣꯔ ꯀꯧꯕ ꯅꯅꯥꯎꯒꯤ ꯌꯥꯏꯃ ꯄ꯭ꯔꯤꯊꯤꯕꯤ ꯖꯣꯏ ꯉꯝꯕ ꯚꯤꯝꯁꯦꯟ ꯍꯤꯡꯍꯜꯂꯒꯦ, ꯅꯠꯇ꯭ꯔꯒ ꯃꯔꯣꯜ ꯑꯍꯨꯝ ꯂꯥꯏꯅ ꯖꯣꯏ ꯇꯧꯕ ꯉꯝꯕ ꯊꯣꯛꯂꯒꯗꯕ ꯃꯍꯥꯚꯥꯔꯠ ꯂꯥꯟꯖꯥꯎ ꯂꯥꯏꯅ ꯖꯣꯏ ꯇꯧꯕ ꯉꯝꯒꯗꯕ ꯄꯥꯔꯊ ꯑꯔꯖꯨꯟ ꯑꯅꯤꯒꯤ ꯃꯔꯛꯇ ꯑꯃ ꯍꯤꯡꯍꯜꯂꯒꯦ꯫ ꯁꯍꯗꯦꯕ ꯍꯤꯡꯍꯟꯕꯅ ꯅꯍꯥꯛꯀꯤ ꯑꯅꯤꯡꯕ ꯄꯥꯡꯊꯣꯛꯄ ꯉꯝꯒꯗꯕ ꯂꯩꯇꯦ, ꯙꯔꯃ꯫ ꯃꯤꯑꯣꯏꯕ ꯄꯨꯝꯅꯃꯛꯀꯤ ꯊꯋꯥꯏꯕꯨ ꯍꯟꯅ ꯄꯤꯅꯕꯤꯕ ꯉꯝꯕ ꯍꯦ ꯖꯣꯃꯔꯥꯖ, ꯅꯍꯥꯛꯀꯤ ꯊꯧꯖꯥꯜꯅ ꯍꯤꯡꯍꯟꯕꯤꯒꯦ ꯍꯥꯏꯔꯕꯗꯤ ꯏꯅꯥꯎ ꯁꯣꯍꯗꯦꯕ ꯍꯤꯡꯍꯟꯕꯤꯌꯨ, ꯚꯤꯝ ꯑꯔꯖꯨꯟꯒꯤ ꯃꯍꯨꯠꯇ꯫ ꯑꯇꯩ ꯇꯞꯊꯧ, ꯇꯞꯊꯧ ꯙꯔꯃ꯫ ꯚꯤꯝ ꯑꯔꯖꯨꯟ ꯅꯠꯇ꯭ꯔꯒ ꯗ꯭ꯔꯨꯄꯗ ꯅꯤꯡꯊꯧꯒꯤ ꯃꯃꯣꯝꯂꯣꯏ ꯖꯒꯁꯦꯅꯤ ꯅꯤꯡꯊꯤꯕꯤ ꯂꯛꯈꯤꯃꯛꯀ ꯃꯥꯟꯅꯕꯤ ꯒꯨꯟ ꯄꯨꯝꯅꯃꯛꯅ ꯂꯩꯇꯦꯡ ꯑꯣꯏꯕꯤ ꯍꯤꯡꯍꯜꯂꯒꯦ ꯁꯣꯍꯗꯦꯕꯒꯤ ꯃꯍꯨꯠꯇ꯫ ꯑꯀꯟꯕ ꯏꯅꯥꯎ ꯑꯅꯤ, ꯖꯩꯒꯁꯦꯅꯤꯒꯤ ꯃꯍꯨꯠꯇ ꯏꯅꯥꯎ ꯑꯇꯣꯟꯕ ꯁꯣꯍꯗꯦꯕ ꯍꯤꯡꯍꯟꯕꯤꯌꯨ꯫ ꯖꯣꯃꯔꯥꯖ, ꯍꯟꯅ ꯍꯟꯅ ꯁꯣꯍꯗꯦꯕꯒꯤ ꯊꯋꯥꯏꯕꯨ ꯅꯤꯖꯔꯤ ꯅꯅꯥꯏ ꯖꯨꯙꯤꯁꯊꯤꯔꯅ꯫ ꯅꯍꯥꯛꯀꯤ ꯇꯝꯊꯤꯅ ꯌꯦꯛꯅꯕ ꯗꯨꯔꯖꯣꯙꯟ ꯀꯟꯅꯅ ꯉꯥꯛꯂꯧ ꯑꯣꯏꯗꯨꯅ ꯍꯧꯖꯤꯛ ꯐꯥꯎꯕ ꯅꯍꯥꯛꯄꯨ ꯉꯥꯏꯗꯨꯅ ꯂꯩꯔꯤ꯫ ꯑꯆꯧꯕ ꯃꯍꯥꯚꯥꯔꯠ ꯂꯥꯟꯖꯥꯎꯒꯤ ꯀꯨꯔꯨꯏ ꯂꯥꯟꯖꯥꯎ ꯉꯝꯒꯗꯕꯗꯤ ꯁꯨꯞꯅꯒꯤ ꯄꯥꯔꯊ ꯅꯠꯇ꯭ꯔꯒ ꯕ꯭ꯔꯤꯀꯣꯗꯣꯔꯅꯤ꯫ ꯄꯣꯛꯇꯕꯤ ꯃꯥꯗ꯭ꯔꯤꯒꯤ ꯃꯆꯥ ꯁꯣꯍꯗꯦꯕ ꯍꯤꯡꯍꯟꯕꯅ ꯅꯪꯒꯤ ꯀꯔꯤ ꯃꯇꯦꯡ ꯄꯥꯡꯕ ꯉꯝꯒꯅꯤ? ꯄꯣꯛꯇꯕꯤꯒꯤ ꯃꯆꯥ ꯍꯥꯏꯕꯤꯒꯅꯨ꯫ ꯑꯩꯕꯨ ꯄꯣꯛꯄꯤ ꯏꯃꯥꯅ ꯃꯆꯥꯗꯒꯤ ꯍꯦꯟꯅ ꯅꯤꯡꯖꯕ, ꯕꯣꯟꯗ ꯂꯥꯛꯄ ꯃꯇꯝꯗ ꯑꯩꯉꯣꯟꯗ ꯆꯦꯛꯁꯤꯟꯅ ꯁꯤꯟꯅꯔꯛꯄꯅꯤ꯫ ꯑꯅꯤꯒꯤ ꯃꯅꯨꯡꯗ ꯑꯃꯗꯤ ꯏꯃꯥꯗ ꯁꯤꯟꯅꯖꯒꯦ꯫ ꯚꯤꯝ ꯑꯔꯖꯨꯟꯗꯒꯤ ꯍꯦꯟꯅ ꯅꯨꯡꯁꯤꯖꯕ ꯏꯅꯥꯎ ꯑꯅꯤꯅꯤ꯫ ꯄꯨꯝꯅꯃꯛꯀꯤ ꯑꯇꯣꯟꯕ ꯁꯣꯍꯗꯦꯕ ꯍꯤꯡꯍꯟꯕꯤꯌꯨ, ꯖꯣꯃꯔꯥꯖ꯫ ꯅꯐꯝꯗ ꯋꯥꯐꯝ ꯑꯃꯁꯨ ꯍꯪꯒꯠꯆꯒꯦ꯫ ꯍꯥꯏꯌꯨ, ꯙꯔꯃ꯫ ꯄ꯭ꯔꯤꯇꯤꯁꯤꯡꯒꯤ ꯄꯤꯟꯗ, ꯃꯇꯥꯃꯍꯁꯤꯡꯒꯤ ꯄꯤꯟꯗ ꯑꯩꯅ ꯀꯠꯆꯒꯅꯤ꯫ ꯅꯀꯨꯜ ꯁꯣꯍꯗꯦꯕꯒꯤ ꯃꯇꯥꯃꯍꯁꯤꯡꯒꯤ ꯄꯤꯟꯗ ꯀꯅꯥꯅ ꯄꯤꯕꯤꯒꯅꯤ? ꯙꯔꯃ꯫ ꯁꯣꯍꯗꯦꯕ ꯍꯤꯡꯂꯕꯗꯤ ꯃꯇꯥꯃꯍꯁꯤꯡꯒꯤ ꯄꯤꯟꯗ ꯄꯤꯖꯗꯨꯅ ꯙꯔꯃ ꯉꯥꯛꯄ ꯉꯝꯖꯒꯅꯤ, ꯅꯠꯇ꯭ꯔꯕꯗꯤ ꯇꯔꯥꯏꯅ ꯙꯔꯃ ꯃꯥꯡꯈ꯭ꯔꯒꯅꯤ꯫ ꯍꯦ ꯖꯣꯃꯔꯥꯖ, ꯙꯔꯃꯒꯤ ꯋꯥꯌꯦꯜ ꯗꯟꯗ ꯄꯥꯏꯕꯤꯔꯤꯕ, ꯙꯔꯃ ꯉꯥꯛꯆꯒꯦ ꯍꯥꯏꯖꯕꯗ ꯊꯧꯖꯥꯟꯕꯤꯗ꯭ꯔꯤꯕ ꯀꯔꯤꯒꯤꯅꯣ? ꯅꯅꯥꯏ ꯖꯨꯙꯤꯁꯊꯤꯔ ꯙꯔꯃ ꯊꯥꯗꯣꯛꯄ ꯉꯝꯖꯔꯣꯏ꯫ ꯆꯥꯟꯕꯤꯗꯨꯅ ꯇꯣꯜꯂꯕ ꯖꯨꯙꯤꯁꯊꯤꯔꯕꯨ ꯙꯔꯃ ꯀꯥꯏꯍꯟꯕꯤꯒꯅꯨ꯫ ꯏꯄꯥꯒꯤ ꯙꯔꯃ ꯖꯨꯙꯤꯁꯊꯤꯔ, ꯅꯪꯒꯤ ꯙꯔꯃ ꯌꯦꯡꯒꯦ ꯍꯥꯏꯗꯨꯅ ꯃꯐꯝ ꯑꯁꯤꯗ ꯃꯥꯌꯥ ꯁꯣꯔꯣꯕꯔ ꯁꯦꯝꯕꯅꯤ꯫ ꯙꯩꯅꯅꯤ ꯀꯨꯟꯇꯤꯅ ꯅꯍꯥꯛꯄꯨ ꯅꯥꯎꯄꯨꯖꯕ꯫ ꯅꯍꯥꯛꯀꯤ ꯙꯔꯃꯅ ꯇꯥꯏꯕꯪ ꯑꯁꯦ ꯁꯦꯡꯂꯁꯅꯨ꯫ ꯑꯩ ꯋꯥ ꯇꯥꯔꯣ ꯖꯨꯙꯤꯁꯊꯤꯔ꯫ ꯇꯥꯛꯄꯤꯌꯨ ꯖꯣꯃꯔꯥꯖ꯫ ꯀꯞꯄ ꯇꯣꯛꯂꯣ꯫ ꯑꯋꯥꯕ ꯄꯨꯝꯕ ꯀꯣꯛꯀꯗꯕ ꯀꯨꯏꯗ꯭ꯔꯦ꯫ ꯑꯃꯨꯛ ꯋꯥꯔꯨꯔꯒꯅꯨ꯫ ꯊꯧꯖꯥꯜ ꯙꯔꯃ ꯂꯦꯡꯗꯅ ꯂꯩꯕ ꯏꯆꯥꯅꯤ꯫ ꯋꯥꯔꯕ ꯃꯇꯝꯗꯁꯨ ꯉꯥꯛꯄꯤ ꯍꯩꯕꯅꯤ꯫ ꯅꯍꯥꯛꯀꯤ ꯅꯒꯨꯟ ꯖꯒꯠ ꯄꯨꯝꯕꯅ ꯁꯤꯡꯊꯥꯅꯕꯅꯤ꯫ ꯇꯨꯡꯗ ꯊꯣꯛꯂꯒꯗꯕ ꯋꯥꯐꯝ ꯈꯔ ꯅꯉꯣꯟꯗ ꯍꯥꯏꯒꯦ, ꯇꯥꯎ ꯙꯔꯃ꯫ ꯇꯥꯛꯄꯤꯌꯨ, ꯖꯣꯃꯔꯥꯖ꯫ ꯃꯇꯝ ꯈꯔꯒꯤ ꯇꯨꯡꯗ ꯀꯧꯔꯕꯁꯤꯡꯁꯦ ꯃꯔꯥꯟꯅ ꯇꯨꯝꯂꯒꯅꯤ꯫ ꯙꯔꯃ ꯊꯥꯒꯅꯨ, ꯙꯔꯃꯅ ꯃꯆꯤꯅꯤ, ꯙꯔꯃꯅ ꯑꯋꯥꯕ ꯏꯄꯥꯛ ꯇꯔꯥꯏꯅ ꯂꯥꯟꯒꯅꯤ꯫ ꯌꯖ꯭ञꯁꯦꯅꯤꯒ ꯂꯣꯏꯅꯅ ꯅꯅꯥꯎ ꯃꯔꯤ ꯍꯤꯡꯒꯠꯍꯜꯂꯒꯦ꯫ ꯑꯃꯨꯛ ꯍꯟꯅ ꯑꯩꯒꯤ ꯕꯣꯔꯗꯒꯤ ꯄ꯭ꯔꯤꯊꯤꯔꯥꯖ ꯆꯀ꯭ꯔꯕꯔꯇꯤ ꯑꯣꯏꯔꯛꯈꯣ, ꯌꯖ꯭ञꯗꯥꯟ ꯀꯌꯥ ꯇꯧꯔꯛꯈꯣ꯫ ꯑꯩꯅ ꯑꯥꯁꯤꯔꯕꯥꯗ ꯇꯧꯔꯤ, ꯌꯨꯙꯤꯁꯊꯤꯔ꯫ ꯋꯥꯔꯕ ꯃꯇꯝꯗ ꯇꯠꯇꯅ ꯏꯇꯦꯡ ꯄꯥꯡꯕꯤꯌꯨ꯫ ꯍꯟꯅ ꯍꯟꯅ ꯆꯣꯔꯣꯟꯗ ꯄ꯭ꯔꯅꯥꯝ ꯀꯠꯆꯔꯤ, ꯍꯦ ꯗꯦꯕ꯫ ꯙꯔꯃꯅ ꯃꯇꯝ ꯄꯨꯝꯅꯃꯛꯇ ꯅꯇꯦꯡ ꯄꯥꯡꯒꯅꯤ꯫ ꯙꯔꯃ ꯊꯥꯗꯣꯛꯀꯅꯨ, ꯙꯔꯃꯔꯥꯖ ꯌꯨꯙꯤꯁꯊꯤꯔ꯫ ꯗꯗꯥ ꯃꯍꯥꯔꯥꯖ꯫ ꯌꯥꯏꯃ꯫ ꯁꯨꯔꯁꯦꯟꯒꯤ ꯒꯣꯕꯤꯟꯗꯒꯤ ꯑꯩꯍꯥꯛ ꯏꯁꯤꯡ ꯊꯛꯄ ꯂꯥꯛꯈꯤ꯫ ꯑꯗꯨꯒ ꯀꯔꯝ ꯇꯧꯅ ꯑꯩꯈꯣꯏ ꯄꯨꯝꯅꯃꯛ ꯄꯨꯈ꯭ꯔꯤ ꯑꯁꯤꯗ ꯂꯩꯔꯝꯂꯤꯕ? ꯚꯤꯝꯁꯦꯟ, ꯇꯞꯊꯧ, ꯇꯞꯊꯧ꯫ ꯄꯥꯔꯊ, ꯁꯍꯗꯦꯕ, ꯅꯀꯨꯜ, ꯑꯩꯈꯣꯏꯒꯤꯗꯃꯛꯇ ꯑꯋꯥꯕꯗ ꯁꯔꯨꯛ ꯑꯣꯏꯔꯕꯤ ꯖꯩꯒ꯭ꯌꯁꯦꯅꯤ꯫ ꯂꯥꯎ, ꯂꯥꯎ, ꯀꯪꯐꯥꯜꯗ ꯀꯥꯈꯠꯂꯁꯤ꯫ ꯗꯗꯥ ꯃꯍꯥꯔꯥꯖ, ꯍꯥꯏꯕꯤꯌꯨ, ꯗꯗꯥ ꯃꯍꯥꯔꯥꯖꯅ ꯃꯇꯧ ꯀꯔꯝꯅ ꯂꯦꯡꯂꯛꯄ? ꯑꯥꯆꯥꯔꯖ ꯙꯧꯃꯥꯗꯤ ꯎꯗꯦꯅꯦ, ꯗꯗꯥ ꯃꯍꯥꯔꯥꯖ꯫ ꯑꯥꯆꯥꯔꯖ ꯙꯧꯃꯥ ꯑꯩꯈꯣꯏꯕꯨ ꯉꯥꯏꯗꯨꯅ ꯁꯨꯔꯁꯦꯟ ꯕꯣꯟꯗ ꯂꯩꯍꯧꯔꯤ꯫ ꯃꯥꯒꯤ ꯄꯥꯎꯇꯥꯛꯅ ꯑꯩꯅ ꯅꯈꯣꯏꯕꯨ ꯊꯤꯕ ꯂꯥꯛꯄꯅꯤ꯫ ꯃꯥꯒꯤ ꯌꯥꯊꯪꯅꯤ꯫ ꯅꯍꯥꯛ ꯆꯠꯂꯨ ꯌꯨꯙꯤꯁꯊꯤꯔ, ꯑꯋꯥꯕ ꯄꯨꯝꯅꯃꯛ ꯀꯣꯛꯀꯅꯤ꯫ ꯇꯥꯛꯄꯤꯔꯛꯄ ꯃꯇꯨꯡ ꯏꯟꯅ ꯅꯈꯣꯏꯕꯨ ꯊꯤꯕ ꯂꯥꯛꯄꯗ ꯅꯈꯣꯏ ꯄꯨꯝꯅꯃꯛꯀ ꯂꯣꯏꯅꯅ ꯖꯣꯃꯔꯥꯖꯅ ꯑꯩꯒꯤ ꯙꯔꯃꯒꯤ ꯆꯥꯡꯌꯦꯡ ꯄꯔꯤꯈꯥ ꯂꯧꯅꯅꯕ ꯃꯌꯥ ꯁꯔꯣꯕꯣꯔ ꯑꯁꯤꯗ ꯅꯈꯣꯏ ꯄꯨꯝꯅꯃꯛ ꯃ꯭ꯔꯤꯇꯨ ꯑꯣꯏꯗꯨꯅ ꯂꯩꯔꯝꯃꯤ꯫ ꯑꯩꯍꯥꯛꯁꯨ ꯁꯤꯔꯒꯦ ꯍꯥꯏꯅ ꯄꯨꯈ꯭ꯔꯤ ꯑꯁꯤꯗ ꯀꯨꯝꯊꯔꯛꯄꯗ ꯎꯔꯣꯛ ꯑꯣꯏꯗꯨꯅ ꯂꯩꯔꯝꯕ ꯖꯣꯃꯔꯥꯖꯅ ꯃꯍꯥꯛꯀꯤ ꯋꯥꯍꯪ ꯃꯔꯤꯒꯤ ꯄꯥꯎꯈꯨꯝ ꯄꯤꯔꯝꯂꯒ ꯏꯁꯤꯡ ꯊꯛꯎ, ꯅꯠꯇ꯭ꯔꯕꯗꯤ ꯃ꯭ꯔꯤꯇꯨ ꯑꯣꯏꯅꯤ ꯍꯥꯏꯔꯦ꯫ ꯑꯩ ꯅꯤꯡꯁꯤꯡꯂꯛꯂꯦ꯫ ꯑꯩꯅ ꯃꯈꯜꯂꯤꯅꯦ, ꯎꯔꯣꯛꯅ ꯋꯥ ꯉꯥꯡꯕ ꯍꯧꯅꯗꯦ ꯍꯥꯏꯗꯅ꯫ ꯄꯪꯈ꯭ꯔꯦꯗ ꯚꯤꯝ ꯑꯩꯁꯦ꯫ ꯃꯈꯣꯡ ꯑꯅꯤ ꯑꯗꯨ ꯊꯣꯛ ꯄꯥꯏꯁꯤꯜꯂꯒ ꯅꯪ ꯀꯅꯥꯅꯣ ꯍꯥꯏꯗꯅ ꯍꯪꯂꯝꯂꯕꯗꯤ ꯑꯩꯒꯤ ꯏꯇꯤꯛ ꯈꯪꯂꯝꯒꯗꯕꯅꯤ꯫ ꯌꯥꯏꯃ꯫ ꯅꯤꯅꯤꯡꯕ ꯕꯣꯔꯁꯨ ꯅꯤꯕ ꯌꯥꯔꯝꯃꯤꯗ, ꯄꯪꯈ꯭ꯔꯦꯗ ꯚꯤꯝ ꯑꯩꯁꯦ꯫ ꯕ꯭ꯔꯤꯀꯣꯗꯣꯔ, ꯍꯥꯏꯍꯩꯗꯦ꯫ ꯑꯆꯨꯝ ꯑꯔꯥꯟꯒꯤ ꯗꯟꯗ ꯄꯥꯏꯔꯤꯕ ꯖꯣꯃꯔꯥꯖꯅꯤ꯫ ꯑꯗꯨꯅꯕꯨ ꯅꯅꯥꯎꯁꯨ ꯍꯥꯏꯖꯔꯤꯕꯁꯤꯅꯤꯅꯦ꯫ ꯃꯈꯣꯡ ꯑꯅꯤ ꯑꯗꯨꯒ ꯃꯆꯤꯟ ꯑꯁꯥꯡꯕ ꯑꯗꯨꯒ ꯀꯟꯅ ꯊꯛ ꯄꯥꯏꯁꯤꯜꯂꯝꯂꯕꯗꯤ ꯖꯣꯃꯔꯥꯖꯅꯤ ꯍꯥꯏꯕ ꯅꯅꯥꯎꯁꯨ ꯈꯪꯖꯗꯨꯅ ꯐꯖꯅ ꯋꯥꯔꯤ ꯁꯥꯟꯅꯔꯝꯒꯗꯕꯅꯤ꯫ ꯑꯩꯅ ꯄꯪꯕꯗꯒꯤ ꯇꯥꯟꯖꯥ ꯑꯃ ꯍꯦꯛ ꯅꯥꯟꯊꯣꯛꯈꯤꯗ꯫ ꯍꯟꯗꯛꯃꯨꯛ ꯊꯦꯡꯅꯔꯕ ꯃꯥ ꯑꯩꯉꯣꯟꯗꯒꯤ ꯅꯥꯟꯊꯣꯛꯄ ꯌꯥꯔꯔꯣꯏ꯫ ꯑꯩꯁꯨ ꯃꯥꯅ ꯈꯪꯂꯣꯏꯗꯕ ꯋꯥꯍꯪ ꯈꯔ ꯍꯪꯖꯤꯜꯂꯒ ꯊꯥꯗꯣꯛꯈꯤꯒꯗꯕꯅꯤ꯫ ꯑꯩꯅ ꯊꯧꯑꯣꯏꯗꯗꯨꯅ ꯃꯥꯒꯤ ꯋꯥꯍꯪꯒꯤ ꯄꯥꯎꯈꯨꯝ ꯄꯤꯍꯧꯗꯕ ꯅꯨꯡꯉꯥꯏꯈꯤꯗ꯭ꯔꯦꯗ꯫ ꯍꯔꯦ ꯀ꯭ꯔꯤꯁꯅ! ꯊꯕꯛ ꯄꯨꯝꯅꯃꯛ ꯂꯣꯏꯅ ꯄꯥꯡꯊꯣꯛꯄ ꯌꯥꯔꯝꯃꯤꯗ꯫ ꯄꯪꯍꯧꯏꯗ ꯚꯤꯝ꯫ ꯏꯁꯤꯡ ꯈꯧꯔꯥꯡꯃꯟꯈꯤꯕꯗꯒꯤ ꯃꯥꯒꯤ ꯋꯥꯍꯪꯒ ꯅꯥꯗ ꯍꯥꯞꯈꯤꯗꯦꯅꯦ ꯑꯩ꯫ ꯍꯧꯖꯤꯛꯇꯤ ꯃꯍꯥꯛꯀꯤ ꯋꯥꯍꯪ ꯃꯔꯤꯒꯤ ꯄꯥꯎꯈꯨꯝ ꯄꯤꯈ꯭ꯔꯕꯅꯤꯅ ꯏꯁꯤꯡ ꯑꯗꯣ ꯊꯛꯂꯣ, ꯕ꯭ꯔꯤꯀꯣꯗꯔ꯫ ꯏꯅꯥꯎꯁꯤꯡ ꯄꯨꯝꯅꯃꯛ ꯈꯧꯔꯥꯡꯕ ꯀꯣꯛꯅꯅꯕ ꯏꯁꯤꯡ ꯑꯗꯨ ꯊꯛꯂꯣ꯫ ꯐꯒꯅꯤ꯫ ꯅꯣꯀꯨꯜ, ꯁꯣꯍꯗꯦꯕ, ꯊꯛꯂꯣ ꯄꯟꯆꯥꯂꯤ꯫ ꯏꯌꯥꯝꯕꯒꯤ ꯚꯤꯝꯁꯦꯟ꯫ ꯗꯗꯥ꯫ ꯖꯣꯃꯔꯥꯖꯒꯤ ꯋꯥꯍꯪ ꯃꯔꯤꯒꯤ ꯄꯥꯎꯈꯨꯝ ꯑꯗꯨ ꯑꯆꯥꯔꯖ ꯙꯧꯃꯒꯤ ꯃꯅꯥꯛ ꯌꯧꯔꯒ ꯅꯈꯣꯏ ꯄꯨꯝꯅꯃꯛꯇ ꯍꯥꯏꯔꯒꯦ꯫ ꯍꯧꯖꯤꯛꯇꯤ ꯁꯨꯔꯁꯦꯟ ꯕꯣꯟꯗ ꯌꯧꯔꯁꯤ꯫ ꯑꯐꯪꯕ ꯍꯩ ꯂꯩꯅ ꯁ꯭ꯔꯤ ꯀ꯭ꯔꯤꯁꯅꯒꯤ ꯁꯦꯕꯥ ꯐꯪꯂꯒ ꯄꯣꯊꯥꯔꯨꯔꯁꯤ꯫ ꯍꯩꯁ, ꯀꯔꯝꯅ ꯁꯣꯝꯗ ꯂꯥꯛꯀꯗꯧꯔꯦꯅꯦ? ꯗꯗꯥ ꯃꯍꯥꯔꯥꯖꯅ ꯁꯅꯥ ꯂꯦꯡꯈ꯭ꯔꯤꯉꯩ ꯑꯩ ꯆꯩ ꯆꯥꯕ ꯁꯣꯏꯗꯦ꯫ ꯑꯩꯅ ꯅꯨꯃꯤꯠ ꯃꯁꯤꯡ ꯀꯌꯥꯅꯤ ꯁꯨꯔꯕꯒꯦ ꯍꯥꯏꯗꯨꯅ ꯌꯦꯡꯂꯤꯕ ꯃꯐꯝ ꯑꯁꯤꯗ ꯆꯪꯂꯛꯇꯨꯅ ꯇꯣꯛꯂꯔꯅꯤ꯫ ꯑꯌꯨꯛ ꯑꯉꯟꯕꯗ ꯗꯟꯗꯕꯣꯠ ꯕꯩꯊꯣꯠ ꯇꯧꯗꯦ, ꯒꯗꯥ ꯍꯨꯔꯥꯏꯗꯦ ꯍꯥꯏꯗꯨꯅ ꯆꯩ ꯆꯥꯕ ꯁꯣꯏꯔꯣꯏꯗꯧꯔꯦ꯫ ꯑꯣ, ꯑꯔꯦꯝꯕꯗ ꯑꯪꯀ ꯀꯣꯠꯇꯨꯅ ꯂꯩ ꯍꯥꯏꯗꯨꯅ ꯍꯥꯏꯔꯔꯅꯤꯅꯦ ꯇꯧꯔꯤꯁꯦ꯫ ꯏꯁ, ꯗꯗꯥ ꯃꯍꯥꯔꯥꯖ ꯁꯅꯥ ꯍꯜꯂꯛꯇ꯭ꯔꯤꯉꯩꯗ ꯅꯨꯃꯤꯠ ꯃꯁꯤꯡ ꯈꯣꯠꯄ ꯂꯣꯏꯊꯣꯛꯀꯦ ꯍꯣꯠꯅꯔꯨꯕ꯫ ꯑꯩꯁ, ꯑꯩꯗꯤ ꯗꯁꯥ ꯇꯥꯗꯨꯅ ꯇꯣꯛꯂꯔꯅꯤ꯫ ꯍꯥꯏꯅ ꯍꯥꯏꯅ ꯆꯪꯂꯛꯂꯦꯅꯦ, ꯀꯝꯗꯧꯗꯧꯔꯤꯅꯣ ꯁꯤꯕꯨ? ꯃꯥꯅ ꯉꯥꯡꯅꯤꯡꯕ ꯄꯉꯥꯡꯗ ꯉꯥꯡꯂꯔꯅꯤ꯫ ꯈꯨꯝꯗ꯭ꯔꯦ, ꯀꯤꯟꯒ ꯂꯥꯡꯒ ꯍꯩꯅꯈꯤꯗ꯭ꯔꯦꯗ ꯑꯣꯟꯊꯣꯛꯅ ꯑꯩꯗꯤ꯫ ꯑꯩ, ꯁꯣꯗꯦꯕ! ꯗꯗꯥ ꯌꯥꯏꯃ! ꯅꯪ ꯑꯃ ꯑꯩꯕꯣ ꯄꯥꯟꯖꯤ ꯍꯩꯔꯤꯕꯅꯤ ꯍꯥꯏꯗꯅ ꯀꯗꯥꯏꯗ ꯍꯩꯔꯤꯕ ꯄꯥꯟꯖꯤꯅꯣ ꯅꯪꯅ ꯍꯩꯔꯤꯕꯁꯤꯕꯣ, ꯍꯥ? ꯅꯪꯅ ꯍꯩꯔꯤꯗꯨꯗꯒꯤꯗꯤ ꯑꯩꯅ ꯁꯔꯨꯛ 100 ꯍꯦꯟꯅ ꯍꯩꯔꯤꯕꯅꯤꯅꯦ꯫ ꯑꯩꯅ ꯀꯣꯂꯣꯝ ꯄꯥꯏꯕꯁꯦ ꯇꯟꯗꯅ ꯈꯣꯠꯄꯤꯗꯕꯒꯤ ꯋꯥꯅꯤꯅꯦ꯫ ꯗꯗꯥ ꯌꯥꯏꯃ꯫ ꯗꯗꯥ ꯃꯍꯥꯔꯥꯖꯅ ꯍꯣꯔꯦꯟ ꯀꯔꯤꯒꯨꯝꯕ ꯑꯩꯈꯣꯏꯅ ꯂꯣꯠꯄꯒꯤ ꯆꯍꯤ ꯃꯇꯝꯒ ꯍꯪꯂꯛꯄꯗ, ꯃꯗꯨꯗ ꯅꯪꯅ ꯍꯩꯔꯝꯅꯤ ꯀꯥꯏꯅ ꯅꯨꯃꯤꯠ ꯑꯃ ꯆꯦꯟꯅꯅ ꯁꯣꯏꯅꯅ ꯍꯦꯛ ꯍꯥꯏꯔꯛꯑꯕ, ꯏꯕꯣ, ꯅꯪ ꯅꯌꯥꯝꯕꯕꯨꯗꯤ ꯈꯪꯉꯤꯗꯅ꯫ ꯗꯥꯗꯥ ꯌꯥꯏꯃ꯫ ꯅꯪ ꯑꯩꯒꯤ ꯈꯨꯕꯥꯛ ꯈꯨꯗꯨꯝꯁꯤ ꯎꯔꯦꯗꯅ꯫ ꯎꯖꯩ, ꯗꯥꯗꯥ ꯌꯥꯏꯃ, ꯎꯖꯩ꯫ ꯅꯠꯇꯦꯅꯦ, ꯅꯪꯕꯨ ꯑꯩꯈꯣꯏꯒꯤ ꯆꯧꯕꯣꯔ ꯍꯩꯕꯁꯤꯅ ꯆꯧꯕꯣꯔ ꯇꯝꯕꯤꯕꯗꯨꯕꯨ ꯀꯌꯥ ꯌꯥꯝꯅ ꯍꯩꯖꯔꯕꯒꯦ? ꯍꯥ? ꯀꯔꯤꯒꯨꯝꯕ ꯍꯟꯗꯛ ꯑꯃꯨꯛ ꯔꯥꯖ꯭ꯌ ꯁꯝꯄꯗ ꯑꯃꯨꯛ ꯍꯟꯖꯤꯜꯂꯕꯗꯤ ꯁꯤꯠ ꯅꯥꯟꯅ ꯊꯥꯗꯣꯛꯄ ꯉꯝꯅꯅꯕ ꯇꯝꯖꯔꯕ꯭ꯔꯥ ꯅꯍꯦ, ꯖꯨꯍꯥꯔ ꯃꯄꯤ? ꯖꯨꯍꯥꯔ ꯃꯄꯤ ꯅꯪ꯫ ꯗꯥꯗꯥ ꯌꯥꯏꯃ, ꯗꯥꯗꯥ ꯌꯥꯏꯃ꯫ ꯑꯉꯟꯕꯁꯤꯗ ꯗꯟꯗꯕꯣꯠ ꯄꯩꯊꯣꯛ ꯇꯧꯗꯨꯅ ꯃꯁꯥ ꯃꯎ ꯊꯥꯛꯇꯨꯅ ꯈꯨꯠꯂꯥꯏ ꯑꯧꯔꯥꯏꯒꯤꯗꯤ ꯍꯥꯏꯗ꯭ꯔꯗꯅ, ꯑꯩ ꯂꯥꯟꯗꯤ ꯍꯌꯦꯡꯗ ꯉꯥꯏꯔꯦ, ꯆꯨꯝꯅ ꯌꯦꯡꯉꯨ ꯍꯩ ꯄꯥꯟꯖꯤ ꯍꯥꯏꯕ ꯅꯪꯕꯨꯅꯦ ꯑꯩ ꯍꯥꯏꯕꯁꯦ꯫ ꯗꯥꯗꯥ ꯌꯥꯏꯃ, ꯖꯣꯇꯤꯁꯅ ꯑꯔꯥꯟꯕ ꯍꯥꯏꯕ ꯌꯥꯗꯦ, ꯗꯥꯗꯥ ꯌꯥꯏꯃ꯫ ꯅꯪꯅ ꯑꯃꯨꯛ ꯑꯩꯉꯣꯟꯗ ꯍꯪꯒꯠꯅ ꯇꯥꯛꯏꯕ꯭ꯔꯥ? ꯑꯩ, ꯅꯪ ꯈꯪꯗ꯭ꯔ ꯃꯥꯜꯂꯦ꯫ ꯖꯒꯠ ꯑꯁꯤꯗ ꯂꯩꯔꯤꯕ ꯄꯥꯟꯖꯤ ꯄꯨꯝꯅꯃꯛꯇꯒꯤ ꯑꯩꯅ ꯍꯦꯟꯅ ꯍꯩꯔꯤꯕꯅꯤꯅꯦ꯫ ꯅꯪꯅ ꯑꯉꯥꯡ ꯑꯣꯏꯗꯅ ꯈꯪꯗꯕꯩ ꯋꯥꯅꯤ꯫ ꯁꯤ, ꯑꯔꯥꯟꯕ ꯍꯥꯏꯕ ꯌꯥꯗꯦ, ꯗꯥꯗꯥ ꯌꯥꯏꯃꯒ ꯍꯥꯏꯗꯅ꯫ ꯐꯔꯦꯅꯦ, ꯅꯪꯅ ꯄꯥꯟꯖꯤ ꯍꯩꯔꯕ, ꯇꯨꯡꯗ ꯊꯣꯛꯂꯒꯗꯕ ꯊꯧꯗꯣꯛ ꯄꯨꯝꯅꯃꯛ ꯍꯥꯏꯕ ꯉꯝꯂꯕꯗꯤ, ꯀꯨꯔꯨꯒꯤ ꯄꯥꯄꯤꯁꯤꯡ ꯑꯗꯨꯅ ꯆꯧꯕꯣꯔ ꯁꯤꯡꯅꯔꯛꯄ ꯃꯇꯝ ꯑꯗꯨꯗ ꯀꯣꯛ ꯍꯥꯏꯕ ꯌꯥꯗ꯭ꯔꯣ? ꯗꯥꯗꯥ ꯃꯍꯥꯔꯥꯖ, ꯍꯟꯗꯛꯀꯤ ꯆꯧꯕꯣꯔ ꯑꯁꯤꯗꯤ ꯂꯦꯡꯕꯤꯒꯅꯨ, ꯃꯌꯥꯒꯤ ꯆꯧꯕꯣꯔꯅꯤ, ꯔꯥꯖ꯭ꯌ ꯁꯝꯄꯗ ꯄꯨꯝꯅꯃꯛ ꯃꯥꯡꯕ ꯇꯥꯔꯦ ꯍꯥꯏꯗꯅ ꯑꯗꯨꯝ ꯇꯧꯔꯝꯂꯕꯗꯤ, ꯃꯥꯃ ꯁꯀꯨꯅꯤꯗꯨ ꯑꯩꯅ ꯃꯐꯝ ꯆꯥꯕ ꯑꯃꯗ ꯇꯥꯞ ꯇꯥꯡꯈꯩ ꯐꯨꯊꯔꯒ ꯅꯩꯍꯠꯂꯕꯗꯤ ꯁꯨꯃꯥꯏꯅ ꯋꯥꯅꯔꯝꯒꯗ꯭ꯔꯅꯦ, ꯑꯩ ꯄꯥꯟꯖꯤ ꯍꯩꯕ ꯅꯪꯕꯣ? ꯗꯥꯗꯥ ꯌꯥꯏꯃ, ꯗꯥꯗꯥ ꯃꯍꯥꯔꯥꯖꯅ ꯌꯦꯡꯉꯨ ꯍꯥꯏꯗꯕꯅ ꯌꯦꯡꯍꯧꯗ꯭ꯔꯦ, ꯗꯥꯗꯥ ꯌꯥꯏꯃ꯫ ꯍꯔꯦ ꯀ꯭ꯔꯤꯁꯅ, ꯀꯌꯥꯗ ꯉꯛꯈ꯭ꯔꯕ ꯑꯉꯥꯡꯅꯣꯅꯦ꯫ ꯅꯪ ꯆꯩ ꯆꯥꯕ ꯁꯣꯏꯗꯦ꯫ ꯗꯥꯗꯥ ꯃꯍꯥꯔꯥꯖꯅ ꯌꯦꯡꯉꯨ ꯍꯥꯏꯗꯦꯅ ꯌꯦꯡꯍꯧꯗ꯭ꯔꯦ ꯍꯥꯏꯕ ꯅꯠꯇ꯭ꯔꯣ ꯅꯪ ꯍꯧꯖꯤꯛ ꯍꯥꯏꯈꯤꯕꯗꯣ? ꯗꯥꯗꯥ ꯌꯥꯏꯃ꯫ ꯉꯥꯏꯈꯣ, ꯆꯦꯟꯈꯤꯅꯨꯅꯦ꯫ ꯗꯥꯗꯥ ꯌꯥꯏꯃ꯫ ꯆꯦꯟꯈꯤꯅꯣꯕ꯫ ꯂꯥꯛꯈꯣ꯫ ꯗꯥꯗꯥ ꯌꯥꯏꯃ꯫ ꯐꯔꯦꯅꯦ, ꯐꯔꯦꯅꯦ, ꯐꯔꯦ꯫ ꯆꯧꯕꯣꯔꯒꯤ ꯋꯥꯗꯨꯁꯨ ꯇꯣꯛꯈꯤꯁꯤ꯫ ꯉꯔꯥꯡꯗ ꯅꯠꯇ꯭ꯔꯅꯦ ꯎꯔꯣꯛ ꯍꯅꯨꯕ ꯑꯃꯅ ꯏꯆꯤꯜ ꯏꯅꯥꯎꯕꯨ ꯊꯤꯅ ꯂꯥꯛꯅꯈꯤꯕꯗꯣ? ꯗꯥꯗꯥ ꯃꯍꯥꯔꯥꯖꯅ ꯑꯩꯕꯨ ꯏꯁꯤꯡ ꯊꯤꯔꯨꯆꯣ ꯍꯥꯏꯔꯛꯄ ꯃꯇꯝꯗꯨꯗ ꯅꯪꯅ ꯊꯛ ꯍꯣꯠꯂꯒ, "ꯗꯥꯗꯥ ꯌꯥꯏꯃ, ꯖꯣꯃꯔꯥꯖꯅ ꯎꯔꯣꯛ ꯍꯅꯨꯕꯒꯤ ꯁꯛꯇꯝ ꯂꯧꯔꯒ ꯃꯌꯥꯒꯤ ꯄꯨꯈ꯭ꯔꯤ ꯃꯄꯥꯟꯗ ꯂꯩꯔꯦ" ꯍꯥꯏꯗꯅ ꯏꯪꯒꯤꯠ ꯑꯃꯇꯪ ꯊꯛ ꯄꯤꯔꯝꯂꯕꯗꯤ, ꯃꯥꯅ "ꯚꯤꯝ" ꯍꯥꯏꯅ ꯍꯦꯛ ꯀꯧꯔꯛꯄꯗ, ꯅꯌꯥꯝꯕꯅ ꯃꯈꯣꯡ ꯑꯁꯥꯡꯕ ꯑꯅꯤꯗꯨꯒ ꯃꯆꯤꯟ ꯑꯁꯥꯡꯕꯗꯨꯒ ꯄꯨꯂꯞꯅ ꯈꯨꯠ ꯅꯥꯝꯃꯅ ꯄꯥꯏꯁꯤꯜꯂꯒ ꯑꯥꯀꯥꯁ ꯃꯟꯗꯣꯜ ꯑꯁꯤꯗ ꯅꯌꯥꯝꯕꯒꯤ ꯒꯗꯥ ꯍꯥꯏꯕꯗꯧꯅ ꯎꯔ ꯂꯩꯔꯒ, ꯃꯥꯅ "ꯑꯩ ꯖꯣꯝꯅꯤ ꯕꯣꯔ ꯄꯤꯒꯦ, ꯊꯥꯗꯣꯛꯎ" ꯍꯦꯛ ꯍꯥꯏꯗ꯭ꯔꯤ ꯐꯥꯎꯕ ꯂꯩꯔꯒ ꯊꯝꯃꯝꯒꯅꯤꯗꯅ꯫ ꯃꯗꯨꯗ ꯑꯩꯅ "ꯅꯪꯗꯤ ꯑꯁꯤꯕꯒꯤ ꯂꯥꯏꯅꯤ, ꯀꯨꯔꯨ ꯄꯨꯝꯅꯃꯛ ꯇꯨꯝꯅ ꯁꯤꯍꯜꯂꯨ ꯍꯥꯏꯗꯅ ꯕꯣꯔ ꯑꯃ ꯀꯣꯛ ꯅꯤꯍꯧꯔꯒ ꯏꯋꯥ ꯋꯥꯅꯔꯔꯣꯏꯗꯧꯗꯨꯕꯨ꯫ ꯄꯥꯟꯖꯤ ꯍꯥꯏꯕ ꯅꯪꯕꯨꯅꯤꯅꯦ ꯑꯩꯅ ꯍꯥꯏꯔꯤꯁꯦ꯫ ꯌꯥꯏꯃ, ꯌꯥꯏꯃ, ꯁꯣꯍꯗꯦꯕꯒꯤ ꯃꯅꯥꯛꯇ ꯐꯝꯂꯒ ꯉꯥꯡꯂꯤꯕꯗꯨꯕꯨ ꯀꯔꯤꯅꯣ? ꯗꯗꯥ꯫ ꯑꯩꯅ ꯅꯅꯥꯎꯗ ꯑꯔꯨꯕ ꯊꯕꯛ ꯑꯃ ꯁꯤꯟꯅꯕꯅꯤ꯫ ꯅꯣꯡꯃꯇꯪ ꯁꯣꯏꯕꯗ ꯑꯃꯨꯛ ꯍꯟꯅ ꯕꯣꯟꯗ ꯆꯍꯤ 12 ꯆꯠꯀꯗꯧꯔꯤꯕꯅꯤ꯫ ꯃꯗꯨꯅꯤ ꯗꯗꯥ ꯃꯍꯥꯔꯥꯖ, ꯅꯅꯥꯎꯅ ꯍꯥꯏꯖꯔꯝꯃꯤꯕꯁꯨ꯫ ꯑꯦ, ꯆꯨꯝꯅ ꯌꯦꯡꯉꯨ ꯁꯣꯍꯗꯦꯕ, ꯆꯨꯝꯅ ꯈꯣꯠꯂꯨꯀꯣ꯫ ꯗꯗꯥ ꯍꯦꯛ ꯌꯥꯏꯃ꯫ ꯂꯥꯟꯕꯗ ꯎꯔꯕ꯭ꯔꯥ ꯑꯩꯒꯤ ꯈꯨꯕꯥꯛꯁꯦ? ꯍꯣꯏ꯫ ꯁꯦꯠ, ꯁꯦꯠ, ꯍꯦꯛꯇ ꯊꯥꯖꯤꯟꯒꯗꯧꯔꯤꯃꯤ꯫ ꯌꯥꯏꯃ꯫ ꯁꯣꯍꯗꯦꯕ ꯑꯉꯥꯡꯗ ꯑꯉꯥꯡꯃꯛꯇꯤ ꯅꯠꯇ꯭ꯔꯦ꯫ ꯅꯅꯥꯎꯗ ꯑꯗꯨꯝꯅ ꯍꯥꯏꯕ ꯃꯇꯝ ꯍꯦꯟꯗꯣꯛꯈ꯭ꯔꯦ꯫ ꯗꯗꯥ ꯃꯍꯥꯔꯥꯖꯅ ꯑꯉꯥꯡꯁꯤꯡꯁꯤ ꯀꯟꯈꯠ ꯀꯟꯈꯠꯇꯨꯅ ꯊꯝꯕꯁꯤꯗ ꯉꯝꯅ ꯃꯥꯡꯗꯧꯔꯦꯗ꯫ ꯃꯥꯡꯉꯣꯏ, ꯃꯥꯡꯉꯣꯏ꯫ ꯅꯅꯥꯎ ꯑꯅꯤꯃꯛ ꯃꯥꯡꯉꯣꯏ, ꯌꯥꯏꯃ꯫ ꯏꯌꯥꯝꯕꯒꯤ ꯌꯥꯏꯃ꯫ ꯗꯗꯥ꯫ ꯑꯩꯅ ꯈꯟꯕꯗ ꯅꯨꯃꯤꯠ ꯃꯁꯤꯡ ꯌꯥꯝꯅ ꯋꯥꯠꯂꯝꯒꯗꯕꯁꯨ ꯃꯥꯟꯗ꯭ꯔꯦ꯫ ꯅꯅꯥꯎꯕꯨ ꯅꯤꯡꯊꯤꯖꯅ ꯑꯃꯨꯛꯇ ꯍꯣꯠꯇꯨꯅ ꯌꯦꯡꯍꯟꯒꯦ꯫ ꯑꯆꯥꯔꯖꯒꯤ ꯆꯥꯅ ꯊꯛꯅꯕ ꯊꯧꯔꯥꯡ ꯂꯣꯏꯔꯨꯔꯣ꯫ ꯅꯅꯥꯎ ꯊꯧꯔꯥꯡ ꯇꯧꯖꯔꯨꯔꯒꯦ꯫ ꯍꯥꯏ, ꯍꯥꯏ, ꯁꯣꯍꯗꯦꯕ꯫ ꯗꯗꯥ ꯌꯥꯏꯃ꯫ ꯅꯪ ꯍꯦꯛ ꯂꯣꯏꯕꯒ ꯑꯩꯉꯣꯟꯗ ꯇꯥꯛꯂꯛꯎꯀꯣ꯫ ꯗꯗꯥ ꯌꯥꯏꯃ꯫ ꯏꯌꯥꯝꯕꯒꯤ ꯁꯣꯍꯗꯦꯕ꯫ ꯗꯗꯥ ꯃꯍꯥꯔꯥꯖ꯫ ꯅꯨꯃꯤꯠ ꯀꯌꯥꯅꯤ ꯋꯥꯠꯂꯤ ꯆꯍꯤ 12 ꯁꯨꯒꯗꯕ? ꯗꯗꯥ ꯃꯍꯥꯔꯥꯖ꯫ ꯀꯨꯞꯅ ꯅꯤꯡꯊꯤꯖꯅ ꯌꯦꯡꯉꯨ꯫ ꯍꯟꯅ ꯍꯟꯅ ꯈꯣꯠꯇꯨꯅ ꯌꯦꯡꯖꯔꯤ, ꯗꯗꯥ ꯃꯍꯥꯔꯥꯖ꯫ ꯆꯍꯤ 12 ꯁꯨꯒꯗꯕ ꯅꯨꯃꯤꯠ 6ꯅꯤꯗ ꯃꯉꯥꯏꯔꯦ, ꯗꯗꯥ ꯃꯍꯥꯔꯥꯖ꯫ ꯑꯗꯨꯗꯤ ꯁꯣꯍꯗꯦꯕ, ꯑꯩꯈꯣꯏ ꯃꯐꯝ ꯑꯁꯤꯗ ꯑꯃꯨꯛ ꯄꯟꯊꯕ ꯌꯥꯗ꯭ꯔꯦ꯫ ꯗꯗꯥ ꯃꯍꯥꯔꯥꯖ꯫ ꯃꯇꯝ ꯑꯁꯤꯗ ꯑꯆꯥꯔꯖ ꯙꯧꯃ ꯕꯤꯗꯥꯏ ꯇꯧꯔꯝꯂꯁꯤ꯫ ꯃꯐꯝ ꯑꯁꯤꯃꯛꯇꯗ ꯁ꯭ꯔꯤ ꯒꯣꯕꯤꯟꯗꯅ ꯕ꯭ꯌꯥꯁꯗꯦꯕꯅ ꯇꯥꯛꯄꯤꯔꯝꯕ ꯂꯩꯕꯥꯛꯁꯤꯡ ꯑꯗꯨꯒꯤ ꯃꯅꯨꯡꯗ ꯀꯔꯝꯕꯅ ꯍꯦꯟꯅ ꯐꯒꯅꯤ? ꯏꯌꯥꯝꯕꯒꯤ ꯕ꯭ꯔꯤꯀꯣꯗꯣꯔ, ꯗꯗꯥ꯫ ꯏꯌꯥꯝꯕꯒꯤ ꯄꯥꯔꯊ, ꯂꯥꯎ, ꯂꯥꯎ, ꯑꯩꯒꯤ ꯅꯥꯛꯇ ꯂꯥꯎ꯫ ꯅꯀꯨꯜ, ꯅꯍꯥꯛꯁꯨ ꯂꯥꯎ꯫ ꯗꯗꯥ ꯃꯍꯥꯔꯥꯖ, ꯀꯔꯤ ꯇꯥꯛꯄꯤꯒꯗꯕ? ꯇꯥꯛꯄꯤꯔꯣ, ꯗꯗꯥ ꯃꯍꯥꯔꯥꯖ꯫ ꯑꯩꯈꯣꯏ ꯏꯆꯤꯜ ꯏꯅꯥꯎ ꯃꯉꯥ ꯆꯍꯤ ꯑꯃ ꯂꯣꯠꯀꯗꯕ ꯃꯐꯝ ꯁ꯭ꯔꯤ ꯀ꯭ꯔꯤꯁꯅꯅ ꯇꯥꯛꯄꯤꯔꯝꯕ ꯃꯇꯨꯡ ꯏꯟꯅ ꯑꯪꯒ, ꯕꯪꯒ, ꯀꯂꯤꯡꯒ, ꯀꯔꯅꯥꯠ, ꯃꯗ꯭ꯔ, ꯕꯤꯚꯪꯒ, ꯕꯤꯔꯥꯠ ꯍꯥꯏꯔꯤꯕ ꯂꯩꯕꯥꯛꯁꯤꯡ ꯑꯁꯤꯒꯤ ꯃꯅꯨꯡꯗ ꯀꯔꯝꯕ ꯂꯩꯕꯥꯛꯇ ꯂꯣꯠꯄꯅ ꯑꯩꯈꯣꯏꯒꯤ ꯈꯨꯗꯣꯡ ꯆꯥꯒꯅꯤ? ꯀꯔꯤꯒꯤ ꯋꯥꯕꯤꯔꯤ, ꯗꯗꯥ ꯃꯍꯥꯔꯥꯖ? ꯁ꯭ꯔꯤ ꯀ꯭ꯔꯤꯁꯅꯒꯤ ꯊꯧꯖꯥꯜꯅ ꯀꯔꯤ ꯈꯨꯗꯣꯡꯊꯤꯕ ꯂꯩꯔꯣꯏꯗꯣ? ꯏꯕꯨꯡꯉꯣ ꯃꯍꯥꯛꯅ ꯇꯥꯛꯄꯤꯔꯝꯕ ꯂꯩꯕꯥꯛꯁꯤꯡꯒꯤ ꯃꯅꯨꯡꯗ ꯑꯄꯥꯝꯕ ꯇꯥꯛꯄꯤꯌꯨ ꯅꯅꯥꯎꯗ꯫ ꯀꯔꯤ ꯐꯤꯖꯣꯜ ꯁꯦꯠꯂꯒ ꯂꯣꯠꯀꯅꯤ, ꯕ꯭ꯔꯤꯀꯣꯙꯔ? ꯗꯗꯥ꯫ ꯂꯣꯠꯄꯒꯤ ꯆꯍꯤ ꯑꯃꯁꯦ ꯈ꯭ꯋꯥꯏꯗꯒꯤ ꯂꯨꯕ ꯃꯇꯝꯅꯤ꯫ ꯗꯨꯔꯖꯣꯙꯟꯅ ꯍꯦꯛ ꯈꯪꯈꯤꯕꯗ ꯑꯃꯨꯛ ꯍꯟꯅ ꯑꯋꯥꯕꯗ ꯇꯥꯒꯅꯤ꯫ ꯂꯥꯎ, ꯏꯅꯥꯎꯁꯥ, ꯑꯆꯥꯔꯖ ꯙꯧꯃꯒ ꯃꯨꯟꯅ ꯇꯥꯟꯅꯔꯨꯔꯁꯤ꯫ ꯐꯒꯅꯤ꯫ ꯐꯒꯅꯤ, ꯗꯗꯥ ꯃꯍꯥꯔꯥꯖ꯫ ꯏꯅꯥꯎꯁꯥ, ꯑꯆꯥꯔꯖ ꯙꯧꯃꯅ ꯍꯥꯏꯕꯤꯔꯝꯕ, ꯑꯩꯈꯣꯏꯅ ꯂꯣꯠꯄꯒꯤ ꯆꯍꯤ ꯑꯃ ꯃꯄꯨꯡ ꯍꯦꯛ ꯐꯥꯗꯨꯅ ꯐꯣꯡꯗꯣꯛꯄ ꯅꯨꯃꯤꯠ ꯑꯗꯨꯗ ꯁꯣꯏꯗꯅ ꯂꯦꯡꯕꯤꯔꯛꯀꯅꯤ꯫ ꯅꯈꯣꯏ ꯄꯨꯝꯅꯃꯛꯁꯨ ꯇꯥꯍꯧꯏꯗꯅ, ꯏꯅꯥꯎꯁꯥ? ꯗꯗꯥ, ꯇꯥꯖꯍꯧꯏ꯫ ꯍꯧꯖꯤꯛ ꯃꯇꯝ ꯂꯩꯇ꯭ꯔꯦ꯫ ꯑꯩꯅ ꯄꯥꯝꯕꯗꯤ ꯑꯩꯈꯣꯏ ꯇꯔꯨꯛꯃꯛ ꯄꯨꯟꯅ ꯂꯩꯕ ꯄꯥꯝꯃꯤ꯫ ꯙꯔꯃꯕꯨ ꯅꯤꯡꯊꯤꯖꯅ ꯉꯥꯛꯄ ꯂꯩꯕꯥꯛꯇ ꯂꯣꯠꯄꯅ ꯐꯒꯅꯤ ꯍꯥꯏꯅ ꯈꯜꯂꯤ, ꯏꯅꯥꯎꯁꯥ꯫ ꯗꯗꯥ ꯃꯍꯥꯔꯥꯖꯅ ꯀꯔꯝꯕ ꯂꯩꯕꯥꯛꯇ ꯂꯣꯠꯄꯅ ꯐꯒꯗꯒꯦ ꯇꯥꯛꯄꯤꯔꯣ ꯅꯅꯥꯎꯁꯤꯡꯗ꯫ ꯑꯗꯨꯗꯤ ꯏꯅꯥꯎꯁꯥ, ꯕ꯭ꯌꯥꯁ ꯗꯦꯕꯅꯁꯨ ꯇꯥꯛꯄꯤꯔꯝꯕ ꯃꯇꯨꯡ ꯏꯟꯅ ꯃꯠꯁ ꯗꯦꯁꯀꯤ ꯕꯤꯔꯥꯠ ꯅꯤꯡꯊꯧꯁꯦ ꯙꯔꯃ ꯂꯩꯕ, ꯁꯥꯟꯇ ꯍ꯭ꯔꯤꯗꯤ ꯑꯣꯏꯕ ꯁꯇ꯭ꯌꯕꯥꯗꯤꯅꯤ ꯇꯥꯛꯄꯤꯔꯝꯃꯤ꯫ ꯃꯔꯝ ꯑꯁꯤꯅ ꯃꯥꯒꯤ ꯂꯩꯕꯥꯛ ꯕꯤꯔꯥꯠꯇ ꯆꯍꯤ ꯑꯃ ꯂꯣꯠꯂꯁꯤ꯫ ꯑꯩꯈꯣꯏꯒꯤꯗꯤ ꯑꯔꯥꯏꯕꯅꯤꯗ ꯗꯗꯥ꯫ ꯅꯅꯥꯎꯅ ꯈꯟꯖꯔꯤꯕꯗꯤ ꯗꯗꯥ ꯃꯍꯥꯔꯥꯖꯒꯤꯅꯤ꯫ ꯂꯣꯠꯂꯤꯅꯤ ꯍꯥꯏꯗꯨꯅ ꯄ꯭ꯔꯤꯊꯤꯕꯤ ꯄꯨꯝꯕꯒꯤ ꯅꯤꯡꯊꯧꯔꯦꯜ ꯗꯗꯥꯅ ꯃꯤꯒꯤ ꯃꯈꯥ ꯊꯥꯅ ꯂꯣꯠꯄꯗꯨ ꯅꯅꯥꯎꯅ ꯄꯥꯝꯖꯗꯦ꯫ ꯀꯔꯤ ꯐꯤꯖꯣꯜ ꯁꯦꯠꯂꯒ ꯀꯔꯝꯅ ꯆꯍꯤ ꯑꯃ ꯂꯦꯟꯒꯗꯒꯦꯅꯦ ꯗꯗꯥ ꯃꯍꯥꯔꯥꯖꯕꯨ? ꯏꯌꯥꯝꯕꯒꯤ ꯚꯤꯝꯁꯦꯟ, ꯇꯥꯎ ꯏꯅꯥꯎꯁꯥ, ꯑꯩꯍꯥꯛ ꯀꯅꯥꯒꯤ ꯁꯦꯕꯥ ꯇꯧꯔꯣꯏ꯫ ꯕꯤꯔꯥꯠ ꯔꯥꯖ ꯁꯚꯥꯗ ꯑꯆꯨꯝ ꯑꯔꯥꯟꯒꯤ ꯕꯤꯆꯥꯔ ꯇꯧꯗꯨꯅ ꯂꯩꯒꯅꯤ꯫ ꯏꯃꯤꯡ ꯀꯪꯀ ꯀꯧꯒꯅꯤ꯫ ꯕ꯭ꯔꯍ꯭ꯃꯆꯥꯔꯖ ꯙꯔꯃ, ꯁꯥꯁꯇ꯭ꯔꯒꯤ ꯅꯤꯇꯤ ꯅꯤꯌꯣꯝ ꯅꯤꯡꯊꯧꯕꯨ ꯇꯝꯕꯤꯗꯨꯅ ꯂꯩꯒꯅꯤ꯫ ꯂꯣꯏꯅꯅ ꯃꯅꯤ ꯔꯠꯅꯒꯤ ꯃꯃꯜ ꯂꯦꯞꯀꯅꯤ꯫ ꯙꯔꯃ ꯌꯨꯙꯤꯁꯊꯤꯔꯒꯤ ꯑꯆꯥꯟꯕ ꯃꯔꯨꯞ ꯑꯣꯏꯔꯛꯄꯅ ꯆꯧꯕꯣꯔꯒꯤꯁꯨ ꯄꯟꯗꯤꯠꯅꯤ ꯍꯥꯏꯒꯅꯤ꯫ ꯃꯍꯥꯛ ꯆꯧꯕꯣꯔ ꯄꯥꯝꯕ ꯅꯤꯡꯊꯧꯅꯤ ꯍꯥꯏꯅ ꯑꯩꯍꯥꯛ ꯇꯥꯈ꯭ꯔꯦ꯫ ꯃꯇꯝ ꯄꯨꯝꯅꯃꯛꯇ ꯙꯔꯃ ꯁꯥꯁꯇ꯭ꯔꯒꯤ ꯋꯥꯅ ꯅꯤꯡꯊꯧꯕꯨ ꯄꯦꯜꯍꯜꯂꯒ ꯆꯍꯤ ꯑꯃ ꯂꯦꯟꯒꯦ ꯏꯅꯥꯎꯁꯥ꯫ ꯗꯗꯥ꯫ ꯏꯌꯥꯝꯕꯅ ꯋꯥꯔꯤꯕꯗꯤ ꯕ꯭ꯔꯤꯀꯣꯗꯣꯔ, ꯄꯥꯔꯊ꯫ ꯗꯗꯥ ꯃꯍꯥꯔꯥꯖ꯫ ꯅꯈꯣꯏ ꯑꯅꯤꯒꯤ ꯈꯟꯕꯗ ꯑꯩꯒꯤ ꯑꯋꯥꯕ ꯑꯣꯏꯕꯅꯤ꯫ ꯊꯝꯕꯥꯜꯒꯤ ꯍꯥꯛꯇꯛꯇ ꯃꯟꯀꯥꯄꯨꯔ, ꯒꯟꯙꯔꯕꯂꯣꯛ, ꯀꯩꯂꯥꯁ ꯌꯧꯔꯕ, ꯅꯄꯥꯡꯒꯜꯅ ꯖꯇꯥꯁꯨꯔ ꯀꯤꯃꯤꯔ ꯖꯔꯥꯁꯟꯙ ꯍꯥꯠꯂꯒ ꯅꯤꯡꯊꯧ ꯂꯤꯁꯤꯡ ꯀꯌꯥꯒꯤ ꯑꯋꯥꯕ ꯀꯣꯛꯄꯤꯈꯤꯕ꯫ ꯀꯔꯤ ꯊꯕꯛ ꯁꯨꯗꯨꯅ ꯕꯤꯔꯥꯠꯇ ꯆꯍꯤ ꯑꯃ ꯂꯦꯟꯒꯅꯤ ꯕ꯭ꯔꯤꯀꯣꯗꯣꯔ? ꯑꯩꯒꯤꯗꯃꯛꯇ ꯋꯥꯕꯤꯔꯤꯕꯔꯥ ꯗꯗꯥꯅ? ꯋꯥꯕꯤꯔꯨꯅꯨ, ꯋꯥꯕꯤꯔꯨꯅꯨ ꯗꯗꯥ꯫ ꯆꯍꯤ ꯑꯃ ꯂꯣꯠꯄ ꯃꯄꯨꯡ ꯍꯦꯛ ꯐꯥꯕꯗ ꯗꯨꯔꯖꯣꯙꯟꯒ ꯂꯝꯕꯥ ꯅꯨꯡꯉꯥꯏꯅꯕ ꯑꯆꯧꯕ ꯂꯥꯟꯖꯥꯎ ꯑꯃ ꯏꯊꯟꯇ ꯃꯥꯌꯣꯛꯅꯕ ꯉꯝꯅꯅꯕ ꯕꯤꯔꯥꯠ ꯂꯩꯕꯥꯛꯇ ꯅꯅꯥꯎ ꯍꯛꯆꯥꯡ ꯊꯥꯛꯆꯒꯦ ꯗꯗꯥ꯫ ꯀꯔꯝꯅ? ꯀꯔꯝꯅ ꯏꯌꯥꯝꯕꯒꯤ ꯌꯥꯏꯃ? ꯂꯥꯏꯈ꯭ꯔ ꯋꯥꯅꯤ ꯗꯗꯥ꯫ ꯕꯤꯔꯥꯠ ꯅꯤꯡꯊꯧꯗ ꯅꯅꯥꯎꯅ ꯍꯥꯏꯖꯅꯤ, ꯙꯔꯃꯔꯥꯖ ꯌꯨꯙꯤꯁꯊꯤꯔꯒꯤ ꯄꯨꯖꯥꯔꯤ ꯃꯀꯣꯛꯅꯤ, ꯊꯣꯡꯕ ꯊꯥꯛꯄ, ꯄꯨꯔꯤ ꯄꯋꯥ ꯁꯟꯗꯦꯁ ꯁꯧꯕꯗ ꯑꯩꯒꯤ ꯂꯝꯕꯥ ꯂꯩꯇꯕꯅꯤ꯫ ꯄ꯭ꯔꯤꯊꯤꯕꯤꯗ ꯂꯩꯔꯤꯕ ꯃꯜ ꯍꯩꯕꯁꯤꯡꯅ ꯑꯩꯕꯨ ꯀꯤꯕꯗꯒꯤ ꯃꯂꯕꯦꯁꯣꯔ ꯍꯥꯏꯅ ꯀꯧꯅꯩ꯫ ꯁꯑꯣꯡ ꯀꯩ ꯅꯣꯡꯁꯥ ꯖꯪꯒꯜꯗꯒꯤ ꯐꯥꯔꯒ ꯁꯥꯟꯅꯕꯁꯨ ꯑꯩꯒꯤ ꯅꯨꯡꯉꯥꯏꯔꯕ ꯃꯁꯥꯟꯅꯅꯤ꯫ ꯙꯔꯃꯔꯥꯖ ꯌꯨꯙꯤꯁꯊꯤꯔꯅ ꯃꯥꯒꯤ ꯂꯩꯕꯥꯛꯇ ꯂꯥꯛꯄ ꯃꯟ ꯄꯨꯝꯅꯃꯛ ꯊꯦꯡꯅꯍꯜꯂꯤ꯫ ꯑꯩꯕꯨ ꯆꯥꯟꯅ ꯊꯝꯕꯤꯔꯝꯃꯤ꯫ ꯃꯍꯥꯛꯅ ꯃꯔꯩꯕꯥꯛꯇ ꯍꯜꯂꯛꯇ꯭ꯔꯤꯕ ꯐꯥꯎꯕꯗꯪ ꯄꯨꯖꯥꯔꯤ ꯃꯀꯣꯛ ꯑꯣꯏꯅ ꯂꯩꯖꯒꯦ ꯍꯥꯏꯖꯔꯒ ꯕꯤꯔꯥꯠ ꯅꯤꯡꯊꯧꯅ ꯑꯩꯕꯨ ꯆꯥꯟꯕꯤꯒꯅꯤꯅꯦ, ꯗꯗꯥ ꯃꯍꯥꯔꯥꯖ꯫ ꯍꯥꯏꯌꯨ ꯄꯥꯔꯊ꯫ ꯁ꯭ꯋꯥꯔꯥꯔꯦꯟꯕꯨ ꯉꯝꯗꯨꯅ ꯑꯒꯅꯤꯗꯦꯕꯒꯤ ꯑꯅꯥꯕ ꯀꯣꯛꯍꯟꯕ, ꯅꯊꯟꯇꯅ ꯃꯥꯂꯦꯝꯕꯨ ꯖꯣꯏ ꯉꯝꯖꯕ ꯏꯅꯥꯎꯅꯤ꯫ ꯂꯥꯏꯁꯤꯡꯒꯤ ꯃꯔꯛꯇ ꯏꯟꯗ꯭ꯔꯒꯨꯝꯕ, ꯗꯥꯅꯣꯕꯁꯤꯡꯒꯤ ꯃꯔꯛꯇ ꯕꯂꯤꯒꯨꯝ, ꯃꯔꯣꯜ ꯑꯍꯨꯝꯅ ꯄꯨꯖꯥ ꯀꯠꯆꯔꯤꯕ ꯔꯨꯗ꯭ꯔꯅ ꯃꯆꯥꯃꯛꯅꯤ ꯆꯥꯟꯕꯤꯕ꯫ ꯅꯄꯥꯡꯒꯜꯅ ꯕꯥꯁꯨꯗꯦꯕꯀ ꯃꯥꯟꯅꯕ ꯅꯤꯡꯊꯤꯖꯔꯕ, ꯅꯁꯛ ꯅꯒꯨꯟꯅ ꯃꯔꯣꯜ ꯑꯍꯨꯝ ꯁꯤꯟꯈ꯭ꯔꯕ, ꯅꯈꯨꯠ ꯑꯅꯤ ꯑꯗꯨꯗ ꯂꯤꯔꯤꯒꯤ ꯈꯨꯗꯝ ꯂꯩꯔꯤꯕ, ꯀꯔꯝꯅ ꯂꯣꯠꯀꯅꯤ ꯁꯩꯕ꯭ꯌꯁꯥꯆꯤ? ꯗꯗꯥ ꯃꯍꯥꯔꯥꯖ, ꯑꯩꯒꯤꯗꯃꯛꯇ ꯀꯔꯤꯒꯤ ꯑꯗꯨꯛ ꯋꯥꯕꯤꯕꯒꯦ, ꯗꯗꯥ ꯃꯍꯥꯔꯥꯖ? ꯆꯍꯤ ꯑꯃ ꯅꯄꯨꯡꯁꯛ ꯑꯣꯏꯒꯅꯤ꯫ ꯁꯔꯒꯗꯒꯤ ꯐꯪꯂꯛꯄ ꯁꯥꯞ ꯑꯩꯉꯣꯟꯗꯗꯤ ꯕꯣꯔ ꯑꯣꯏꯅ ꯊꯣꯛꯂꯔꯦ꯫ ꯈꯨꯖꯦꯡ ꯑꯅꯤꯗ ꯃꯣꯏꯕꯨꯡ ꯈꯨꯖꯤꯅ ꯂꯩꯇꯦꯡꯒꯅꯤ꯫ ꯏꯁꯝꯅ ꯕꯦꯅꯤ ꯂꯣꯟꯒꯅꯤ꯫ ꯅꯥꯀꯣꯡ ꯑꯅꯤꯗ ꯅꯥꯏꯟ꯫ ꯕꯤꯔꯥꯠ ꯅꯤꯡꯊꯧꯅ ꯍꯪꯂꯒ ꯈꯨꯝꯒꯅꯤ꯫ ꯄꯥꯟꯗꯣꯞꯀꯤ ꯀꯣꯅꯨꯡꯗ ꯂꯩꯔꯤꯉꯩ ꯔꯥꯖꯄꯠꯅꯤ ꯗ꯭ꯔꯧꯄꯗꯤꯒꯤ ꯖꯒꯣꯏ ꯇꯝꯕꯤꯔꯝꯃꯤ꯫ ꯖꯒꯣꯏ ꯏꯁꯩ ꯁꯨꯅ ꯍꯩꯖꯩ꯫ ꯖꯥꯇꯤꯅ ꯅꯄꯨꯡꯁꯛꯅꯤ꯫ ꯑꯟꯇꯄꯨꯔꯒꯤ ꯅꯨꯄꯤꯖꯥ ꯄꯨꯝꯅꯃꯛ ꯖꯒꯣꯏ ꯏꯁꯩ ꯇꯝꯕꯤꯖꯒꯦ꯫ ꯑꯩꯒꯤ ꯃꯤꯡꯅ ꯕ꯭ꯔꯤꯍꯅꯥꯂꯥ ꯍꯥꯏꯅ ꯃꯌꯥꯝꯅ ꯀꯧꯕꯤ꯫ ꯑꯁꯨꯝꯅ ꯍꯥꯏꯔꯒ ꯆꯍꯤ ꯑꯃ ꯅꯤꯡꯊꯧꯒꯤ ꯃꯖꯥ ꯏꯕꯦꯝꯃꯁꯤꯡ, ꯂꯩꯃꯁꯤꯡ ꯖꯒꯣꯏ ꯏꯁꯩ ꯇꯝꯕꯤꯗꯨꯅ ꯂꯦꯟꯖꯒꯅꯤ, ꯗꯗꯥ ꯃꯍꯥꯔꯥꯖ꯫ ꯏꯌꯥꯝꯕꯒꯤ ꯅꯣꯀꯨꯜ ꯁꯣꯍꯗꯦꯕ, ꯀꯔꯤ ꯁꯤꯟꯐꯝ ꯄꯥꯏꯔꯒ ꯆꯍꯤ ꯑꯃ ꯕꯤꯔꯥꯠ ꯂꯩꯕꯥꯛꯇ ꯂꯣꯠꯇꯨꯅ ꯂꯩꯒꯅꯤ? ꯗꯥꯗꯥ ꯃꯍꯥꯔꯥꯖ, ꯏꯌꯥꯝꯕ ꯅꯣꯀꯨꯜꯒ ꯑꯩꯍꯥꯛꯀ ꯏꯌꯥꯝꯕꯅ ꯁꯒꯣꯜꯒꯤ ꯃꯥꯏꯕ ꯑꯣꯏꯅ ꯃꯤꯡꯅ ꯒ꯭ꯔꯟꯊꯤꯛ ꯀꯧꯅ ꯆꯍꯤ ꯑꯃ ꯂꯦꯟꯖꯒꯅꯤ, ꯗꯥꯗꯥ ꯃꯍꯥꯔꯥꯖ꯫ ꯃꯗꯨꯅ ꯅꯌꯥꯝꯕꯒꯤ ꯋꯥꯅꯤ꯫ ꯅꯪꯗꯤ ꯀꯔꯝꯅ ꯂꯦꯟꯒꯦ ꯍꯥꯏꯅ ꯈꯜꯂꯤꯕ? ꯗꯥꯗꯥ ꯃꯍꯥꯔꯥꯖ꯫ ꯍꯩ ꯑꯉꯥꯡ, ꯍꯩ ꯑꯄꯥꯁꯥꯅꯨ, ꯍꯦꯛ ꯁꯣꯏꯕꯗ ꯑꯃꯨꯛ ꯍꯟꯅ ꯕꯣꯟꯗ, ꯚꯥꯞ ꯇꯥꯔꯕ꯭ꯔꯥ? ꯃꯔꯝ ꯑꯁꯤꯅ ꯅꯕꯥꯅꯤꯗꯤ ꯑꯩꯒꯤ ꯅꯥꯛꯇ ꯄꯨꯖꯥꯔꯤ ꯇꯣꯟ ꯑꯣꯏꯅ ꯂꯩꯒꯗꯕ꯫ ꯏꯌꯥꯝꯕ ꯂꯩꯔꯤ, ꯀꯅꯥꯅ ꯀꯔꯤ ꯇꯧꯔꯅꯤ? ꯏꯌꯥꯝꯕꯒꯤ ꯕ꯭ꯔꯤꯀꯣꯗꯣꯔ, ꯉꯥꯏꯍꯥꯛꯇ ꯇꯨꯃꯤꯟꯅ ꯂꯩꯌꯨ꯫ ꯏꯅꯥꯎ ꯑꯇꯣꯟꯕꯒꯤ ꯋꯥ ꯇꯥꯒꯦ꯫ ꯍꯣꯏꯗ, ꯍꯣꯏꯗ, ꯍꯥꯏꯖꯔꯣꯏꯗ, ꯍꯥꯏꯖꯔꯣꯏꯗ꯫ ꯏꯍꯦ, ꯋꯥꯈꯜ ꯈꯟꯕꯗ ꯕ꯭ꯔꯤꯍꯁꯄꯇꯤꯗꯒꯤ ꯇꯥꯗꯕ ꯅꯅꯥꯎꯅꯤ꯫ ꯃꯇꯧ ꯀꯝꯗꯧꯅ ꯂꯦꯟꯒꯗꯒꯦ, ꯁꯣꯍꯗꯦꯕ? ꯗꯥꯗꯥ ꯌꯥꯏꯃꯒꯤ ꯅꯥꯛꯇ ꯄꯨꯖꯥꯔꯤ ꯑꯣꯏꯅ ꯂꯩꯕ ꯍꯩꯅꯖꯔꯣꯏ, ꯗꯥꯗꯥ ꯃꯍꯥꯔꯥꯖ꯫ ꯏꯌꯥ, ꯌꯥ, ꯑꯩꯅꯕꯨ ꯍꯥꯏꯔꯗꯤ ꯅꯣꯏ ꯌꯥꯕ ꯂꯩꯇ꯭ꯔꯦꯅꯦ, ꯅꯠꯇ꯭ꯔꯥ? ꯗꯥꯗꯥ ꯃꯍꯥꯔꯥꯖ, ꯏꯅꯥꯛ ꯈꯨꯟꯕ ꯅꯤꯡꯊꯧꯅꯤ ꯕꯤꯔꯥꯠ꯫ ꯃꯍꯥꯛꯀꯤ ꯃꯁꯤꯡ ꯂꯥꯛꯉꯝꯗ꯭ꯔꯕ ꯁꯟꯕꯤ ꯀꯌꯥ ꯂꯩꯔꯤ꯫ ꯏꯌꯥꯝꯕ ꯅꯣꯀꯨꯜꯅ ꯁꯒꯣꯜ ꯃꯌꯥꯝ ꯁꯦꯟꯅꯕꯒꯨꯝ ꯂꯩꯔꯤꯕ ꯕꯤꯔꯥꯠꯀꯤ ꯁꯟ ꯃꯌꯥꯝ ꯄꯥꯟꯅꯖꯗꯨꯅ ꯏꯃꯤꯡꯅ ꯇꯟꯇ꯭ꯔꯤꯄꯥꯜ ꯀꯧꯅ ꯆꯍꯤ ꯑꯃ ꯂꯥꯏꯅ ꯂꯦꯟꯖꯒꯅꯤ, ꯗꯥꯗꯥ ꯃꯍꯥꯔꯥꯖ꯫ ꯇꯟꯇ꯭ꯔꯤꯄꯥꯜ꯫ ꯁꯒꯣꯜ ꯁꯟꯒꯤ ꯃꯔꯝ ꯄꯨꯝꯕ ꯅꯅꯥꯎ ꯑꯅꯤ ꯃꯨꯟꯅ ꯈꯪꯖꯩ, ꯗꯥꯗꯥ ꯃꯍꯥꯔꯥꯖ꯫ ꯏꯌꯥ, ꯀꯔꯤ, ꯏꯅꯥꯎ ꯑꯅꯤꯅ ꯁꯟ ꯁꯒꯣꯜ ꯁꯦꯟꯅꯗꯨꯅ ꯅꯣꯡꯖꯨ ꯅꯨꯡꯁꯥ ꯃꯔꯛꯇ ꯂꯦꯟꯒꯗꯕ? ꯏꯅꯥꯎ ꯑꯅꯤꯒꯤ ꯋꯥ ꯇꯥꯕꯗ ꯏꯌꯥꯝꯕ ꯅꯨꯡꯉꯥꯏꯔꯦ꯫ ꯁ꯭ꯔꯤ ꯀ꯭ꯔꯤꯁꯅꯒꯤ ꯀ꯭ꯔꯤꯄꯥꯅ ꯆꯍꯤ ꯑꯃ ꯂꯥꯏꯅ ꯂꯣꯠꯄ ꯉꯝꯂꯒꯅꯤ꯫ ꯑꯩꯈꯣꯏ ꯃꯉꯥꯃꯛ ꯀꯅꯥꯒꯨꯝꯕ ꯃꯤ ꯑꯃꯠꯇꯒ ꯂꯩꯃꯤꯟꯅꯕ ꯌꯥꯗꯦ꯫ ꯃꯌꯥꯝꯗꯒꯤ ꯇꯣꯉꯥꯟꯅ ꯇꯨꯝꯒꯅꯤ꯫ ꯑꯊꯦꯡꯕ ꯑꯍꯤꯡꯗ ꯀꯅꯥ ꯇꯥꯗ꯭ꯔꯕ ꯃꯇꯝꯗ ꯇꯠꯇꯅ ꯋꯥ ꯇꯥꯅꯒꯅꯤ꯫ ꯃꯇꯝ ꯄꯨꯝꯕꯗ ꯃꯥꯒꯤ ꯃꯥꯒꯤ ꯃꯊꯧꯗ ꯄꯨꯛꯅꯤꯡ ꯂꯨꯞꯇꯨꯅ ꯂꯩꯒꯗꯕꯅꯤ꯫ ꯗ꯭ꯔꯨꯄꯗ ꯅꯤꯡꯊꯧꯒꯤ ꯃꯃꯣꯝꯅꯤ, ꯅꯤꯡꯊꯧꯔꯦꯜꯒꯤ ꯃꯍꯥꯔꯥꯅꯤ꯫ ꯑꯇꯣꯞꯄ ꯃꯤꯒꯤ ꯁꯦꯕꯥ ꯀꯔꯝꯅ ꯆꯪꯒꯗꯒꯦ ꯈꯪꯗꯕꯤꯅꯤ꯫ ꯑꯉꯥꯡꯕ ꯔꯦꯁꯝꯒꯤ ꯃꯊꯛꯇ ꯅꯤꯡꯊꯤꯖꯔꯕ ꯂꯩꯔꯥꯡꯁꯤꯡꯗ ꯈꯣꯡꯅꯦꯠ ꯑꯣꯏꯅ ꯆꯠꯂꯛꯄꯤ꯫ ꯑꯋꯥ ꯑꯅꯥ ꯅꯪꯂꯛꯇꯕꯤ ꯅꯍꯥꯛꯅꯤ꯫ ꯃꯤꯒꯤ ꯌꯥꯊꯪ ꯏꯟꯗꯨꯅ ꯆꯍꯤ ꯑꯃ ꯀꯔꯝꯅ ꯂꯦꯟꯒꯅꯤ? ꯍꯥꯏꯌꯨ ꯀ꯭ꯔꯤꯁꯅ, ꯀꯔꯝꯅ ꯂꯦꯟꯒꯗꯒꯦ ꯖꯩꯒ꯭ꯌꯁꯦꯅꯤ ꯅꯍꯥꯛꯄꯨ? ꯙꯔꯃꯔꯥꯖ, ꯀꯔꯤꯒꯤ ꯑꯩꯒꯤꯗꯃꯛꯇ ꯋꯥꯕꯤꯕꯒꯦ? ꯃꯇꯝ ꯈꯨꯗꯤꯡ ꯙꯔꯃꯔꯥꯖꯀꯤ ꯃꯤꯠꯃꯥꯡꯗ ꯂꯩꯖꯒꯅꯤ꯫ ꯁꯨꯗꯦꯁꯅꯥ ꯀꯧꯕꯤ ꯕꯤꯔꯥꯠ ꯅꯤꯡꯊꯧꯒꯤ ꯔꯥꯅꯤꯅꯤ꯫ ꯃꯍꯥꯛꯀꯤ ꯃꯐꯝꯗ ꯍꯥꯏꯖꯒꯅꯤ꯫ ꯄ꯭ꯔꯤꯊꯤꯔꯥꯖ ꯆꯀ꯭ꯔꯕꯔꯇꯤ ꯌꯨꯙꯤꯁꯊꯤꯔꯒꯤ ꯃꯍꯥꯔꯥꯅꯤ ꯗ꯭ꯔꯧꯄꯗꯤꯒꯤ ꯁꯩꯔꯟꯙ꯭ꯔꯤꯒꯤ ꯊꯕꯛ ꯊꯧꯔꯝ ꯇꯧꯖꯔꯝꯕꯤ ꯑꯩꯍꯥꯛꯅꯤ꯫ ꯃꯍꯥꯛꯅ ꯃꯔꯩꯄꯥꯛꯇ ꯍꯜꯂꯛꯇ꯭ꯔꯤ ꯐꯥꯎꯕ ꯑꯩꯕꯨ ꯔꯥꯅꯤꯒꯤ ꯅꯥꯛꯇ ꯊꯝꯕꯤꯌꯨ꯫ ꯁꯩꯔꯟꯙ꯭ꯔꯤꯒꯤ ꯊꯕꯛ ꯊꯧꯔꯝ ꯅꯤꯡꯊꯤꯖꯅ ꯈꯪꯕꯒꯤꯗꯃꯛꯇ ꯏꯃꯤꯡꯁꯨ ꯁꯩꯔꯟꯙ꯭ꯔꯤꯅꯤ ꯀꯧꯕꯤ ꯗ꯭ꯔꯧꯄꯗꯤꯅ ꯑꯁꯨꯝꯅ ꯆꯍꯤ ꯑꯃ ꯂꯥꯏꯅ ꯂꯦꯟꯒꯅꯤ꯫ ꯅꯍꯥꯛꯀꯤ ꯋꯥ ꯇꯥꯕꯗ ꯅꯨꯡꯉꯥꯏꯔꯦ꯫ ꯑꯩꯈꯣꯏꯅ ꯃꯐꯝ ꯑꯁꯤ ꯊꯥꯗꯣꯛꯇ꯭ꯔꯤꯉꯩ ꯙꯧꯃ ꯄꯨꯔꯣꯍꯤꯠꯀꯤ ꯋꯥ ꯑꯃꯨꯛ ꯅꯤꯡꯁꯤꯡꯒꯦ ꯏꯅꯥꯎꯁꯥ꯫ ꯃꯨꯟꯅ ꯇꯥꯎ꯫ ꯇꯥꯛꯄꯤꯌꯨ꯫ ꯇꯥꯎ ꯄꯟꯆꯥꯂꯤꯅꯤ꯫ ꯆꯍꯤ ꯑꯃ ꯂꯣꯠꯄꯒꯤ ꯃꯇꯝ ꯁꯨꯗ꯭ꯔꯤꯕ ꯐꯥꯎꯕ ꯃꯤ ꯈꯨꯗꯤꯡꯃꯛꯄꯨ ꯌꯦꯛꯅꯕꯅꯤ ꯍꯥꯏꯅ ꯂꯧꯒꯅꯤ꯫ ꯅꯤꯌꯣꯝ ꯆꯨꯝꯅ ꯔꯥꯖꯅꯤꯇꯤ ꯀꯥꯏꯗꯅ ꯅꯤꯡꯊꯧꯒꯤ ꯔꯥꯅꯤꯒꯤ ꯁꯦꯕꯥ ꯇꯧꯒꯅꯤ꯫ ꯅꯤꯡꯊꯧꯕꯨ ꯈꯛ ꯊꯥꯖꯔꯣꯏꯗꯕꯅꯤ꯫ ꯃꯍꯥꯔꯥꯖ꯫ ꯅꯤꯡꯊꯧꯒꯤ ꯃꯥꯡꯗ ꯇꯨꯡꯗ ꯈꯛ ꯂꯩꯐꯔꯣꯏ꯫ ꯑꯣꯏꯗ ꯌꯦꯠꯇ ꯆꯤꯡꯅꯗꯅ ꯀꯩꯗꯧꯉꯩꯗ ꯂꯦꯞꯐꯔꯣꯏ꯫ ꯗꯗꯥ꯫ ꯀꯔꯤꯒꯨꯝꯕ ꯃꯇꯝꯗ ꯅꯤꯡꯊꯧꯅ ꯊꯧꯗꯥ ꯑꯃ ꯄꯤꯕꯗ ꯊꯋꯥꯏꯃꯛ ꯊꯥꯕ ꯇꯥꯔꯕꯁꯨ ꯉꯝꯅꯕ ꯍꯣꯠꯅꯒꯅꯤ꯫ ꯃꯍꯥꯔꯥꯖ꯫ ꯀꯔꯤꯒꯨꯝꯕꯗ ꯂꯩꯊꯣꯛꯂꯣꯏꯗꯕꯅꯤ꯫ ꯑꯁꯤꯒ ꯂꯣꯏꯅꯅ ꯑꯟꯇꯄꯨꯔꯗ ꯂꯩꯔꯤꯕ ꯅꯨꯄꯤꯁꯤꯡꯒ ꯋꯥ ꯉꯥꯡꯅꯔꯣꯏꯗꯕꯅꯤ꯫ ꯀꯔꯤꯒꯨꯝꯕꯗ ꯋꯥꯔꯤ ꯈꯛ ꯁꯥꯔꯣꯏꯗꯕꯅꯤ꯫ ꯗꯗꯥ꯫ ꯀꯔꯤꯒꯨꯝꯕ ꯃꯇꯝꯗ ꯅꯤꯡꯊꯧꯗ ꯃꯤꯅꯝꯕ ꯋꯥ ꯍꯥꯏꯔꯣꯏꯗꯕꯅꯤ꯫ ꯍꯔꯥꯎꯕꯅ ꯀꯔꯤꯒꯨꯝꯕ ꯃꯇꯝꯗ ꯃꯌꯥꯏ ꯀꯥꯔꯣꯏꯗꯕꯅꯤ꯫ ꯃꯍꯥꯔꯥꯖ꯫ ꯅꯤꯡꯊꯧꯒ ꯂꯣꯏꯅꯕ ꯃꯇꯝꯗ ꯐꯥꯒꯤ ꯐꯔꯥꯡ ꯇꯧꯔꯣꯏꯗꯕꯅꯤ꯫ ꯐꯒꯅꯤ, ꯗꯗꯥ꯫ ꯃꯅꯥꯛꯇ ꯂꯩꯇꯅ ꯅꯝꯂꯣꯝꯗ ꯂꯩꯒꯅꯤ꯫ ꯑꯃꯥꯡ ꯑꯇꯣꯡ ꯊꯤꯗꯅ ꯉꯝꯕ ꯃꯈꯩ ꯃꯌꯥꯇ ꯉꯥꯛꯀꯅꯤ꯫ ꯅꯤꯡꯊꯧ ꯍꯥꯏꯕꯁꯤꯗꯤ ꯃꯆꯥ ꯃꯁꯨ, ꯃꯔꯨꯞ ꯃꯄꯥꯡ ꯀꯔꯤ ꯌꯦꯡꯂꯣꯏ, ꯑꯅꯤꯡꯕꯗꯨꯇ ꯄꯥꯡꯊꯣꯛꯀꯅꯤ ꯍꯥꯏꯕꯁꯦ ꯅꯤꯡꯊꯧꯒꯤ ꯍꯧꯅꯁꯥ꯫ ꯏꯅꯥꯎꯁꯥ, ꯑꯩꯅ ꯍꯥꯏꯔꯤꯕꯁꯦ ꯈꯛ ꯀꯥꯎꯒꯅꯨ꯫ ꯆꯍꯤ ꯑꯃ ꯀꯅꯥ ꯈꯪꯗ ꯂꯣꯠꯅꯅꯕ, ꯕꯤꯔꯥꯠ ꯌꯧꯅꯅꯕ ꯈꯣꯡꯁꯥꯟꯕꯒꯤ ꯄꯨꯡꯐꯝ ꯆꯥꯔꯕ꯭ꯔꯥ, ꯁꯣꯍꯗꯦꯕ? ꯗꯥꯗꯥ ꯃꯍꯥꯔꯥꯖ, ꯁꯤꯗꯒꯤ ꯍꯦꯟꯅ ꯐꯕ ꯄꯨꯡꯐꯝ ꯑꯃ ꯂꯩꯇ꯭ꯔꯦ, ꯗꯥꯗꯥ ꯃꯍꯥꯔꯥꯖ꯫ ꯕꯤꯔꯥꯠ ꯖꯇ꯭ꯔꯥ ꯑꯣꯏꯔꯝꯗꯥꯏ, ꯗꯥꯗꯥ ꯅꯅꯥꯎꯒꯤ ꯋꯥꯁꯛ ꯑꯁꯤ ꯇꯥꯕꯤꯌꯨ꯫ ꯄꯟꯆꯥꯜ ꯗ꯭ꯔꯨꯄꯗꯒꯤ ꯃꯃꯣꯝ, ꯅꯤꯡꯊꯧ ꯄꯨꯝꯅꯃꯛꯀꯤ ꯅꯤꯡꯊꯧ, ꯅꯤꯡꯊꯧꯔꯦꯜꯒꯤ ꯃꯍꯥꯔꯥꯅꯤ ꯗ꯭ꯔꯧꯄꯗꯤꯕꯨ ꯀꯔꯤꯁꯨ ꯂꯩꯇ꯭ꯔꯕ ꯑꯆꯝꯕ ꯅꯤꯡꯊꯧ ꯑꯃꯒꯤ ꯃꯍꯥꯔꯥꯅꯤꯒꯤ ꯁꯦꯅꯟꯗꯤꯅꯤ ꯍꯥꯏꯕ ꯊꯥꯏꯅꯕꯤ ꯑꯃ ꯑꯣꯏꯅ ꯆꯍꯤ ꯑꯃ ꯂꯦꯜꯍꯟꯒꯗꯕ꯫ ꯊꯥꯖꯒꯤ ꯃꯥꯏꯊꯣꯡ ꯎꯅꯤꯡꯖꯕ, ꯀꯦꯖ ꯅꯧꯖꯕꯇꯅ ꯃꯁꯤꯟꯖꯥꯡ ꯑꯣꯏꯖꯔꯤꯕ ꯏꯅꯥꯎ ꯑꯇꯣꯟꯕ ꯅꯣꯀꯨꯜ ꯁꯣꯍꯗꯦꯕ ꯑꯅꯤꯕꯨ ꯁꯒꯣꯜ ꯁꯟ ꯁꯦꯟꯅꯍꯟꯗꯨꯅ ꯋꯥꯅ ꯆꯍꯤ ꯑꯃ ꯂꯦꯜꯍꯟꯒꯗꯕ꯫ ꯄꯨꯝꯅꯃꯛ ꯑꯁꯤꯕꯨ ꯊꯣꯛꯅꯕ ꯁꯤꯜꯂꯤꯕ ꯄꯥꯄꯤ ꯗꯨꯔꯖꯣꯙꯟ, ꯃꯥꯒꯤ ꯃꯊꯛꯇ ꯚꯤꯝꯅ ꯂꯃꯟ ꯈꯨꯝꯕꯅꯤ꯫ ꯃꯁꯤ ꯃꯇꯝ ꯍꯦꯛ ꯁꯨꯕꯒ ꯀꯨꯔꯨꯄꯇꯤ ꯗꯨꯔꯖꯣꯙꯟꯒꯤ ꯃꯈꯨ ꯌꯩꯊꯦꯛꯇꯨꯅ ꯃꯔꯥꯏꯕꯛꯇ ꯈꯣꯡꯄꯥꯛꯅ ꯀꯥꯎꯒꯅꯤ꯫ ꯈꯦꯇ꯭ꯔ ꯂꯝꯌꯥꯏꯒꯤ ꯅꯣꯡꯖꯨ ꯅꯨꯡꯁꯥ ꯃꯔꯛꯇ ꯁꯤꯕ ꯃꯆꯦꯠ ꯈꯥꯛꯅ ꯅꯨꯃꯤꯠ ꯀꯌꯥꯅꯤ ꯐꯧꯗꯨꯅ ꯊꯝꯒꯅꯤ꯫ ꯃꯁꯤꯕꯨ ꯍꯦꯛ ꯉꯝꯗ꯭ꯔꯕ ꯍꯦ ꯁꯩꯇ ꯁꯩꯇ ꯀꯧꯕ ꯗꯦꯕꯇꯥꯅ ꯈꯪꯁꯅꯨ꯫ ꯚꯤꯝ ꯀꯧꯕ ꯑꯩꯍꯥꯛꯁꯤ ꯃꯄꯣꯛ ꯃꯄꯣꯛ ꯈꯨꯗꯤꯡꯃꯛ ꯀꯨꯝꯕꯤ ꯄꯥꯞ ꯀꯧꯕ ꯅꯣꯔꯣꯛꯀꯤ ꯀꯣꯝꯗꯒꯤ ꯀꯥꯈꯠꯄ ꯉꯝꯗꯕ ꯑꯣꯏꯈ꯭ꯔꯁꯅꯨꯗ꯫ ꯏꯌꯥꯝꯕꯒꯤ ꯕꯤꯄ꯭ꯔꯗꯣ, ꯅꯅꯥꯎ ꯑꯇꯣꯟꯕ ꯑꯅꯤꯕꯨ ꯑꯩꯉꯣꯟꯗꯒꯤ ꯅꯪꯅ ꯍꯦꯟꯅ ꯅꯨꯡꯁꯤ ꯍꯥꯏꯕꯁꯦ ꯏꯌꯥꯝꯕꯗꯤ ꯉꯁꯤꯗ ꯈꯪꯂꯤꯗꯣ꯫ ꯏꯅꯥꯎꯒꯤ ꯋꯥꯁꯛ ꯇꯥꯕꯗ ꯅꯨꯡꯉꯥꯏꯔꯦ꯫ ꯈꯨꯗꯛ ꯑꯁꯤꯗ ꯕꯤꯔꯥꯠ ꯖꯇ꯭ꯔꯥ ꯑꯣꯏꯔꯁꯤ, ꯏꯅꯥꯎꯁꯥ꯫